ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯥꯖ ꯅꯣꯡꯊꯣꯡꯕꯝ꯫ TGIS, thank God it's Saturday and welcome to Saturday Night Show. ꯉꯁꯤꯒꯤ ꯁꯦꯇꯔꯗꯦ ꯅꯥꯏꯠ ꯁꯣꯁꯤꯒꯤ ꯁꯣ ꯁ꯭ꯇꯣꯄꯔ ꯑꯣꯏꯕꯤꯒꯗꯧꯔꯤꯕ ꯒꯦꯁ ꯑꯁꯤ ꯂꯝꯗꯝ ꯑꯁꯤꯒꯤ ꯃꯤꯌꯥꯝꯅ ꯑꯣꯖꯥ ꯇꯣꯜꯍꯟ, ꯑꯗꯨꯒ ꯁꯣꯅꯣꯈ꯭ꯌꯥ ꯃꯟꯇ꯭ꯔꯤ ꯗꯣꯂꯥꯟ ꯁꯅꯥ ꯍꯥꯏꯅꯁꯨ ꯈꯪꯅꯔꯤꯕ ꯑꯗꯨꯒꯨꯝꯂꯕ ꯁꯨꯃꯥꯡ ꯂꯤꯂꯥꯒꯤ ꯑꯥꯔꯇꯤꯁ ꯑꯃ ꯑꯗꯨꯈꯛꯅꯤ, ꯑꯗꯨꯅꯤ ꯍꯥꯏꯕ ꯇꯥꯔꯦ꯫ Ladies and gentlemen, boys and girls, children of all ages, please put it together for one and only one, ꯑꯣꯖꯥ ꯁꯧꯒ꯭ꯔꯥꯛꯄꯝ ꯍꯦꯃꯟꯇ꯫ ꯑꯣꯖꯥ ꯍꯦꯃꯟꯇꯕꯨ ꯇꯔꯥꯝꯅ ꯑꯣꯛꯆꯔꯤ꯫ Welcome to Saturday Night Show. ꯑꯗꯣ ꯑꯣꯖꯥꯁꯦ ꯅꯣꯟ ꯑꯦꯗꯦꯗ ꯁ꯭ꯀꯨꯜ ꯇꯤꯆꯔ ꯑꯦꯁꯣꯁꯤꯌꯦꯁꯟꯒꯤ ꯖꯦꯅꯔꯦꯜ ꯁꯦꯀ꯭ꯔꯦꯇꯔꯤ ꯑꯣꯏꯔꯝꯕꯗꯒꯤ ꯍꯧꯖꯤꯛꯁꯦ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯂꯥꯏꯐ ꯇꯥꯏꯝ ꯁꯦꯀ꯭ꯔꯦꯇꯔꯤ ꯑꯣꯏꯅ ꯌꯥꯝꯅ ꯆꯤꯟꯕꯤꯔꯦ ꯍꯥꯏꯇꯥꯔꯦ꯫ ꯏꯁꯥꯒꯤ, ꯑꯩꯈꯣꯏ ꯂꯤꯂꯥ ꯐꯦꯁꯇꯤꯚꯦꯜꯒꯤꯗꯃꯛꯇꯁꯨ ꯂꯤꯂꯥꯒꯤ ꯄ꯭ꯔꯦꯛꯇꯤꯁ ꯃꯌꯥꯝ ꯇꯧꯕ, ꯑꯗꯨꯒ ꯂꯤꯂꯥ ꯆꯠꯄ ꯈꯣꯠꯄꯒꯤꯁꯨ ꯃꯌꯥꯝ ꯇꯧꯕ, ꯑꯗꯨꯒ ꯑꯃꯨꯛ ꯑꯩꯈꯣꯏꯒꯤ ꯀꯥꯎꯟꯁꯤꯜꯒꯤꯁꯨ ꯑꯃꯨꯛ ꯂꯥꯏꯐ ꯇꯥꯏꯝ ꯁꯦꯀ꯭ꯔꯦꯇꯔꯤ ꯑꯣꯏꯕꯅꯤꯅ ꯑꯣꯖꯥꯁꯦ ꯊꯕꯛ ꯌꯥꯝ ꯆꯤꯟꯕꯤꯔꯝꯒꯅꯤ꯫ ꯀꯃꯥꯏꯅ ꯃꯦꯅꯦꯖ ꯇꯧꯕꯤ ꯑꯣꯖꯥ? ꯑꯁ, ꯊꯕꯛꯁꯦ ꯌꯥꯝ ꯉꯝꯅ ꯉꯝꯅ ꯆꯦꯟꯕ ꯍꯥꯏꯗꯨꯅꯤꯀꯣ꯫ ꯉꯝꯅ ꯉꯝꯅ ꯆꯦꯟꯕ ꯍꯥꯏꯗꯤ ꯁꯣꯔ ꯍꯣꯟꯗ ꯌꯥꯗꯕꯒꯤ ꯑꯗꯨꯒ ꯃꯤꯑꯣꯏꯕ ꯍꯣꯟꯕꯗꯣ꯫ ꯑꯗꯨꯒ ꯆꯞ ꯃꯥꯟꯅꯔꯦ ꯑꯩꯈꯣꯏꯁꯦꯀꯣ꯫ ꯊꯕꯛꯁꯦ ꯑꯩꯒꯤ ꯁꯣꯔ ꯑꯣꯏ ꯂꯩꯔꯕꯅꯤ꯫ ꯑꯗꯨꯃꯥꯏꯅ ꯇꯧꯋꯦ꯫ ꯑꯗꯣ ꯍꯟꯗꯛ ꯆꯍꯤꯒꯤ ꯑꯣꯏꯅ ꯐꯦꯁꯇꯤꯚꯦꯜꯁꯤꯁꯨ ꯂꯥꯛꯇꯣꯔꯦ꯫ ꯂꯥꯛꯂꯤꯕ ꯐꯦꯕ꯭ꯔꯨꯋꯥꯔꯤꯒꯤ ꯇꯥꯔꯤꯛ 12ꯗꯒꯤ ꯍꯧꯗꯣꯔꯦ꯫ ꯀꯃꯥꯏꯅ ꯇꯧꯕꯤꯔꯤ ꯑꯣꯖꯥ, ꯄ꯭ꯔꯤꯄꯦꯔꯦꯁꯟ? ꯍꯧꯖꯤꯛꯁꯤ ꯄ꯭ꯔꯤꯄꯦꯔꯦꯁꯟ ꯌꯥꯝ ꯀꯟꯅ ꯇꯧꯔꯤꯁꯦ꯫ ꯂꯤꯂꯥ ꯗꯣꯟꯁꯦ, ꯅꯨꯄꯤ ꯂꯤꯂꯥ, ꯅꯨꯄꯥꯒꯤ ꯂꯤꯂꯥ ꯈꯨꯗꯤꯡꯃꯛꯁꯤ ꯂꯣꯏꯅ ꯍꯦꯛꯇ ꯃꯥꯏ ꯃꯥꯒꯤ ꯃꯌꯨꯝ ꯃꯀꯩꯗ ꯍꯧꯖꯤꯛ ꯍꯣꯜ ꯇꯧꯅꯗꯅ ꯂꯩꯅꯔꯦ꯫ ꯑꯗꯨꯗꯨꯅ ꯉꯁꯥꯏꯒꯤ ꯅꯨꯄꯥ ꯂꯤꯂꯥꯁꯤꯡꯒꯤꯁꯨ ꯍꯦꯛꯇ ꯉꯁꯥꯏꯒꯤ ꯀꯣꯝꯄꯤꯇꯤꯁꯟ ꯑꯃ ꯂꯥꯛꯇꯣꯏꯅꯤꯅ, ꯑꯦꯁ, ꯑꯩꯅ ꯐꯥꯔꯁ ꯇꯥꯕ, ꯑꯩꯅ ꯁꯦꯀꯦꯟ ꯇꯥꯕ, ꯑꯩꯅ ꯕꯦꯁ ꯑꯦꯛꯇꯔ ꯇꯥꯕ, ꯑꯩꯅ ꯀꯃꯦꯗꯤꯌꯟ ꯇꯥꯕ, ꯑꯩꯅ ꯔꯥꯏꯇꯔ ꯇꯥꯕ, ꯗꯤꯔꯦꯛꯇꯔ ꯇꯥꯕ ꯍꯥꯏꯕ ꯋꯥꯈꯜ ꯃꯁꯥ ꯃꯁꯥꯒꯤ ꯄ꯭ꯔꯥꯏꯖ ꯑꯃꯃꯝ ꯂꯧꯗꯣꯔꯦ ꯃꯥꯏ ꯃꯥꯏ ꯀꯦꯇꯥꯒꯣꯔꯤꯗꯨꯗꯀꯣ꯫ ꯆꯪꯁꯤꯟꯅꯅꯕ ꯍꯣꯠꯅꯕꯗ ꯑꯀꯟꯕ ꯂꯥꯟ ꯊꯦꯡꯅꯕ ꯑꯃ ꯂꯩꯔꯦ꯫ ꯍꯧꯖꯤꯛꯀꯤ ꯁꯨꯃꯥꯡ ꯂꯤꯂꯥ ꯈ꯭ꯋꯥꯏꯗꯒꯤ ꯀꯝꯄꯤꯇꯤꯁꯟ ꯀꯟꯕ ꯍꯥꯏꯇꯥꯔꯒꯗꯤꯀꯣ, ꯍꯧꯖꯤꯛ ꯃꯅꯤꯄꯨꯔꯤ ꯁꯨꯃꯥꯡ ꯂꯤꯂꯥꯗ ꯊꯦꯡꯅꯔꯤꯕ 48 ꯑꯣꯜ ꯃꯅꯤꯄꯨꯔ ꯁꯨꯃꯥꯡ ꯂꯤꯂꯥ ꯐꯦꯁꯇꯤꯚꯦꯜꯁꯦ, ꯁꯤꯗ ꯇ꯭ꯔꯦꯟ ꯇꯧꯔꯤꯕ ꯂꯤꯂꯥ 14, 15, ꯑꯗꯒꯤ ꯅꯨꯄꯤ ꯂꯤꯂꯥ ꯈꯔ, ꯃꯁꯤꯕꯨ ꯄꯨꯟꯁꯤꯜꯂꯤ ꯃꯌꯥꯝ ꯄꯨꯝꯅꯃꯛꯁꯦ, ꯁꯤꯗ ꯇꯧꯔꯤꯕꯁꯤ ꯎꯔꯀꯥꯟꯗꯗꯤꯀꯣ, ꯑꯣ, ꯃꯅꯤꯄꯨꯔꯗ ꯁꯨꯃꯥꯏꯅ ꯇꯧꯗꯅ ꯑꯥꯔꯠꯀꯤ ꯈꯣꯡꯖꯪ ꯑꯃꯗ ꯀꯝꯄꯤꯇꯤꯇꯤꯞ ꯑꯣꯏꯕ ꯋꯦꯗ ꯂꯩꯕꯣꯔꯦ, ꯑꯉꯛꯄ ꯐꯪꯕ ꯈꯣꯡꯖꯪ ꯑꯃ ꯂꯩꯔꯤꯕꯣꯔꯦ ꯍꯥꯏꯅ ꯎꯕ ꯐꯪꯅꯤ꯫ ꯑꯃꯨꯛꯇꯪ ꯆꯦꯛ ꯇꯧꯕꯤꯌꯕꯖꯥꯠꯅꯤ꯫ ꯑꯩꯈꯣꯏꯒꯤ ꯏꯝꯄꯦꯛ ꯇꯤꯚꯤꯒꯤ ꯃꯤ ꯃꯌꯥꯝꯒ ꯑꯗꯨ ꯊꯥꯔꯒ ꯔꯤꯌꯥꯛꯁꯟ ꯀꯃꯥꯏꯅ ꯇꯧꯔꯤ ꯀꯥꯏꯅ ꯑꯃꯨꯛꯇꯪꯒ ꯇꯧꯔꯤ꯫ ꯃꯌꯥꯝ ꯇꯧꯅꯔꯤ ꯌꯥꯝ ꯐꯖꯕ, ꯌꯥꯝ ꯐꯖꯕ ꯁꯤꯅꯔꯤ ꯑꯃꯀꯣ꯫ ꯑꯁ, ꯏꯟꯗꯤꯌꯥ ꯒꯣꯔꯃꯦꯟꯅ, ꯑꯣ, ꯃꯅꯤꯄꯨꯔꯗ ꯌꯥꯝ ꯀꯟꯕ ꯀꯝꯄꯤꯇꯤꯇꯤꯞꯀꯤ ꯑꯣꯏꯕ ꯊꯤꯌꯦꯇꯔ ꯐꯣꯔꯝ ꯑꯃ ꯂꯩꯕꯣꯔꯦ ꯀꯥꯏꯅ ꯐꯣꯀꯁ ꯇꯧꯔꯛꯀꯗꯧꯖꯥꯠꯅꯤ꯫ ꯊꯤꯌꯦꯇꯔꯒꯤ ꯃꯨꯚꯃꯦꯟꯠꯁꯦ ꯌꯥꯝ ꯆꯥꯎꯅ ꯃꯅꯤꯄꯨꯔꯗ ꯂꯩꯌꯦ꯫ ꯌꯥꯝꯅ ꯂꯩꯅ ꯈꯪꯒꯗꯧꯖꯥꯠꯅꯤ꯫ ꯑꯣꯀꯦ꯫ ꯑꯗꯣ ꯑꯣꯖꯥ, ꯃꯃꯥꯡꯒꯤ 47ꯂꯛ ꯁꯨꯕ ꯍꯥꯏꯕ ꯇꯥꯔꯦ, 47ꯂꯛ ꯁꯨꯕ ꯑꯣꯜ ꯃꯅꯤꯄꯨꯔ ꯁꯨꯃꯥꯡ ꯂꯤꯂꯥ ꯐꯦꯁꯇꯤꯚꯦꯜꯁꯦ, ꯍꯣꯏ꯫ ꯁꯤꯗ ꯑꯣꯖꯥꯒꯤ ꯄ꯭ꯔꯗꯛꯁꯟ ꯍꯥꯏꯕ ꯇꯥꯔꯦ꯫ ꯍꯣꯏ꯫ ꯁꯤꯗ ꯑꯣꯖꯥꯅ ꯗꯥꯏꯔꯦꯛꯁꯟꯁꯨ ꯄꯤꯕ꯫ ꯄꯤꯅꯤ꯫ ꯑꯗꯒꯤ ꯃꯁꯤꯒꯤ ꯂꯤꯂꯥꯁꯤꯅ ꯕꯦꯁ ꯗꯤꯔꯦꯛꯇꯔꯒꯤ ꯑꯦꯋꯥꯔꯗꯁꯨ ꯐꯪꯉꯦ, ꯕꯦꯁ ꯄ꯭ꯔꯗꯛꯁꯟꯒꯤ ꯑꯦꯋꯥꯔꯗꯁꯨ ꯐꯪꯉꯦ, ꯕꯦꯁ ꯀꯃꯦꯗꯤꯌꯟꯒꯤ ꯑꯣꯖꯥꯁꯨ ꯐꯪꯕꯤꯔꯛ꯫ ꯍꯟꯗꯛꯁꯤ ꯀꯔꯤ ꯀꯔꯤ, ꯀꯃꯥꯏꯅ ꯇꯧꯕꯤꯔꯦ ꯍꯟꯗꯛꯀꯤ ꯄ꯭ꯔꯤꯄꯦꯔꯦꯁꯟꯁꯦ? ꯌꯥꯔꯒꯗꯤ ꯍꯥꯀꯨꯝꯒꯤꯗꯣ ꯑꯃꯨꯛꯇꯪ ꯍꯜꯂꯛꯎ ꯀꯥꯏꯅ ꯏꯁꯣꯔꯅ ꯀꯟꯅ ꯍꯥꯏꯖꯔꯤꯅꯤ꯫ ꯏꯁꯣꯔꯅ ꯀꯔꯤ ꯇꯝꯕꯤꯔꯝꯒꯗꯕꯅꯣ ꯈꯪꯗꯦ꯫ ꯑꯩ ꯑꯗꯨꯝ ꯐꯖꯅ ꯑꯃꯨꯛꯇꯪꯗꯤ ꯋꯥꯈꯜ ꯍꯥꯀꯨꯝꯒꯤꯗꯣ ꯑꯃꯨꯛꯇꯪ ꯍꯜꯂꯛꯀꯗ꯭ꯔꯥ ꯀꯥꯏꯅꯀꯣ꯫ ꯕꯦꯁ ꯀꯣꯃꯦꯗꯤꯌꯟꯁꯨ ꯇꯥꯕ, ꯕꯦꯁ ꯗꯥꯏꯔꯦꯛꯇꯔꯁꯨ ꯇꯥꯕ, ꯕꯦꯁ ꯁꯞꯄꯣꯔꯇꯤꯡꯁꯨ ꯂꯧꯕ, ꯑꯗꯒꯤ ꯕꯦꯁ ꯁꯤꯡꯒꯔꯒꯁꯨ ꯂꯧꯕ, ꯑꯗꯩꯗꯀꯣ ꯃꯅꯥ ꯈꯔ ꯂꯩꯕꯗꯨꯒꯤ ꯃꯅꯨꯡꯗ ꯁꯅꯥ ꯂꯩꯕꯥꯛ ꯅꯥꯆꯣꯝ ꯑꯥꯔꯇꯤꯁꯅ ꯐꯛꯇꯅꯒ ꯂꯧꯖꯔꯛꯄꯗꯣ, ꯃꯗꯩꯗ ꯑꯩꯈꯣꯏꯅ ꯍꯣꯠꯅꯈꯤꯕ ꯃꯌꯥꯝꯗꯣ, ꯑꯁ, ꯑꯣꯂꯦꯝꯄꯤꯛ ꯊꯣꯛꯑꯝꯗꯥꯏꯒꯤ ꯍꯦꯛꯇ ꯏꯠꯄ ꯑꯗꯨꯃꯥꯏꯅ ꯑꯩꯈꯣꯏꯁꯨ ꯏꯠꯂꯤꯕꯤꯅꯦ꯫ ꯑꯗꯨꯗꯩꯗ ꯀꯟꯅꯒ ꯍꯣꯠꯅꯔꯀꯥꯟꯗ ꯃꯅꯥ ꯈꯔꯒ ꯁꯠ ꯁꯠ ꯁꯠꯀ ꯐꯪꯉꯛꯄꯗꯨꯗ, ꯑꯁ, ꯍꯣꯠꯅꯖꯃꯟ ꯍꯥꯏꯕꯁꯤ ꯏꯁꯣꯔꯅ ꯃꯥꯡꯍꯟꯗꯦꯀꯣ꯫ ꯑꯗꯨꯅꯗꯤ ꯍꯣꯠꯅꯗ꯭ꯔꯕꯣꯏꯗꯤ ꯏꯁꯣꯔꯅ ꯀꯩꯅꯣꯝ ꯈꯟꯒꯅꯤꯅ ꯍꯥꯀꯨꯝꯗꯒꯤ ꯀꯨꯝꯁꯤꯅ ꯈꯔ ꯍꯦꯟꯅ ꯆꯥꯎꯈꯠꯂꯒ ꯍꯣꯠꯅꯔꯤ꯫ ꯑꯗꯣ ꯀꯔꯝꯕ ꯔꯤꯖꯜ ꯂꯥꯛꯀꯗꯧꯅꯣ ꯈꯪꯗꯦ꯫ ꯀꯔꯤ ꯅꯣꯡꯁꯦ, ꯂꯥꯡꯒꯣꯜ ꯂꯧꯕꯗꯤ ꯃꯔꯤ ꯈꯣꯏꯗꯣꯛꯑꯦꯕꯨ, ꯅꯣꯡ ꯆꯨꯔꯛꯀꯗꯧꯔꯤꯕ ꯆꯨꯔꯣꯏꯗꯧꯔꯤꯕꯗꯤ ꯈꯪꯗꯦ꯫ ꯑꯗꯣ ꯑꯣꯖꯥ, ꯃꯃꯥꯡꯒꯤꯁꯤ ꯑꯣꯖꯥꯅ ꯗꯥꯏꯔꯦꯛꯁꯟ ꯄꯤꯕꯤꯈꯤꯕꯅꯦ, ꯍꯟꯗꯛꯀꯤꯁꯤ ꯑꯣꯖꯥꯅ ꯄꯤꯕꯤꯒꯗꯕ? ꯍꯟꯗꯛꯇꯤ ꯑꯩ ꯄꯤꯖꯗ꯭ꯔꯦ꯫ ꯑꯣ꯫ ꯍꯟꯗꯛꯇꯤ ꯑꯩ ꯄꯤꯖꯗ꯭ꯔꯦ꯫ ꯍꯟꯗꯛꯇꯤ ꯑꯣ ꯄ꯭ꯔꯐꯨꯜꯂꯣ ꯆꯟꯗ꯭ꯔ, ꯑꯩꯈꯣꯏꯁꯤ ꯕꯣꯔꯗ ꯑꯣꯐ ꯗꯤꯔꯦꯛꯇꯔ ꯂꯩꯌꯦ꯫ ꯑꯗꯨꯅ ꯑꯩꯈꯣꯏ ꯃꯌꯥꯝꯁꯤ ꯃꯅꯨꯡꯗ ꯑꯩꯅ ꯍꯥꯀꯨꯝ ꯄꯤꯔꯦ, ꯑꯩꯅ ꯆꯍꯤ ꯈꯔꯁꯦ ꯑꯩꯅ ꯁꯨꯝ ꯄꯤꯔꯦꯕꯀꯣ꯫ ꯑꯗꯣ ꯑꯩꯅ ꯕꯦꯁ ꯗꯤꯔꯦꯛꯇꯔꯁꯨ ꯐꯪꯉꯛꯄ, ꯑꯗꯒꯤꯗꯤ ꯍꯥꯀꯨꯝ 1919ꯁꯤꯗꯀꯣ, ꯑꯩꯈꯣꯏꯒꯤ 2019ꯁꯤꯗꯀꯣ, ꯕꯦꯁ ꯗꯤꯔꯦꯛꯇꯔꯁꯨ ꯐꯪꯕ, ꯕꯦꯁ ꯀꯣꯃꯦꯗꯤꯌꯟꯁꯨ ꯐꯪꯉꯛꯄ, ꯂꯣꯏꯅ ꯂꯣꯏꯅꯅ ꯑꯦꯀꯥꯗꯃꯤ ꯑꯦꯋꯥꯔꯗꯤ ꯁꯪꯒꯤꯠ ꯅꯥꯇꯛꯀꯤꯁꯨ ꯑꯣꯏꯔꯛꯄ꯫ ꯃꯗꯩꯗꯀꯣ, ꯑꯁ, ꯑꯩꯒꯤ ꯈꯔ, ꯑꯩ ꯂꯥꯏꯕꯛ ꯐꯕ ꯑꯃꯗꯨ ꯑꯣꯏꯔꯦ꯫ ꯑꯗꯨꯅꯅꯦ, ꯏꯌꯥꯝꯕ ꯄ꯭ꯔꯐꯨꯜꯂꯣꯁꯤ ꯑꯃꯨꯛ ꯍꯟꯅ ꯃꯁꯤꯗ ꯑꯃꯨꯛꯇ ꯄ꯭ꯔꯣꯖꯦꯛ ꯇꯧꯔꯁꯦꯅ ꯑꯩꯈꯣꯏ ꯑꯄꯨꯟꯕꯒꯤ ꯗꯤꯁꯤꯖꯟ ꯂꯧꯔꯀꯥꯟꯗ ꯃꯥꯅ ꯗꯤꯔꯦꯛꯁꯟ ꯇꯧꯋꯤ, ꯑꯩꯁꯨ ꯑꯗꯨꯝ ꯀꯔꯤ ꯍꯥꯏꯇꯥꯔꯦ, ꯃꯥꯒꯤ ꯁꯞꯄꯣꯔꯠ ꯑꯗꯨꯝ ꯇꯧꯋꯤ꯫ ꯃꯥꯒꯤ ꯁꯨꯃꯥꯏ ꯁꯨꯃꯥꯏꯅ ꯇꯧꯕ ꯌꯥꯏ, ꯁꯦ ꯈꯟꯗꯣꯛ ꯈꯟꯖꯤꯟ ꯑꯗꯨꯝ ꯇꯧꯔꯤ꯫ ꯑꯗꯣ ꯈ꯭ꯋꯥꯏꯗꯒꯤ ꯅꯨꯡꯉꯥꯏꯔꯤꯗꯤ ꯂꯤꯂꯥꯁꯦ ꯍꯟꯗꯛ ꯇꯧꯗꯣꯏꯗꯣ ꯂꯤꯂꯥꯁꯦ ꯂꯩꯀꯪꯂꯥꯗ ꯑꯩꯈꯣꯏꯒꯤ ꯊꯝꯕꯥꯜ ꯍꯥꯏꯅ ꯀꯧꯋꯦꯕ꯫ ꯍꯟꯗꯛꯀꯤꯁꯤꯅ꯫ ꯂꯩꯀꯪꯂꯥꯗ ꯊꯝꯕꯥꯜ ꯀꯧꯋꯦ꯫ ꯑꯗꯣ ꯈ꯭ꯋꯥꯏꯗꯒꯤ ꯂꯨꯔꯤꯗꯤ ꯔꯥꯏꯇꯔꯁꯦ ꯃꯅꯤꯄꯨꯔꯒꯤ ꯃꯤꯌꯥꯝꯒꯤ ꯀꯔꯤ ꯁꯣꯁꯦꯜ ꯁꯥꯏꯟꯇꯤꯁ ꯙꯅꯕꯤꯔ ꯂꯥꯏꯁ꯭ꯔꯝ꯫ ꯃꯥꯅ ꯇꯧꯕꯅꯤ꯫ ꯑꯗꯣ ꯑꯩꯈꯣꯏ ꯃꯌꯥꯝꯗꯤ ꯂꯣꯏ ꯂꯤꯔꯕꯅꯤ, ꯃꯥ ꯈꯛꯇꯅꯤ ꯅꯧꯔꯤꯁꯦ꯫ ꯑꯗꯨꯗꯨꯅ ꯅꯧꯅ ꯆꯪꯁꯤꯜꯂꯛꯏꯕ ꯑꯣꯖꯥꯁꯤꯒꯤ ꯃꯥꯏ ꯆꯣꯞꯍꯟꯕ ꯌꯥꯗꯦꯅ ꯈꯔꯗꯤ ꯀꯟꯅ ꯍꯣꯠꯅꯩꯅ ꯍꯥꯏꯕ ꯇꯥꯏ꯫ ꯑꯣꯀꯦ, ꯑꯣꯀꯦ꯫ ꯑꯗꯣ ꯑꯣꯖꯥ, ꯃꯃꯥꯡ ꯆꯍꯤꯒꯤ ꯑꯦꯋꯥꯔꯗ ꯃꯌꯥꯝꯁꯦ, ꯃꯃꯥꯡꯗꯤ ꯑꯦꯁ ꯃꯦꯅꯤ ꯑꯦꯁ ꯅꯤꯄꯥꯟꯒꯨꯝꯕ ꯐꯪꯈꯤꯕ ꯃꯥꯜꯂꯦ꯫ ꯌꯦꯁ, ꯌꯦꯁ꯫ ꯑꯩꯈꯣꯏꯒꯤ ꯃꯥꯄꯟ, ꯃꯥꯄꯟ꯫ ꯃꯥꯄꯟ, ꯑꯣꯀꯦ꯫ ꯃꯃꯥꯡꯒꯤ, ꯃꯥꯄꯟ ꯐꯪꯉꯤ꯫ ꯑꯍꯤꯡꯗ ꯅꯨꯃꯤꯠ ꯍꯥꯏꯕ ꯑꯍꯤꯡꯗ ꯂꯤꯂꯥꯁꯦ꯫ ꯅꯨꯃꯤꯠ ꯂꯤꯂꯥꯁꯤꯗ ꯐꯪꯉꯤꯁꯦ꯫ ꯕꯦꯁ ꯄ꯭ꯔꯗꯛꯁꯟꯒ ꯊꯥꯔꯀꯥꯟꯗ꯫ ꯑꯗꯣ ꯑꯣꯖꯥꯒꯤꯅ ꯃꯃꯥꯡꯗꯁꯨ ꯕꯦꯁ ꯀꯃꯦꯗꯤꯌꯟ ꯐꯪꯉꯕꯅꯤꯅ꯫ ꯐꯪꯉꯤꯕꯅꯤ꯫ ꯍꯧꯖꯤꯛ ꯐꯥꯎꯕꯁꯤꯗ ꯑꯣꯖꯥꯒꯤ 1987ꯗꯒꯤ ꯕꯦꯁ ꯀꯃꯦꯗꯤꯌꯟ ꯐꯪꯈꯤꯕꯁꯤꯅ, ꯌꯦꯁ, 2019 ꯃꯃꯥꯡ ꯆꯍꯤ ꯐꯥꯎꯁꯤꯗ, ꯆꯍꯤ 37ꯁꯤꯗ ꯄꯨꯟꯅ, ꯑꯩꯈꯣꯏꯅ ꯄꯥꯖꯕꯗ, ꯐꯥꯔꯁ ꯁꯦꯀꯦꯟ ꯑꯅꯤꯃꯛ ꯄꯨꯟꯁꯤꯜꯂꯒ 25 ꯑꯗꯥꯏꯃꯨꯛ ꯁꯨꯈꯤꯕ ꯃꯥꯜꯂꯦ꯫ ꯌꯦꯁ, ꯌꯦꯁ, 20, ꯀꯅꯥꯅꯣ ꯈꯪꯗꯦ, ꯈꯪꯗꯦ꯫ 25 ꯁꯨꯔꯦ ꯂꯩ, ꯑꯣꯀꯦ꯫ ꯁꯨꯔꯕꯅꯤ꯫ 25 ꯁꯨꯈ꯭ꯔꯦ꯫ ꯍꯟꯗꯛ ꯐꯪꯗꯣꯔꯤꯕ ꯑꯦꯋꯥꯔꯗꯁꯦ ꯍꯥꯏꯇꯥꯔꯦꯀꯣ꯫ ꯍꯟꯗꯛꯁꯦ ꯑꯩꯈꯣꯏꯒꯤ 2019ꯒꯤ ꯑꯦꯋꯥꯔꯗꯁꯤ 20ꯗ ꯂꯥꯟꯊꯣꯛꯀꯗꯣꯏꯅꯤꯅ꯫ ꯂꯥꯟꯊꯣꯛꯇꯣꯏꯅꯦꯕ꯫ ꯑꯗꯨ ꯁꯤ ꯄꯨꯟꯁꯤꯜꯂꯒꯗꯤ 25 ꯁꯨꯔꯦ꯫ 25 ꯆꯞ ꯆꯥ ꯁꯨꯔꯅꯦꯕ꯫ ꯁꯨꯔꯦ, ꯁꯨꯔꯦ, ꯁꯨꯔꯦ꯫ ꯁꯨꯔꯦ꯫ ꯑꯣꯀꯦ, ꯆꯍꯤ 37ꯇ 25 ꯍꯥꯏꯁꯤ ꯃꯣꯔ ꯗꯦꯟ 50% ꯍꯥꯏꯇꯥꯔꯦ, ꯆꯍꯤ ꯈꯨꯗꯤꯡꯒꯤ ꯑꯗꯨꯝ꯫ ꯑꯗꯣ ꯗꯤꯔꯦꯛꯇꯔꯒ ꯊꯥꯔꯒꯗꯤ ꯍꯦꯜꯂꯤ꯫ ꯑꯣꯀꯦ꯫ ꯗꯤꯔꯦꯛꯇꯔꯁꯨ ꯑꯩ ꯑꯅꯤ ꯑꯍꯨꯝ ꯐꯪꯉꯦ꯫ ꯑꯍꯨꯝ ꯁꯨꯔꯦ꯫ ꯑꯣꯖꯥꯅ ꯍꯟꯗꯛꯀꯤ ꯗꯤꯔꯦꯛꯁꯟ ꯑꯗꯨꯝ ꯐꯪꯉꯦꯅ꯫ ꯑꯍꯨꯝ ꯁꯨꯔꯦ꯫ ꯃꯃꯥꯡꯗꯁꯨ ꯑꯩꯅ ꯇꯥꯖ ꯃꯍꯜꯗꯨ ꯗꯤꯔꯦꯛꯁꯟ ꯐꯪꯈ꯭ꯔꯦ꯫ ꯅꯪꯅ ꯂꯨꯍꯣꯡꯗ꯭ꯔꯤꯉꯩꯗꯁꯨ ꯑꯃꯨꯛ ꯗꯤꯔꯦꯛꯁꯟ ꯐꯪꯈ꯭ꯔꯦꯕꯀꯣ꯫ ꯑꯗꯨꯒꯗꯤ ꯄꯨꯟꯁꯤꯜꯂꯀꯥꯟꯗ ꯑꯩꯁꯤ ꯑꯩꯈꯣꯏꯒꯤ 37ꯃꯨꯛ ꯐꯦꯁꯇꯤꯚꯦꯜ ꯊꯣꯛꯂꯛꯄꯁꯦ, ꯁꯤꯗ ꯑꯩ ꯀꯩꯅꯣꯗ 28ꯃꯨꯛ ꯐꯪꯉꯦ ꯍꯥꯏ ꯂꯧ꯫ 28ꯃꯨꯛ ꯐꯪꯈ꯭ꯔꯦ꯫ ꯑꯗꯨ ꯇꯧꯋꯦ꯫ ꯑꯗꯣ ꯑꯣꯖꯥ, ꯁꯤꯒꯤ ꯑꯣꯖꯥꯅ ꯐꯪꯕꯤꯔꯤꯕ ꯑꯆꯤꯞꯃꯦꯟ ꯃꯌꯥꯝ ꯍꯥꯏꯕ ꯇꯥꯔꯦ, ꯕꯦꯁ ꯀꯃꯦꯗꯤꯌꯟ, ꯕꯦꯁ ꯗꯤꯔꯦꯛꯇꯔ, ꯁꯤ ꯈꯛꯇ ꯅꯠꯇꯅ ꯑꯩꯈꯣꯏꯒꯤ ꯃꯅꯤꯄꯨꯔ ꯁ꯭ꯇꯦꯠ ꯀꯂꯥ ꯑꯦꯀꯥꯗꯃꯤꯒꯤ ꯑꯦꯋꯥꯔꯗ 2013ꯒꯤ ꯐꯪꯕꯤꯈꯤꯕ, ꯑꯗꯨꯒ ꯏꯟꯗꯤꯌꯥꯒꯤ ꯑꯣꯏꯅ ꯌꯥꯝ ꯂꯦꯝꯖꯅꯤꯡꯉꯥꯏ ꯑꯣꯏꯕ ꯍꯥꯏꯇꯥꯔꯦ, ꯑꯥꯔꯇꯤꯁ ꯑꯃꯒꯤ ꯑꯣꯏꯅ, ꯑꯗꯨꯒ ꯑꯩꯈꯣꯏꯒꯤ ꯁꯪꯒꯤꯠ ꯅꯥꯇꯛ ꯑꯦꯀꯥꯗꯃꯤ 2017ꯒꯤꯁꯦ 2019ꯗ ꯐꯪꯕꯤꯈꯤꯕꯁꯦ ꯑꯣꯖꯥꯅ꯫ ꯌꯦꯁ, ꯌꯦꯁ꯫ ꯁꯨꯝꯕ ꯑꯆꯤꯞꯃꯦꯟ ꯃꯌꯥꯝꯁꯤ ꯀꯅꯥꯗ ꯗꯦꯗꯤꯀꯦꯠ ꯇꯧꯕꯤꯅꯤꯡꯉꯤ, ꯀꯅꯥꯗ ꯀ꯭ꯔꯦꯗꯤꯠ ꯄꯤꯕꯤꯅꯤꯡꯉꯤ, ꯀꯔꯤ ꯍꯥꯏꯕꯤꯅꯤꯡꯉꯤ ꯑꯣꯖꯥ? ꯃꯁꯦ ꯑꯩꯗꯤ ꯇꯁꯦꯡꯕ ꯍꯥꯏꯇꯥꯔꯒꯗꯤ, ꯇꯁꯦꯡꯕ ꯑꯩꯒꯤ ꯂꯤꯂꯥꯒꯤ ꯑꯣꯖꯥꯁꯤꯡꯁꯦ, ꯑꯩꯁꯦ ꯂꯥꯏꯕꯛ ꯐꯕ ꯍꯥꯏꯒꯗ꯭ꯔꯥ, ꯁꯨꯝ ꯊꯦꯡꯅꯗ ꯐꯠꯇꯕ ꯃꯤ ꯑꯝꯇ ꯍꯦꯛ ꯊꯦꯡꯅꯗꯕ ꯄꯨꯟꯁꯤꯁꯤꯗ꯫ ꯑꯗꯨꯅ ꯑꯩꯅ ꯉꯜꯂꯤꯉꯩ ꯄꯨꯟꯁꯤꯗ ꯑꯩ ꯑꯐꯕ ꯃꯤ ꯉꯥꯛꯇ ꯊꯦꯡꯅꯕꯁꯤꯅꯀꯣ, ꯑꯗꯨꯅ ꯑꯩꯒꯤ ꯑꯐꯕ ꯑꯣꯖꯥꯁꯤꯡꯁꯤꯗ ꯑꯩ ꯀ꯭ꯔꯦꯗꯤꯠ ꯄꯤꯅꯤꯡꯉꯤ꯫ ꯑꯣꯀꯦ꯫ ꯑꯩ ꯍꯦꯛ ꯍꯧꯔꯒ ꯑꯩꯒꯤ ꯈꯨꯡꯒꯪꯗꯒꯤ ꯊꯣꯛꯂꯛꯄꯗ ꯑꯩꯒ ꯁꯝꯅꯔꯨꯕ ꯃꯤꯁꯤꯡꯁꯦ ꯑꯐꯕ ꯉꯥꯛꯇ ꯑꯣꯏꯕ꯫ ꯑꯩ ꯃꯤ ꯑꯐꯕ ꯉꯥꯛꯇ ꯊꯦꯡꯅꯩ꯫ ꯑꯗꯨꯅ ꯉꯁꯤꯁꯨ ꯑꯩ ꯄ꯭ꯔꯥꯊꯅꯥ ꯇꯧꯕ ꯃꯇꯝꯗ, ꯑꯩꯅ ꯍꯥꯏꯖꯕ ꯃꯇꯝꯗ, "ꯃꯤ ꯑꯐꯕ ꯃꯤ ꯊꯦꯡꯅꯍꯟꯕꯤꯌꯨ, ꯌꯦꯛꯅꯕ ꯎꯅꯍꯟꯕꯤꯒꯅꯨ"ꯅ ꯑꯩꯅ ꯑꯗꯨꯝ ꯍꯥꯏꯖꯩꯌꯦꯕꯀꯣ꯫ ꯑꯗꯨꯅ ꯑꯩꯒꯤ ꯄ꯭ꯔꯥꯊꯅꯥꯁꯤꯗ ꯐꯪꯈꯤꯕ ꯄꯣꯠꯁꯤꯡꯁꯦ, ꯇꯁꯦꯡꯕ ꯍꯥꯏꯇꯥꯔꯗꯤ ꯑꯩꯅ ꯑꯩꯈꯣꯏꯒꯤ ꯑꯣꯖꯥ ꯕꯤꯔꯖꯤꯠ ꯉꯥꯉꯣꯝꯕ ꯐꯪꯖꯔꯨꯕ, ꯑꯗꯒꯤꯗꯤ ꯑꯣꯖꯥ ꯁꯪꯈꯥꯏꯕ ꯇꯣꯝꯕꯤ ꯐꯪꯖꯔꯨꯕ, ꯑꯗ ꯃꯔꯨ ꯑꯣꯏꯅ ꯑꯩꯒꯤ ꯑꯍꯥꯟꯕ ꯅꯔꯁꯔꯤꯗꯒꯤꯅ ꯇꯝꯕꯤꯔꯛꯏꯕ ꯑꯣꯖꯥ ꯍꯤꯌꯥꯡꯊꯥꯡꯗ ꯂꯩꯔꯝꯕ ꯑꯩꯈꯣꯏꯒꯤ ꯍꯥꯎ ꯁꯥꯕ ꯏꯕꯣꯝꯆꯥ ꯍꯥꯏꯔꯤꯕ ꯍꯩꯁꯅꯥꯝ ꯏꯕꯣꯝꯆꯥ ꯐꯪꯖꯕ, ꯑꯗꯒꯤꯗꯤ ꯑꯩꯒꯥꯏꯕꯨ ꯇꯣꯝꯕꯤꯕꯨ ꯑꯩꯒꯤ ꯗꯦ ꯇꯨ ꯗꯦꯒꯤ ꯒꯨꯔꯨ ꯑꯃ ꯑꯣꯏꯅ ꯐꯪꯖꯕ, ꯕꯤꯔ ꯁꯤꯡ ꯁꯥꯕꯀꯣ꯫ ꯑꯗꯩꯗꯤ ꯑꯩꯅ ꯁꯨꯝ ꯁꯦꯀ꯭ꯔꯦꯇꯔꯤ ꯑꯣꯏꯗꯅ ꯀꯥꯎꯟꯁꯤꯜꯒꯤ ꯆꯦꯟꯈꯠꯂꯕ ꯆꯣꯡꯈꯠꯂꯕ ꯃꯇꯝꯁꯤꯗ ꯑꯉꯛ ꯑꯉꯛꯄ ꯑꯣꯖꯥ ꯃꯌꯥꯝꯁꯦ ꯑꯩ ꯂꯣꯏꯅ ꯊꯦꯡꯅꯩ ꯃꯅꯤꯄꯨꯔꯗ꯫ ꯈꯥꯏꯗꯦꯝ ꯕꯕꯥ ꯕꯤꯍꯥꯔꯤ MDUꯒꯤ ꯁꯦꯅꯤꯌꯔ ꯂꯦꯛꯆꯔꯗꯣ, ꯁꯦꯅꯤꯌꯔ ꯗꯤꯔꯦꯛꯇꯔ ꯐꯪꯖꯩ꯫ ꯑꯗꯒꯤꯗꯤ ꯑꯩꯈꯣꯏ ꯋꯥꯏ ꯔꯥꯖꯦꯟ ꯐꯪꯖꯩ꯫ ꯑꯗꯨ ꯁꯨꯝ ꯑꯗꯒꯤ ꯇꯣꯉꯥꯟ ꯇꯣꯉꯥꯟꯕ ꯑꯩꯈꯣꯏꯒꯤ ꯑꯣꯖꯥ ꯄꯥꯕꯨꯡ ꯕꯤꯅꯣꯗ, ꯑꯗꯒꯤꯗꯤ ꯑꯩꯈꯣꯏꯒꯤ ꯑꯣꯖꯥ ꯑꯉꯧꯇꯣꯟ, ꯃꯌꯥꯝꯅ ꯑꯉꯧꯇꯣꯟ ꯑꯃꯁꯨꯡ ꯃꯥꯏ ꯄꯥꯔꯇꯤ ꯍꯥꯏꯔꯗꯤ ꯂꯣꯏꯔꯦ꯫ ꯄꯥꯟꯊꯣꯏꯕꯤ ꯁꯥꯏꯑꯣꯟ ꯀꯥꯏꯅ ꯃꯅꯤꯄꯨꯔꯒꯤ ꯁ꯭ꯀ꯭ꯔꯤꯞ ꯑꯍꯥꯟꯕ ꯏꯔꯤꯕ ꯅꯨꯄꯥꯁꯦ, ꯁ꯭ꯀ꯭ꯔꯤꯞ ꯑꯍꯥꯟꯕ ꯄꯨꯊꯣꯛꯏꯕ ꯅꯨꯄꯥ ꯑꯩꯈꯣꯏꯒꯤ, ꯀꯔꯤ ꯍꯥꯏꯇꯥꯔꯦ, ꯄꯨꯌꯥ ꯃꯩ ꯊꯥꯕ ꯏꯔꯤꯕ ꯅꯤꯉꯣꯝ ꯑꯉꯧꯇꯣꯟ ꯍꯥꯏꯁꯦ, ꯑꯩ ꯗꯥꯏꯔꯦꯛ ꯑꯣꯖꯥꯁꯤꯒꯤ ꯃꯌꯨꯝꯗ ꯈꯣꯡ ꯄꯥꯏꯅ ꯑꯩ ꯂꯤꯂꯥ ꯇꯝꯍꯧꯕ ꯅꯨꯄꯥ ꯑꯃꯅꯦꯕ ꯑꯩꯁꯦ꯫ ꯑꯗꯨꯅ ꯑꯗꯨꯗꯤ ꯃꯔꯛꯇ ꯁꯨꯝ ꯂꯩꯊꯔꯛꯄ ꯃꯇꯝꯗ ꯑꯩꯈꯣꯏꯒꯤ ꯁꯨꯝ ꯇꯧꯗ ꯑꯩ ꯇꯥꯃꯣ ꯑꯣꯏꯅ ꯇꯤꯟꯅꯔꯛꯄ ꯇꯥꯃꯣ ꯅꯔꯦꯟꯗ꯭ꯔ ꯅꯤꯉꯣꯝ ꯍꯣꯏ, ꯀꯩꯔꯥꯎ ꯔꯥꯖꯦꯟ ꯍꯣꯏ, ꯑꯗꯒꯤꯗꯤ ꯑꯩꯈꯣꯏꯒꯤ, ꯑꯩꯅ ꯌꯥꯝꯅ ꯀ꯭ꯔꯦꯗꯤꯠ ꯊꯝꯖꯅꯤꯡꯉꯤꯁꯤ ꯍꯤꯌꯥꯡꯊꯥꯡ ꯂꯨꯈꯣꯏ꯫ ꯍꯤꯌꯥꯡꯊꯥꯡꯒꯤ ꯍꯤꯌꯥꯡ ꯂꯨꯈꯣꯏ ꯍꯥꯏꯔꯤꯕ ꯅꯨꯄꯥ, ꯑꯗꯩ ꯉꯔꯥꯡ ꯅꯍꯥꯟꯗꯒ ꯂꯩꯈꯤꯗꯕ ꯍꯤꯌꯥꯡꯒꯤ ꯑꯣꯖꯥ ꯗꯦꯕꯦꯟ, ꯑꯣꯖꯥ ꯗꯦꯕꯦꯟꯒꯤ ꯃꯐꯝꯗ ꯑꯩ ꯁ꯭ꯔꯙꯥꯟꯖꯂꯤ ꯀꯠꯆꯩ꯫ ꯃꯥꯅ ꯑꯩꯁꯦ ꯇꯁꯦꯡꯕ ꯍꯥꯏꯇꯥꯔꯗꯤ ꯃꯥꯒꯤ ꯂꯤꯂꯥ ꯑꯃꯗ ꯄꯨꯊꯣꯛꯄꯤꯔꯛꯄꯗꯒꯤ ꯑꯩꯁꯦ ꯁꯛꯁꯦꯁ ꯑꯣꯏꯔꯤꯅꯤ꯫ ꯑꯩ ꯇꯁꯦꯡꯕ ꯍꯥꯏꯇꯥꯔꯗꯤ ꯃꯥꯅ ꯀꯥꯟꯆꯤ ꯑꯁ꯭ꯔꯝ ꯍꯥꯏꯕ ꯂꯤꯂꯥꯁꯤꯗ ꯑꯩ ꯀꯃꯥꯏꯅ ꯌꯥꯎꯍꯜꯂꯛꯀꯗꯒꯦꯁꯤ ꯃꯥꯅ ꯁꯤꯟꯈꯤꯑꯕ꯫ ꯑꯣꯀꯦ, ꯀꯥꯟꯆꯤ ꯑꯁ꯭ꯔꯝ꯫ ꯀꯥꯟꯆꯤ ꯑꯁ꯭ꯔꯝ ꯍꯥꯏꯕ ꯂꯤꯂꯥꯁꯤꯗ ꯑꯩꯁꯦ ꯆꯍꯤ ꯌꯥꯝ ꯅꯧꯔꯤ꯫ ꯆꯍꯤ ꯌꯥꯝ ꯅꯧꯕꯁꯤꯗ ꯑꯩꯅ ꯄꯨꯔꯥ ꯍꯅꯨꯕ ꯁꯥꯍꯟꯕ, ꯂꯝꯁꯥꯡꯒꯤ ꯇꯥꯏꯇꯣꯝꯕꯤꯒꯤ ꯃꯄꯥ ꯁꯥꯍꯟꯕ, ꯇꯥꯂꯨꯈꯣꯏꯒꯤ ꯃꯄꯥ ꯁꯥꯍꯟꯕꯒ ꯇꯧꯕꯗꯣ꯫ ꯑꯩ ꯃꯥꯅ ꯇꯧꯈꯤꯕ, ꯃꯥꯅ ꯇꯥꯛꯄꯤꯈꯤꯕꯗꯣ ꯑꯩ ꯉꯁꯤꯁꯨ ꯑꯗꯨꯝ ꯅꯤꯡꯁꯤꯡꯉꯤ꯫ ꯑꯗꯨꯅ ꯑꯣꯖꯥꯁꯤꯡꯒꯤ ꯑꯐꯕ ꯉꯥꯛꯇ ꯊꯦꯡꯅꯕꯅ ꯃꯔꯝ ꯑꯣꯏꯔꯀꯥꯟꯗ ꯑꯩꯅ ꯁꯨꯝ ꯕꯦꯁꯤꯀꯦꯂꯤ ꯑꯣꯏꯅ ꯇꯥꯛꯄꯤꯕ, ꯑꯗꯨ ꯄꯣꯄꯨꯂꯔꯤꯇꯤꯒꯤ ꯑꯣꯏꯅ ꯇꯥꯛꯄꯤꯕ, ꯑꯗꯒꯤꯗꯤ ꯃꯤ ꯇꯤꯟꯅꯕ ꯌꯥꯅꯕ ꯃꯇꯝ ꯃꯇꯝꯒꯤ ꯑꯐꯥꯎꯕ ꯀꯂꯥꯀꯥꯔ ꯑꯃ ꯑꯣꯏꯅ ꯇꯥꯛꯄꯤꯕ, ꯃꯈꯜ ꯃꯈꯜ ꯀꯌꯥꯒꯤ ꯍꯩꯉꯥꯡꯒꯤ ꯑꯣꯖꯥ ꯏꯅꯥꯛ ꯈꯨꯟꯕ, ꯄꯥꯕꯨꯡ ꯕꯤꯅꯣꯗ, ꯑꯗꯒꯤꯗꯤ ꯑꯩꯈꯣꯏꯒꯤ ꯃꯈꯜ ꯃꯈꯥ ꯀꯌꯥꯗ ꯂꯤꯂꯥꯒꯤ ꯃꯔꯝꯗ ꯇꯧꯅꯔꯤꯕ, ꯅꯩꯅꯔꯤꯕ ꯑꯩꯈꯣꯏꯒꯤ ꯇꯥꯃꯣ ꯅꯔꯦꯟꯗ꯭ꯔ ꯅꯤꯉꯣꯝꯕ ꯍꯣꯏꯀꯣ, ꯂꯝꯁꯥꯡ ꯏꯕꯣꯇꯣꯝꯕꯤ ꯍꯣꯏ, ꯄꯥꯕꯨꯡ ꯂꯥꯏ ꯏꯕꯣꯇꯣꯝꯕꯤꯒ ꯍꯥꯏꯅꯩꯁꯦ, ꯃꯣꯏ ꯄꯨꯝꯅꯃꯛꯁꯦ ꯑꯩꯉꯣꯟꯗ ꯇꯥꯛꯄꯤꯗꯕ ꯃꯤ ꯑꯝꯇ ꯍꯦꯛ ꯂꯩꯔꯝꯃꯔꯣꯏꯅ ꯑꯩ ꯈꯜꯂꯤ ꯋꯥꯈꯜꯗ꯫ ꯑꯩꯉꯣꯟꯗ ꯇꯥꯛꯄꯤꯗꯕ ꯃꯤ ꯑꯝꯇ ꯍꯦꯛ ꯂꯩꯔꯝꯃꯔꯣꯏ ꯈꯜꯂꯤ꯫ ꯑꯗꯨꯅ ꯃꯣꯏ ꯃꯌꯥꯝꯁꯤꯅ ꯇꯥꯛꯄꯤꯕꯒꯤ ꯃꯈꯥ ꯄꯣꯟꯅ ꯃꯣꯏ ꯃꯌꯥꯝꯗ ꯌꯥꯎꯕ ꯏꯔꯤꯛ ꯏꯔꯤꯛ ꯃꯌꯥꯝꯗꯣ ꯑꯩꯉꯣꯟꯗꯗꯤ ꯌꯥꯎꯔꯀꯥꯟꯗ ꯁꯨꯝ ꯏꯔꯤꯛ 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 ꯃꯌꯥꯝꯗꯣ ꯄꯨꯟꯁꯤꯜꯂꯀꯥꯟꯗ ꯑꯆꯧꯕ ꯁꯃꯨꯗ꯭ꯔ ꯑꯃ ꯁꯦꯝꯕꯒꯨꯝꯅ ꯑꯩ ꯏꯁꯥꯁꯦ ꯑꯩꯗꯤ ꯃꯄꯨꯡ ꯐꯥꯎꯔꯦꯅ ꯈꯜꯂꯤ꯫ ꯃꯔꯝꯗꯤ ꯑꯩꯁꯨ ꯁꯃꯨꯗ꯭ꯔꯅꯦꯅ ꯄ꯭ꯔꯃꯥꯟ ꯇꯧꯕ ꯑꯃꯨꯛ ꯇꯥꯈꯤꯅꯤꯀꯣ꯫ ꯃꯣꯏ ꯃꯌꯥꯝꯒꯤ ꯏꯔꯤꯛ ꯈꯔꯗꯤ ꯄꯤꯖꯕꯒꯤ ꯋꯥꯅꯤꯀꯣ꯫ ꯃꯌꯥꯝꯒꯤ ꯀꯣꯟꯇ꯭ꯔꯤꯕ꯭ꯌꯨꯁꯟ ꯍꯥꯏꯇꯥꯔꯦ꯫ ꯀꯣꯟꯇ꯭ꯔꯤꯕ꯭ꯌꯨꯁꯟ ꯃꯌꯥꯝꯁꯦ ꯃꯌꯥꯝ ꯂꯩꯔꯝꯗ ꯇꯥꯔꯒꯗꯤ ꯑꯣꯖꯥ ꯍꯦꯃꯟꯇꯒꯤ ꯉꯁꯤ ꯐꯪꯖꯔꯤꯕ ꯑꯆꯤꯞꯃꯦꯟ ꯈꯔꯁꯤ ꯐꯪꯕꯗ ꯋꯥꯒꯅꯤ ꯍꯥꯏꯕꯒꯤ ꯑꯣꯖꯥꯒꯤ ꯑꯩ ꯀꯟꯗꯤꯁꯟꯗ ꯑꯩꯗꯤ ꯃꯤꯁꯨ ꯄꯤꯛꯏꯕꯅꯤ, ꯚꯣꯀꯦꯜꯁꯨ ꯐꯖꯗ꯭ꯔꯤꯕꯅꯤ, ꯁꯛꯁꯨ ꯊꯤꯔꯤꯕꯅꯤ꯫ ꯑꯗ ꯑꯩꯅ ꯀꯃꯥꯏꯅ ꯂꯤꯂꯥꯗ ꯀꯃꯥꯏꯅ ꯇꯧꯅ ꯌꯥꯎꯔꯛꯏꯅꯣ ꯍꯥꯏꯁꯦ, ꯍꯤꯌꯥꯡꯊꯥꯡꯒꯤ ꯇꯥꯂꯨꯀꯣꯏꯁꯤꯅ ꯑꯩꯕꯨ ꯅꯝꯗꯅ ꯂꯤꯂꯥ ꯌꯥꯎꯍꯜꯂꯝꯗ ꯇꯥꯔꯗꯤ ꯑꯩ ꯉꯁꯤ ꯁꯨꯡ ꯑꯣꯏꯔꯣꯏ꯫ ꯅꯝꯗꯅ ꯌꯥꯎꯍꯜꯂꯤꯅꯤ ꯃꯥꯅ꯫ ꯅꯝꯗꯅ ꯑꯣꯖꯥꯁꯦ ꯌꯥꯎꯍꯜꯂꯤꯁꯦ ꯀꯃꯈ꯭ꯌꯥ ꯁꯪꯒꯤꯠ ꯃꯟꯗꯜꯁꯤꯗ꯫ ꯀꯃꯈ꯭ꯌꯥ ꯁꯪꯒꯤꯠ ꯃꯟꯗꯜꯗ ꯌꯥꯎꯍꯜꯂꯤꯁꯦ, ꯃꯥ ꯄꯛꯀꯦ ꯄꯛꯎ ꯄꯛꯑꯣꯏꯗꯣ, ꯍꯩꯒꯦ ꯍꯩꯔꯣꯏꯗꯣ, ꯃꯥ ꯑꯗꯨ ꯑꯦꯅꯤ ꯀꯥꯏꯟ ꯑꯣꯐ ꯀꯔꯤ ꯍꯥꯏꯇꯥꯔꯦ, ꯂꯤꯂꯥꯁꯤꯒꯤ ꯀꯃꯈ꯭ꯌꯥ ꯁꯪꯒꯤꯠ ꯃꯟꯗꯜ ꯁꯤꯖꯤꯟꯅ ꯌꯥꯕ ꯃꯑꯣꯡꯗ ꯁꯤꯖꯤꯟꯅꯅꯤ, ꯋꯥꯏ ꯁꯤꯠꯂꯁꯨ ꯁꯤꯖꯤꯟꯅꯅꯤ, ꯆꯥꯛ ꯊꯣꯡꯉꯁꯨ ꯁꯤꯖꯤꯟꯅꯅꯤ, ꯍꯦꯟꯗꯤꯃꯦꯟ ꯑꯣꯏꯔꯐꯥꯎ ꯌꯥꯏ, ꯄꯨꯡ ꯌꯩꯔꯐꯥꯎ ꯌꯥꯏ, ꯊꯕꯛ ꯈꯨꯗꯤꯡꯃꯛ꯫ ꯊꯕꯛ ꯈꯨꯗꯤꯡꯃꯛ ꯌꯥꯏ꯫ ꯑꯗꯨꯅ ꯄꯥꯔꯇꯤꯁꯤꯒꯤ ꯊꯕꯛ ꯈꯨꯗꯤꯡꯃꯛ ꯑꯣꯖꯥꯅ ꯇꯧꯗꯣꯏꯅꯦꯕ꯫ ꯃꯥ ꯌꯥꯎꯍꯟꯒꯗꯕꯅꯤ ꯍꯥꯏꯕꯁꯤ ꯋꯥꯈꯜꯂꯣꯟꯗ ꯄꯨꯊꯣꯔꯛꯇꯅ ꯑꯩ ꯉꯁꯤ ꯌꯥꯎꯍꯜꯂꯤꯅꯤ꯫ ꯑꯗꯨ ꯃꯥꯁꯨ ꯑꯩꯈꯣꯏꯒꯤ ꯃꯩꯖꯥꯎ ꯑꯦꯒꯥꯏꯕ ꯇꯣꯝꯕꯤꯁꯦ, ꯑꯩꯈꯣꯏ ꯇꯥꯂꯨꯀꯣꯏꯒꯤꯗꯤ ꯑꯣꯖꯥ ꯑꯁꯦꯡꯕꯅꯦꯕ꯫ ꯑꯣꯖꯥ ꯏꯕꯣꯇꯣꯝꯕꯤꯁꯤꯅ ꯍꯤꯌꯥꯡꯊꯥꯡꯒꯤ ꯇꯥꯂꯨꯀꯣꯏꯗ ꯁꯤꯟꯅꯕꯅꯦꯕ꯫ ꯄꯥꯕꯨꯡ ꯏꯕꯣꯇꯣꯝꯕꯤꯁꯦ ꯑꯩ ꯍꯦꯛ ꯂꯩꯀꯥꯏꯅꯤꯗꯅ꯫ ꯑꯩꯒꯤꯗꯤ ꯑꯩꯒꯥ ꯄꯥꯕꯨꯡꯅꯤ, ꯕꯤꯔ ꯁꯤꯡ ꯁꯥꯕꯁꯦ꯫ ꯕꯤꯔ ꯁꯤꯡ ꯁꯥꯕꯁꯦ꯫ ꯑꯩꯒꯥ ꯄꯥꯕꯨꯡꯅꯤ, ꯑꯩꯒꯤꯗꯤ ꯃꯥꯅ ꯒꯥꯏꯗ ꯇꯧꯕꯅꯦꯕ꯫ ꯑꯗ ꯑꯩꯒꯤ ꯄꯨꯟꯁꯤꯁꯦ ꯂꯤꯂꯥꯒꯤ ꯃꯄꯨꯡ ꯐꯥꯅꯅꯕ ꯍꯣꯠꯅꯕꯗ ꯃꯥꯅ ꯒꯥꯏꯗ ꯇꯧꯕꯤꯔꯛꯏꯅꯦꯕ꯫ ꯑꯣꯀꯦ꯫ ꯑꯗꯩ ꯇꯥꯃꯣ AK ꯕꯦꯡꯒꯣꯟꯅ ꯑꯩꯁꯤ ꯁꯦꯀ꯭ꯔꯦꯇꯔꯤ ꯍꯥꯞꯄꯤꯔꯤ꯫ ꯇꯥꯃꯣ ꯀꯩꯅꯣꯅ ꯑꯩꯈꯣꯏꯒꯤ ꯀꯥꯎꯟꯁꯤꯜꯗ ꯄꯨꯁꯤꯜꯂꯛꯄꯁꯤ, ꯇꯥꯃꯣ ꯀꯩꯅꯣꯅ ꯄꯨꯁꯤꯜꯂꯛꯏ, ꯑꯩꯈꯣꯏꯒꯤ ꯇꯥꯃꯣ ꯅꯔꯦꯟꯗ꯭ꯔ ꯅꯤꯉꯣꯝꯅ ꯄꯨꯁꯤꯜꯂꯛꯏ꯫ ꯑꯩꯒꯥ ꯒꯨꯅꯆꯟꯗ꯭ꯔ ꯁꯔꯃ, ꯃꯌꯥꯝꯅ ꯍꯦꯟꯅ ꯈꯪꯕꯤꯔꯤꯕ ꯔꯤꯅꯣꯟ ꯔꯥꯏꯇꯔ ꯀꯣ, ꯌꯦꯁ꯫ ꯂꯥꯏꯐ ꯇꯥꯏꯝ ꯄ꯭ꯔꯁꯤꯗꯦꯟ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜ꯫ ꯁꯤꯁꯤꯅ ꯀꯥꯎꯟꯁꯤꯜ ꯑꯁꯤꯗ ꯑꯩꯁꯨ ꯌꯥꯎꯗꯕ ꯌꯥꯗꯦꯅ ꯌꯥꯎꯍꯟꯈꯤꯕ꯫ ꯑꯗꯨꯅ ꯑꯩꯒꯤ ꯐꯕ ꯎꯄꯥꯏ ꯃꯌꯥꯝ ꯑꯃ ꯊꯦꯡꯅꯈꯤꯕꯗꯨꯅ ꯑꯩꯅ ꯉꯁꯤ ꯂꯥꯏꯐ ꯇꯥꯏꯝ ꯖꯦꯅꯔꯦꯜ ꯁꯦꯀ꯭ꯔꯦꯇꯔꯤ ꯑꯣꯏꯕ ꯐꯪꯖꯕꯅꯤ꯫ ꯑꯗꯨꯒ ꯑꯩꯅꯁꯨ ꯇꯁꯦꯡ ꯇꯁꯦꯡꯅ ꯑꯍꯟꯁꯤꯡꯁꯤꯅ ꯑꯩꯉꯣꯟꯗ ꯇꯥꯛꯄꯤꯈꯤꯕ, ꯇꯝꯕꯤꯈꯤꯕ ꯊꯃꯣꯏ ꯁꯦꯡꯅ ꯄꯤꯔꯛꯄ ꯄꯣꯠꯁꯛ ꯑꯃꯅꯤꯅ ꯑꯩ ꯊꯃꯣꯏ ꯁꯦꯡꯅ ꯇꯧꯖꯒꯦ꯫ ꯑꯩ ꯑꯇꯩ ꯑꯇꯩꯗ ꯃꯤꯅꯝꯃꯕ ꯌꯥꯏ, ꯑꯗꯨꯕꯨ ꯂꯤꯂꯥ ꯍꯥꯏꯕ ꯂꯤꯂꯥ ꯑꯁꯤꯗ ꯑꯩ ꯃꯤꯅꯝꯕ ꯑꯝꯇ ꯌꯥꯎꯔꯣꯏꯅ ꯂꯤꯂꯥꯗ ꯑꯩ ꯑꯣꯏꯗꯕ ꯉꯥꯡꯗꯦꯀꯣ꯫ ꯌꯦꯁ꯫ ꯑꯩꯅ ꯑꯣꯏꯗꯕꯁꯤ ꯁꯨꯡꯉꯥꯡ ꯉꯥꯡꯗꯦ꯫ ꯂꯤꯂꯥꯗꯗꯤ, ꯂꯤꯂꯥꯒꯤ ꯑꯣꯖꯥꯁꯤꯡꯗ ꯅꯠꯇ꯭ꯔꯒ ꯂꯤꯂꯥꯗ ꯑꯩ ꯑꯣꯏꯗꯕ ꯊꯕꯛ ꯑꯝꯇ ꯇꯧꯗꯦ꯫ ꯑꯣꯀꯦ, ꯑꯣꯖꯥ, ꯃꯃꯥꯡ ꯆꯍꯤꯒꯤ 2019ꯒꯤ ꯍꯧꯒꯠꯂꯛꯄꯗ, ꯐꯦꯕ꯭ꯔꯨꯋꯥꯔꯤ ꯗꯦꯠ 6ꯇ ꯃꯥꯜꯂꯤ, ꯃꯥꯅꯤ꯫ ꯗꯦꯠ 6ꯇ ꯑꯣꯖꯥꯗ ꯑꯩꯈꯣꯏꯒꯤ ꯂꯩꯕꯥꯛꯁꯤꯒꯤ ꯄ꯭ꯔꯁꯤꯗꯦꯟ ꯔꯥꯝꯅꯥꯊ ꯀꯣꯕꯤꯟꯗꯅ ꯌꯦꯁ꯫ ꯑꯣꯖꯥꯗ ꯑꯩꯈꯣꯏ ꯁꯪꯒꯤꯠ ꯅꯥꯇꯛ ꯑꯦꯀꯥꯗꯃꯤ ꯍꯥꯏꯇꯥꯔꯦ, ꯑꯩꯈꯣꯏꯒꯤ ꯑꯥꯔꯇꯤꯁ ꯑꯃꯒꯤ ꯊꯤꯌꯦꯇꯔꯒꯤ ꯂꯝꯗ ꯍꯥꯏꯒꯗ꯭ꯔꯥ, ꯁꯪꯒꯤꯠ ꯅꯥꯇꯛꯀꯤ ꯂꯝꯁꯤꯗ ꯂꯩꯕ ꯃꯤꯁꯤꯡꯒꯤꯗꯃꯛꯇ ꯈ꯭ꯋꯥꯏꯗꯒꯤ ꯍꯥꯏꯌꯦꯁ ꯑꯦꯋꯥꯔꯗ ꯍꯥꯏꯕ ꯇꯥꯔꯦ ꯂꯩꯕꯥꯛꯁꯤꯒꯤ꯫ ꯁꯤ ꯑꯩꯈꯣꯏ ꯁꯨꯃꯥꯡ ꯂꯤꯂꯥꯒꯤ ꯂꯝꯁꯤꯗ ꯐꯣꯔ the first time ꯍꯥꯏꯇꯥꯔꯦ, ꯁꯤꯒꯤ ꯃꯃꯥꯡꯗ ꯑꯃꯨꯛꯇ ꯑꯩꯈꯣꯏ ꯁꯨꯃꯥꯡ ꯂꯤꯂꯥꯒꯤ ꯊꯤꯌꯦꯇꯔꯒꯤ ꯂꯝ ꯑꯣꯏꯔꯒꯁꯨ ꯁꯨꯃꯥꯡ ꯂꯤꯂꯥꯒꯤ ꯂꯝꯁꯤꯗꯗꯤ ꯀꯅꯥꯝꯇꯅ ꯐꯪꯈꯤꯕ ꯂꯩꯇ꯭ꯔꯤ꯫ ꯑꯣꯖꯥꯅ ꯑꯍꯥꯟꯕ ꯑꯣꯏꯅ ꯑꯩꯈꯣꯏꯒꯤ ꯁꯨꯃꯥꯡ ꯂꯤꯂꯥꯒꯤ ꯑꯣꯏꯅ ꯍꯥꯏꯔꯤꯕ ꯁꯪꯒꯤꯠ ꯅꯥꯇꯛ ꯑꯦꯀꯥꯗꯃꯤ ꯑꯦꯋꯥꯔꯗꯁꯦ ꯐꯪꯕꯤꯈꯤ꯫ ꯃꯗꯥꯏꯗꯨꯗ ꯑꯩꯈꯣꯏꯒꯤ ꯁꯨꯃꯥꯡ ꯂꯤꯂꯥꯒꯤ, ꯀꯩ ꯍꯥꯏꯇꯥꯔꯦ, ꯃꯁꯤ ꯑꯆꯤꯞꯃꯦꯟꯁꯦ ꯑꯣꯖꯥꯅ ꯇꯥꯛꯄꯤꯈꯤꯕꯗ ꯃꯁꯤ ꯑꯣꯖꯥꯒꯤ ꯑꯆꯤꯞꯃꯦꯟ ꯅꯠꯇꯦ, ꯁꯨꯃꯥꯡ ꯂꯤꯂꯥ, ꯃꯅꯤꯄꯨꯔ ꯄꯨꯝꯕꯒꯤ ꯁꯨꯃꯥꯡ ꯀꯨꯝꯍꯩꯒꯤ ꯑꯆꯤꯞꯃꯦꯟ ꯍꯥꯏꯕꯒꯤ ꯋꯥꯐꯝ ꯊꯝꯕꯤꯈꯤ꯫ ꯀꯔꯤ ꯋꯥꯈꯜꯂꯣꯟꯗꯅꯣ ꯑꯣꯖꯥꯅ ꯁꯤꯒꯤ ꯋꯥꯐꯝ ꯐꯣꯡꯗꯣꯛꯄꯤꯔꯤꯁꯦ, ꯑꯣꯖꯥ? ꯑꯩꯈꯣꯏ, ꯑꯩ ꯀꯔꯤꯒꯨꯝꯕꯗꯤ ꯅꯨꯡꯉꯥꯏꯇꯅꯤꯒꯦ, ꯑꯩꯅꯒ ꯁꯪꯒꯤꯠ ꯅꯥꯇꯛ ꯑꯦꯀꯥꯗꯃꯤ ꯑꯦꯋꯥꯔꯗ ꯐꯪꯕ ꯃꯇꯝꯗ, ꯁꯤ ꯑꯦꯋꯥꯔꯗꯁꯤꯕꯨ ꯐꯪꯕꯗ ꯅꯨꯡꯉꯥꯏꯇꯕ ꯃꯤꯗꯨ ꯀꯥꯏ ꯂꯩꯔꯝꯒꯗꯒꯦ? ꯚꯥꯔꯠꯀꯤ ꯈ꯭ꯋꯥꯏꯗꯒꯤ ꯆꯥꯎꯕ ꯄ꯭ꯔꯁꯤꯗꯦꯟꯗꯨꯅ, ꯈ꯭ꯋꯥꯏꯗꯒꯤ ꯆꯥꯎꯕ ꯂꯩꯉꯥꯛꯀꯤ ꯃꯀꯣꯛꯇꯨꯅ ꯑꯩꯅ ꯑꯦꯋꯥꯔꯗ ꯑꯃ ꯄꯤꯕꯗꯨꯗꯤ, ꯑꯦꯋꯥꯔꯗ ꯄꯤꯗ꯭ꯔꯐꯥꯎꯗ ꯈꯨꯠꯇ ꯁꯣꯛꯄꯤꯔꯝꯕꯗ, ꯀꯣꯛꯇꯨꯗ ꯅꯥꯟꯕꯤꯔꯝꯕꯗ ꯅꯨꯡꯉꯥꯏꯗꯣꯏ ꯅꯠꯇ꯭ꯔꯣ? ꯅꯪ ꯅꯨꯡꯉꯥꯏꯖꯔꯣꯗ ꯍꯥꯏꯕꯗ ꯅꯨꯡꯉꯥꯏꯔꯗꯕꯅꯦꯕ꯫ ꯑꯩꯅ ꯃꯥꯅ ꯄꯩꯁꯥꯒꯁꯨ ꯄꯤꯕꯤꯔꯗꯅ, ꯑꯗꯩ ꯃꯣꯃꯦꯟꯇꯣꯒ ꯄꯤꯕꯤꯔꯗꯅ, ꯁꯤ ꯃꯌꯥꯝꯗꯨꯒꯤ ꯃꯅꯨꯡꯗ ꯄ꯭ꯔꯤꯊꯤꯕꯤꯗ ꯂꯩꯔꯤꯕ ꯃꯤ ꯃꯌꯥꯝꯗꯨꯒꯤ ꯂꯦꯝꯖꯐꯝ ꯑꯣꯏꯅ ꯃꯅꯤꯄꯨꯔꯒꯤ ꯃꯤꯁꯛꯁꯤꯡ ꯈꯔꯒ ꯈꯟꯒꯠꯄꯤꯔꯗꯅ, ꯚꯥꯔꯠꯀꯤ ꯂꯩꯔꯤꯕ ꯑꯐꯥꯎ ꯑꯐꯥꯎꯕ ꯁꯪꯒꯤꯠ ꯅꯥꯇꯛꯀꯤ ꯃꯔꯝꯗ ꯈꯪ ꯑꯈꯪꯕ ꯃꯌꯥꯝꯗꯨꯒꯤ ꯃꯔꯛꯇꯨꯗꯒ ꯇꯧꯔꯗꯅ ꯆꯧꯀꯤ 30-40ꯒ ꯊꯥꯔꯒ ꯃꯗꯨꯒꯤ ꯃꯅꯨꯡꯗ ꯑꯩ ꯑꯃ ꯆꯪꯕꯗ ꯑꯩ ꯀꯃꯥꯏꯅ ꯅꯨꯡꯉꯥꯏꯔꯣꯏꯗꯣꯏꯅꯣ? ꯑꯉꯛꯄ ꯐꯪꯅ ꯅꯨꯡꯉꯥꯏ꯫ ꯑꯗꯨꯕꯨ ꯑꯩ ꯌꯥꯝꯅ ꯅꯨꯡꯉꯥꯏꯌꯦꯕꯀꯣ꯫ ꯑꯗꯨꯕꯨ ꯑꯩꯅ ꯅꯨꯡꯉꯥꯏꯕꯁꯤꯗ ꯈ꯭ꯋꯥꯏꯗꯒꯤ ꯍꯦꯟꯅ ꯑꯩꯉꯣꯟꯗ ꯍꯦꯛꯇ ꯀꯣꯛꯇꯒꯤꯅ ꯈꯣꯡ ꯐꯥꯎꯕ ꯇꯨ ꯆꯨꯡꯕ ꯑꯃ ꯌꯥꯎꯋꯦꯕ꯫ ꯇꯨ ꯆꯨꯡꯕ ꯑꯃ ꯌꯥꯎꯔꯤꯗꯤ ꯀꯩꯅꯣ ꯍꯥꯏꯇꯥꯔꯀꯥꯟꯗ, ꯊꯤꯌꯦꯇꯔꯅ ꯐꯪꯕꯁꯨ, ꯖꯒꯣꯏꯅ ꯐꯪꯕꯁꯨ, ꯏꯁꯩꯅ ꯐꯪꯕꯁꯨ ꯍꯟꯖꯤꯟ ꯍꯟꯖꯤꯟꯅ ꯐꯪꯈ꯭ꯔꯕ ꯉꯥꯛꯇꯅꯦꯕꯀꯣ꯫ ꯑꯗꯨꯕꯨ ꯃꯅꯤꯄꯨꯔꯒꯤ ꯑꯃꯠꯇ ꯉꯥꯏꯔꯕ ꯃꯅꯤꯄꯨꯔꯒꯤ ꯇ꯭ꯔꯦꯗꯤꯁꯅꯦꯜ ꯊꯤꯌꯦꯇꯔ ꯍꯥꯏꯇꯥꯔꯦꯀꯣ, ꯑꯩꯈꯣꯏ ꯁꯨꯃꯥꯡ ꯂꯤꯂꯥꯁꯦ꯫ ꯁꯨꯃꯥꯡ ꯂꯤꯂꯥꯁꯦ ꯃꯅꯤꯄꯨꯔꯒꯤ ꯊꯤꯌꯦꯇꯔꯅꯦꯕ꯫ ꯃꯅꯤꯄꯨꯔꯒꯤ ꯀꯝꯄꯣꯖꯤꯠ ꯊꯤꯌꯦꯇꯔ ꯑꯃ ꯎꯠꯄ ꯇꯥꯔꯒꯗꯤ, ꯃꯅꯤꯄꯨꯔꯒꯤ ꯕꯦꯁꯤꯀꯦꯂꯤ ꯊꯤꯌꯦꯇꯔ ꯑꯃ ꯍꯥꯏꯇꯥꯔꯗꯤ ꯁꯨꯃꯥꯡ ꯂꯤꯂꯥꯁꯤꯅꯦꯕ꯫ ꯌꯥꯝꯅ ꯄꯣꯄꯨꯂꯔ ꯊꯤꯌꯦꯇꯔ ꯑꯃ ꯍꯥꯏꯇꯥꯔꯦꯀꯣ꯫ ꯄꯕ꯭ꯂꯤꯛꯀꯤ ꯑꯣꯏꯕ ꯊꯤꯌꯦꯇꯔ ꯑꯃ ꯑꯣꯏ, ꯁꯨꯃꯥꯡ ꯂꯤꯂꯥꯁꯤꯅꯦꯕ꯫ ꯁꯨꯃꯥꯡ ꯂꯤꯂꯥꯁꯦ ꯑꯩꯈꯣꯏꯅ ꯆꯍꯤ 100 ꯁꯥꯟꯅꯔꯒ ꯂꯥꯛꯑꯕꯅꯦꯕ꯫ ꯆꯍꯤ 125 ꯃꯄꯨꯡ ꯐꯥꯔꯦꯕ ꯍꯧꯖꯤꯛ ꯁꯨꯃꯥꯡ ꯂꯤꯂꯥ ꯂꯩꯔꯤꯁꯦ꯫ ꯑꯩꯈꯣꯏꯅ ꯕꯦꯁꯤꯀꯦꯂꯤ ꯌꯦꯡꯕ ꯃꯇꯝꯗ, ꯑꯗꯨꯒꯤ ꯃꯃꯥꯡꯗ ꯅꯤꯡꯊꯧꯁꯤꯡ ꯍꯥꯛꯇꯛꯇ ꯐꯥꯒꯤ ꯑꯣꯏꯅ ꯁꯣꯒꯥꯏ ꯑꯣꯏꯅ ꯇꯧꯔꯝꯕ ꯃꯌꯥꯝꯗꯨ ꯑꯗꯨ ꯀꯥꯎꯟ ꯇꯧꯗ꯭ꯔꯀꯥꯟꯗ, ꯑꯩꯈꯣꯏꯅ ꯀꯥꯎꯟ ꯇꯧꯔꯕ ꯉꯁꯤꯗꯒꯤꯗꯤ ꯁꯨꯃꯥꯡ ꯂꯤꯂꯥ ꯑꯣꯏꯔꯦ, ꯁꯨꯃꯥꯡꯗ ꯂꯝꯄꯥꯛꯇ ꯊꯣꯛꯇꯅ ꯑꯩꯈꯣꯏ ꯉꯁꯤꯗꯒꯤ ꯁꯥꯟꯅꯕ ꯍꯧꯔꯦ, ꯑꯐꯥ ꯑꯄꯨꯜ ꯂꯩꯇ꯭ꯔꯦꯅ ꯍꯧꯕꯁꯤ ꯑꯩꯈꯣꯏ ꯁꯨꯝ ꯀꯩꯅꯣ ꯇꯧꯗ 1895 ꯁ꯭ꯋꯥꯏꯗꯒꯤ ꯇꯧꯔꯛꯄꯅꯦ ꯍꯥꯏꯕꯀꯣ꯫ ꯑꯗꯨꯅꯗꯤ ꯍꯧꯖꯤꯛ 2000 ꯀꯩꯅꯣ ꯑꯣꯏꯔꯕꯅꯤꯅ, ꯑꯩꯈꯣꯏꯒꯤ 20 ꯌꯧꯔꯕꯅꯤꯅ ꯑꯩꯈꯣꯏꯁꯦ ꯆꯍꯤ 25, 125 ꯃꯄꯨꯡ ꯐꯥꯔꯦ꯫ 125 ꯃꯄꯨꯡ ꯐꯥꯔ ꯐꯥꯎꯕꯁꯤꯗ ꯚꯥꯔꯠꯀꯤ ꯂꯩꯃꯥꯏꯗ ꯈꯪꯕꯤꯗꯅ ꯂꯩꯔꯝꯕꯁꯤ, ꯚꯥꯔꯠꯀꯤ ꯑꯈꯪ ꯑꯍꯩꯁꯤꯡꯅ ꯑꯁꯤꯒꯨꯝꯕ ꯂꯤꯂꯥ ꯃꯈꯜ ꯑꯃ ꯃꯅꯤꯄꯨꯔꯗ ꯂꯩꯔꯦ ꯍꯥꯏꯗꯅ ꯀꯥꯎꯟ ꯇꯧꯗꯕꯁꯤ, ꯇꯧꯗꯗꯅ ꯂꯩꯔꯝꯃꯤꯅꯦꯕ꯫ ꯑꯗꯨꯕꯨ ꯑꯩ ꯍꯥꯛꯇꯛꯇꯒꯤ, ꯑꯩ ꯍꯥꯛꯇꯛꯇ ꯅꯨꯡꯉꯥꯏꯕꯒꯤ ꯋꯥꯐꯝ ꯅꯠꯇꯅ, ꯁꯨꯃꯥꯡ ꯂꯤꯂꯥ ꯍꯥꯏꯕꯁꯦ ꯀꯨꯝꯁꯤ ꯆꯍꯤꯗꯒꯤꯗꯤ ꯊꯦꯡꯉꯁꯨ ꯊꯦꯡꯅ, ꯆꯍꯤ ꯊꯦꯡꯉꯁꯨ ꯊꯦꯡꯅ, ꯆꯍꯤ 100 ꯈꯔ ꯍꯦꯟꯅ ꯆꯪꯉꯁꯨ ꯆꯪꯅ, ꯚꯥꯔꯠꯀꯤ ꯏꯇꯤꯍꯥꯁꯀꯤ ꯀꯜꯆꯔꯒꯤ ꯂꯩꯃꯥꯏꯗ ꯑꯁꯤꯒꯨꯝꯕꯁꯦ ꯉꯁꯤꯗꯒꯤꯗꯤ ꯃꯥꯒꯤ ꯅꯝꯕꯔ ꯑꯃ ꯃꯣꯏꯒꯤ ꯇꯦꯂꯤꯗ ꯌꯥꯎꯔꯦ ꯑꯗꯨꯀꯣ꯫ ꯇꯦꯂꯤꯗ ꯌꯥꯎꯔꯦ꯫ ꯌꯦꯁ꯫ ꯑꯗꯨ ꯀꯅꯥꯅꯣ? ꯑꯩꯅꯤꯒ ꯍꯥꯏꯕꯗꯣ ꯑꯩ ꯌꯥꯝ ꯅꯨꯡꯉꯥꯏ꯫ ꯑꯗꯨꯒ ꯑꯃꯔꯣꯝꯗꯅ ꯀꯩꯅꯣ ꯍꯥꯏꯇꯥꯔꯒꯗ ꯁꯨꯃꯥꯡ ꯂꯤꯂꯥ ꯃꯌꯥꯝꯒꯤ ꯂꯥꯏꯕꯛ ꯑꯃ ꯉꯁꯤꯗꯤ ꯂꯥꯛꯑꯦ ꯍꯥꯏꯅꯀꯣ, ꯁꯨꯃꯥꯡ ꯂꯤꯂꯥꯒꯤ ꯃꯌꯥꯝꯅ ꯍꯔꯥꯎꯔꯝꯒꯗꯕꯗꯣ, ꯍꯔꯥꯎꯔꯝꯒꯗꯕꯒꯤ ꯈꯜꯂꯨꯔꯒ ꯌꯥꯝꯅ ꯅꯨꯡꯉꯥꯏꯕꯀꯣ꯫ ꯍꯣꯏ꯫ ꯍꯧꯖꯤꯛꯇꯤ ꯌꯦꯡꯉꯣ, ꯁꯪꯒꯤꯠ ꯅꯥꯇꯛ ꯑꯦꯀꯥꯗꯃꯤꯗ ꯁꯨꯃꯥꯡ ꯂꯤꯂꯥꯒꯤꯗꯃꯛꯇ ꯑꯩꯈꯣꯏꯒꯤ ꯔꯤꯀꯣꯃꯦꯟ ꯇꯧꯃꯤꯅ ꯃꯤꯁꯤ ꯀꯅꯥꯅꯣ? ꯀꯅꯥꯝ ꯂꯩꯇꯦꯕ꯫ ꯑꯗꯨꯁꯨ ꯃꯅꯤꯄꯨꯔ ꯒꯣꯔꯃꯦꯟꯅ ꯀꯨꯝꯁꯤ ꯆꯍꯤꯗꯤ ꯁꯨꯃꯥꯡ ꯂꯤꯂꯥꯗ ꯑꯃꯨꯛꯇꯪ ꯌꯦꯡꯁꯤ, ꯑꯗꯔ ꯑꯥꯔꯠ ꯐꯣꯝꯗ ꯇꯧꯔꯀꯥꯟꯗ ꯄꯤꯈꯤꯕꯅꯦꯕ꯫ ꯑꯗꯨꯗꯨ ꯁꯨꯝ ꯃꯦꯕꯤ ꯆꯍꯤꯁꯤꯃꯅ ꯖꯒꯣꯏꯗ ꯄꯤꯔꯁꯤ, ꯆꯍꯤꯅ ꯊꯤꯌꯦꯇꯔꯗ ꯄꯤꯔꯁꯤ, ꯁꯨꯝ ꯌꯦꯟꯅ ꯂꯩꯗꯣꯏꯅꯦꯕ꯫ ꯑꯗꯨꯅ ꯍꯧꯖꯤꯛꯇꯤ ꯀꯩꯗꯧꯔꯒꯦꯕꯨ, ꯃꯣꯏꯅ ꯑꯦꯋꯥꯔꯗ ꯄꯤꯔꯝꯗꯥꯏ ꯃꯇꯝꯗ ꯑꯩꯉꯣꯟꯗ ꯀꯝꯄꯜꯁꯔꯤ ꯅꯪ ꯑꯦꯋꯥꯔꯗ ꯑꯃꯗꯤ ꯀꯩꯅꯣ, ꯑꯩꯈꯣꯏ ꯔꯤꯀꯣꯃꯦꯟ ꯇꯧꯔꯛꯑꯣꯅ ꯍꯥꯏꯕ ꯃꯇꯝꯗꯀꯣ, ꯑꯩ ꯖꯒꯣꯏꯗ, ꯏꯁꯩꯗ, ꯊꯥꯡ ꯇꯥꯗ ꯁꯨꯡꯇꯧ ꯇꯧꯔꯣꯏꯕ꯫ ꯁꯨꯃꯥꯡ ꯂꯤꯂꯥꯗ ꯇꯧꯅꯦꯕ꯫ ꯌꯦꯁ꯫ ꯇꯧꯐꯝ ꯊꯣꯛꯇ꯭ꯔꯥ? ꯌꯦꯁ꯫ ꯑꯗꯣ ꯑꯩꯅ ꯑꯩꯗ ꯐꯪꯕꯗ ꯅꯠꯇꯅ ꯃꯤ ꯑꯇꯩꯗꯁꯨ ꯑꯩꯅ ꯑꯦꯋꯥꯔꯗ ꯄꯤꯕ ꯉꯝꯕꯒꯤ ꯇꯥꯟꯖꯥ ꯑꯃꯗꯤ, ꯈꯟꯅꯕꯤꯔꯛꯄ ꯈꯟꯅꯕꯤꯔꯛꯇꯕꯗꯨꯅ ꯑꯃꯅꯤ꯫ ꯄ꯭ꯔꯄꯣꯖꯦꯜ ꯑꯃ ꯄꯤꯕ ꯉꯝꯃꯦ ꯍꯥꯏꯕꯒꯤ ꯈꯨꯗꯣꯡꯆꯥꯕ ꯑꯃꯀꯣ, ꯑꯩꯒꯤ ꯂꯥꯏꯐ ꯇꯥꯏꯝꯁꯤꯗ ꯂꯩꯔꯅꯤꯀꯣꯅ ꯈꯜꯂꯨꯕ ꯃꯇꯝꯗ ꯑꯩ ꯑꯉꯛꯄ ꯐꯪꯅ ꯅꯨꯡꯉꯥꯏꯕ ꯋꯥꯅꯤ꯫ ꯂꯝꯕꯤ ꯑꯃ ꯍꯥꯡꯈꯤꯕ ꯍꯥꯏꯕ ꯂꯝꯕꯤ ꯑꯃ ꯍꯥꯡꯕꯗꯨꯀꯣ꯫ ꯑꯗꯨꯅ ꯂꯝꯕꯤ ꯑꯃ ꯍꯥꯡꯗꯣꯛꯈ꯭ꯔꯕꯅꯤꯅ, ꯁꯨꯃꯥꯡ ꯂꯤꯂꯥꯅ ꯆꯠꯅꯕ ꯂꯝꯕꯤ ꯑꯃ ꯍꯥꯡꯗꯣꯛꯈ꯭ꯔꯕꯅꯤꯅ, ꯁꯨꯃꯥꯡ ꯂꯤꯂꯥ ꯅꯠꯇꯅ ꯀꯩꯁꯨ ꯊꯧꯖꯟꯕ ꯌꯥꯔꯣꯏꯕ꯫ ꯖꯤꯞ ꯂꯝꯕꯤ ꯑꯃ ꯈꯣꯜꯂꯤꯕꯅꯤ, ꯖꯤꯞ ꯅꯠꯇ꯭ꯔꯒ ꯀꯩꯁꯨ ꯊꯧꯒꯠꯂ ꯌꯥꯔꯣꯏ ꯁꯤꯅꯤ ꯑꯩ ꯈꯜꯂꯖꯔꯤꯁꯦ꯫ ꯑꯣꯀꯦ, ꯑꯣꯖꯥ, ꯌꯥꯝ ꯅꯨꯡꯉꯥꯏꯖꯔꯤ, ꯑꯣꯖꯥ꯫ ꯑꯗꯣ ꯑꯣꯖꯥꯒꯤ ꯄꯔꯁꯣꯅꯦꯜ ꯂꯥꯏꯐꯇ ꯈꯤꯇꯪ ꯂꯥꯛꯆꯕ ꯃꯇꯝꯗ, ꯑꯣꯖꯥ꯫ ꯌꯥꯏ, ꯇꯥꯛꯄꯤꯌꯨ꯫ ꯑꯣꯖꯥꯒꯤ ꯖꯔꯅꯤ ꯍꯥꯏꯕ ꯇꯥꯔꯦ, ꯁꯨꯃꯥꯡ ꯂꯤꯂꯥꯒꯤ ꯖꯔꯅꯤꯁꯦ ꯂꯥꯛꯇ꯭ꯔꯤꯉꯩꯁꯤꯗ ꯑꯣꯖꯥꯗ ꯏꯟꯐ꯭ꯂꯨꯌꯦꯟꯁ ꯇꯧꯔꯛꯄꯁꯤ ꯑꯣꯖꯥꯒꯤ ꯏꯃꯨꯡꯗ, ꯑꯍꯜ ꯂꯃꯟꯗ, ꯑꯗꯒꯤ ꯄꯥꯔꯤ ꯁꯝꯕꯟꯗ ꯍꯥꯏꯕ ꯇꯥꯔꯦ, ꯍꯣꯏ꯫ ꯑꯩꯈꯣꯏꯒꯤ ꯂꯤꯂꯥꯒꯤ ꯂꯝꯗ ꯅꯠꯇ꯭ꯔꯒ ꯊꯤꯌꯦꯇꯔꯒꯤ ꯂꯝꯗ ꯅꯠꯇ꯭ꯔꯒ ꯖꯒꯣꯏ ꯏꯁꯩꯒꯤ ꯂꯝꯁꯤꯗ ꯂꯥꯛꯄ ꯃꯤ ꯌꯥꯎꯔꯛꯈꯤꯕ꯭ꯔꯥ? ꯃꯈꯣꯏꯅ ꯏꯟꯐ꯭ꯂꯨꯌꯦꯟꯁ ꯇꯧꯔꯛꯈꯤꯕ꯭ꯔꯥ? ꯑꯣꯖꯥꯁꯦ ꯑꯗꯨꯝ ꯅꯦꯆꯨꯔꯦꯜꯂꯤ ꯍꯥꯏꯇꯥꯔꯦ, ꯁꯨꯃꯥꯡ ꯂꯤꯂꯥꯒꯨꯝꯕ ꯀꯨꯝꯍꯩꯗ ꯄꯥꯝꯃꯒ ꯑꯗꯨꯝ ꯂꯩꯖꯔꯝꯕ꯭ꯔꯥ? ꯑꯣꯖꯥꯅ ꯈꯪꯕ꯭ꯔꯥ? ꯀꯃꯥꯏꯅ ꯇꯧꯏ? ꯑꯩꯈꯣꯏꯒꯤ ꯏꯃꯨꯡꯁꯤꯗꯩꯗ ꯀꯅꯥꯒꯤ ꯏꯟꯐ꯭ꯂꯨꯌꯦꯟꯁ ꯌꯥꯎꯔꯒ ꯇꯧꯕꯅꯣꯗꯤ ꯈꯪꯗꯦ, ꯑꯗꯨꯕꯨ ꯑꯩꯒꯤ ꯏꯕꯨꯙꯧ ꯍꯥꯏꯇꯥꯔꯦꯀꯣ, ꯑꯩꯒꯤ ꯏꯕꯨꯕꯣꯛ ꯄꯣꯛꯄ ꯏꯕꯨꯙꯧꯗꯨꯗꯤ ꯀꯣꯅꯨꯡꯒꯤ ꯂꯥꯏꯔꯤꯛ ꯊꯤꯕ ꯍꯥꯏꯕꯒꯤ ꯊꯕꯛ ꯇꯧꯔꯝꯃꯦ ꯍꯥꯏ꯫ ꯑꯣꯀꯦ, ꯂꯥꯏꯔꯤꯛ ꯊꯤꯕ꯫ ꯂꯥꯏꯔꯤꯛ ꯊꯤꯕ ꯍꯥꯏꯕꯒꯤ ꯊꯕꯛ ꯌꯥꯝ ꯄꯣꯄꯨꯂꯔ ꯑꯣꯏꯅ ꯇꯧꯋꯦ, ꯂꯥꯏꯔꯤꯛ ꯊꯤꯕ ꯍꯥꯏꯕꯒꯤ꯫ ꯃꯥꯏ ꯃꯃꯤꯡꯗꯨ ꯖꯥꯙꯣꯛ, ꯁꯧꯒ꯭ꯔꯥꯛꯄꯝ ꯖꯥꯙꯣꯛ ꯀꯧꯔꯝꯃꯦꯅꯁꯨ ꯍꯥꯏ꯫ ꯀꯣꯅꯨꯡꯗ꯫ ꯀꯣꯅꯨꯡꯗ꯫ ꯑꯗꯒꯤꯗꯤ ꯑꯩꯈꯣꯏꯒꯤ ꯏꯕꯦꯟꯙꯧꯗꯨꯁꯨ ꯉꯁꯥꯏꯒꯤ ꯑꯩꯈꯣꯏꯒꯤ ꯏꯕꯦꯟꯙꯧꯗꯨꯁꯨ ꯉꯁꯥꯏꯒꯤ ꯃꯅꯤꯄꯨꯔꯒꯤ ꯄꯦꯅꯥ ꯁꯛꯄ, ꯑꯩꯈꯣꯏ ꯌꯨꯝꯅꯥꯝ ꯂꯩꯀꯥꯏꯗ ꯂꯩꯔꯝꯕ ꯀꯣꯅꯨꯡꯒꯤ ꯄꯦꯅꯥ ꯁꯛꯄ ꯑꯋꯥꯡ ꯆꯥꯎꯕ ꯍꯥꯏꯕ ꯑꯣꯖꯥ ꯑꯃꯅ ꯅꯨꯄꯤ ꯃꯥꯅ ꯊꯤꯕꯗꯨꯕꯨ 37 ꯍꯥꯏꯕ ꯀꯩꯅꯣ ꯍꯥꯏꯅꯤ꯫ 37꯫ ꯃꯆꯥꯁꯦ ꯙꯔꯥ ꯂꯩꯇꯗꯅ꯫ 37 ꯅꯨꯄꯤ ꯊꯤꯕꯩ ꯃꯅꯨꯡꯗ ꯈ꯭ꯋꯥꯏꯗꯒꯤ 37 ꯁꯨꯕ ꯅꯨꯄꯤꯗꯨꯅ ꯄꯣꯛꯄ ꯂꯥꯏ ꯊꯝꯕꯥꯜ ꯀꯧꯏꯅꯦ ꯑꯩꯈꯣꯏ ꯏꯕꯦꯟꯙꯧꯁꯦ꯫ ꯏꯕꯦꯟꯙꯧ꯫ ꯑꯗꯨꯗꯨꯅ ꯑꯩꯅ ꯈꯜꯂꯦꯀꯣ, ꯑꯩꯈꯣꯏ, ꯃꯣꯏ ꯑꯗꯩꯗꯤ ꯁꯨꯝ ꯌꯥꯎꯈꯤꯗ꯭ꯔꯦꯀꯣ, ꯁꯨꯝ ꯌꯥꯎꯗ꯭ꯔꯦꯀꯣ꯫ ꯃꯣꯏ ꯑꯅꯤꯗꯨ ꯈꯛꯇꯪꯀꯣ꯫ ꯑꯣꯀꯦ꯫ ꯃꯣꯏ ꯑꯅꯤ ꯈꯛꯇꯒꯤ ꯙꯔꯥꯗꯒꯤ ꯑꯗꯨ ꯀꯩꯅꯣ, ꯑꯩꯗꯤ ꯄꯦꯅꯥ ꯇꯥꯕ ꯌꯥꯝ ꯄꯥꯝꯃꯦ꯫ ꯑꯗꯒꯤꯗꯤ ꯑꯩꯅ ꯑꯗꯩ ꯀꯩꯅꯣ ꯇꯧꯕꯁꯤꯁꯨ, ꯂꯥꯏꯔꯤꯛ ꯊꯤꯕ ꯍꯥꯏꯕꯁꯦ ꯑꯩ ꯌꯥꯝ ꯐꯦꯚꯣꯔꯥꯏꯠ ꯑꯣꯏꯌꯦꯕꯀꯣ꯫ ꯑꯩꯅ ꯈꯜꯂꯦꯕꯀꯣ꯫ ꯑꯗꯣ ꯂꯥꯏꯔꯤꯛ ꯊꯤꯕ ꯍꯥꯏꯕꯒ ꯄꯦꯅꯥꯒ ꯄꯥꯝꯕꯗꯨꯅ ꯃꯔꯝ ꯑꯣꯏꯔꯀꯥꯟꯗ ꯑꯩꯁꯦ ꯂꯥꯏꯔꯤꯛ ꯑꯃꯁꯨꯡ ꯄꯦꯅꯥ ꯑꯁꯤ ꯁꯨꯃꯥꯡ ꯂꯤꯂꯥꯒꯤ ꯍꯧꯔꯛꯐꯝꯗꯤ ꯑꯣꯏꯔꯤꯕꯅꯦꯕꯀꯣ꯫ ꯄꯦꯅꯥꯗꯩ ꯀꯩꯅꯣ ꯂꯥꯛꯏꯕꯅꯤꯅꯀꯣ꯫ ꯄꯦꯅꯥ ꯁꯛꯄꯗꯨ ꯇꯥꯔꯨꯔꯒ ꯃꯣꯏꯔꯥꯡ ꯄ꯭ꯔꯕꯁꯤ ꯂꯥꯛꯏꯕꯅꯦꯕ꯫ ꯑꯗꯨꯅ ꯃꯣꯏꯔꯥꯡ ꯄ꯭ꯔꯕꯁꯤꯗꯒꯤ ꯁꯨꯃꯥꯡ ꯂꯤꯂꯥ ꯁꯝꯊꯔꯛꯄꯅꯦꯕꯀꯣ꯫ ꯑꯗꯨꯅ ꯑꯩꯁꯦ ꯃꯗꯨꯗꯨꯒꯤ ꯖꯤꯟꯂ ꯀꯥꯏꯅ ꯑꯩ ꯈꯟꯖꯩꯀꯣ꯫ ꯁꯣꯏꯗꯅ ꯑꯣꯏꯗꯣꯏꯅꯦ ꯑꯣꯖꯥ꯫ ꯁꯣꯏꯗꯅ ꯑꯣꯏꯗꯣꯏꯅ ꯈꯜꯂꯦꯀꯣ꯫ ꯑꯩ ꯏꯕꯨꯕꯣꯛ ꯂꯩꯉꯩꯗꯁꯨ ꯍꯪꯍꯧꯋꯦꯕ ꯑꯩꯅ꯫ ꯑꯩꯈꯣꯏ ꯏꯕꯨꯙꯧꯗꯣ, ꯏꯕꯨꯕꯣꯛ ꯁꯨꯃꯥꯏ ꯁꯨꯃꯥꯏꯅ ꯇꯧꯋꯦ, ꯀꯣꯅꯨꯡꯗ ꯌꯥꯝ ꯐꯥꯎꯋꯦ, ꯁꯨꯃꯥꯏꯅ ꯇꯧꯋꯦ꯫ ꯏꯁ, ꯅꯕꯦꯟꯙꯧꯗꯨꯁꯨ ꯑꯗꯨꯃꯥꯏꯅ ꯇꯧꯋꯤꯅꯦ꯫ ꯑꯗꯨꯅ ꯍꯥꯏꯅ ꯉꯁꯥꯏꯒꯤ ꯏꯕꯦꯟꯙꯧ, ꯏꯕꯨꯙꯧ ꯋꯥꯔꯤꯁꯤꯗꯒꯤ꯫ ꯏꯕꯦꯟꯙꯧ, ꯏꯕꯨꯙꯧ ꯋꯥꯔꯤꯗꯨꯗꯒꯤꯀꯣ, ꯑꯩꯁꯦꯀꯣ꯫ ꯈꯔ ꯈꯔ ꯂꯥꯛꯈꯤꯕ ꯍꯥꯏꯇꯥꯔꯦ꯫ ꯑꯩꯅ ꯑꯗꯨꯃꯥꯏꯅꯀꯣ꯫ ꯑꯩꯅ ꯉꯁꯥꯏꯒꯤ ꯃꯣꯏ ꯑꯅꯤꯅ ꯑꯩꯈꯣꯏꯒꯤ ꯏꯕꯦꯟꯙꯧꯗꯨꯕꯨ ꯄꯣꯛꯏꯕ ꯑꯍꯟꯗꯨꯅ ꯄꯦꯅꯥ ꯇꯧꯔꯝꯕ꯫ ꯑꯗꯒꯤꯗꯤ ꯏꯕꯦꯟꯙꯧꯗꯨꯒꯤ ꯊꯪꯗꯔꯛꯄ ꯃꯇꯝꯗ, ꯑꯗꯒꯤ ꯑꯩꯈꯣꯏꯒꯤ ꯏꯄꯨꯕꯣꯛꯇꯨꯕꯨ ꯄꯣꯛꯏꯕ ꯍꯥꯏꯇꯥꯔꯦꯀꯣ꯫ ꯑꯩꯒꯤ ꯏꯄꯨꯕꯣꯛꯇꯨꯕꯨ ꯄꯣꯛꯄ ꯁꯤꯅ ꯑꯃꯨꯛ ꯀꯣꯅꯨꯡꯒꯤ ꯑꯩꯈꯣꯏꯒꯤ ꯂꯥꯏꯔꯤꯛ ꯊꯤꯕ ꯍꯥꯏꯕꯒꯤ ꯃꯀꯣꯛꯀ ꯑꯣꯏꯔꯛꯄ꯫ ꯑꯗꯨꯃꯥꯏꯅ ꯇꯧꯗꯅ ꯃꯣꯏꯁꯤꯗ ꯂꯩꯍꯧꯕ ꯋꯥꯈꯜꯂꯣꯟ ꯃꯌꯥꯝ, ꯄꯕ꯭ꯂꯤꯛ ꯄꯔꯐꯣꯔꯃꯦꯟꯁꯅꯤ ꯃꯣꯏꯁꯨꯀꯣ, ꯊꯤꯌꯦꯇꯔ ꯃꯈꯜ ꯑꯃꯅꯤꯗꯅ꯫ ꯃꯥꯅꯤ, ꯃꯥꯅꯤ꯫ ꯃꯗꯨꯗꯒꯤ ꯑꯩꯁꯦ ꯁꯨꯃꯥꯡ ꯂꯤꯂꯥꯒꯤ ꯋꯥꯈꯜ ꯄꯥꯝꯃꯛꯏꯔꯥ ꯀꯥꯏꯅ ꯍꯧꯖꯤꯛꯇ ꯁꯨꯝ ꯈꯜꯂꯛꯏ꯫ ꯀꯣꯟꯅ ꯈꯜꯂꯛꯄ ꯍꯥꯏꯇꯥꯔꯦ꯫ ꯑꯗꯨꯕꯨ ꯑꯩꯅ ꯁꯨꯃꯥꯡ ꯂꯤꯂꯥꯁꯤꯗ ꯑꯩꯕꯨ ꯉꯛ ꯂꯥꯛꯇꯅ ꯍꯦꯛꯇ ꯏꯟꯁꯤꯟꯕꯤꯕ, ꯅꯪ ꯇꯧꯗ ꯌꯥꯔꯣꯏꯅ ꯏꯟꯁꯤꯟꯕꯤꯕ ꯀꯥꯡꯕꯨꯁꯨ ꯑꯗꯨꯝ ꯂꯩ꯫ ꯃꯗꯨꯗꯤ ꯑꯩꯅ, ꯃꯗꯨꯗꯤ ꯑꯇꯩꯗꯤ ꯑꯩ ꯀ꯭ꯔꯦꯗꯤꯠ ꯄꯤꯅꯤꯡꯗꯦ꯫ ꯑꯗꯨꯗꯤ ꯑꯩ ꯍꯥꯏ ꯁ꯭ꯀꯨꯜꯒꯤ ꯑꯣꯖꯥꯗ ꯄꯤꯅꯤꯡꯉꯤ꯫ ꯑꯣꯀꯦ, ꯁ꯭ꯀꯨꯜꯒꯤ ꯑꯣꯖꯥꯁꯤꯡꯁꯤꯅ꯫ ꯁ꯭ꯀꯨꯜꯒꯤ ꯑꯣꯖꯥꯁꯤꯡꯁꯤꯗ꯫ ꯑꯩꯈꯣꯏꯒꯤ ꯁ꯭ꯀꯨꯜꯒꯤꯁꯦ ꯑꯩꯈꯣꯏꯒꯤ ꯃꯩꯖꯥꯎ ꯍꯥꯏ ꯁ꯭ꯀꯨꯜꯁꯦ, ꯃꯩꯖꯥꯎ ꯍꯥꯏ ꯁ꯭ꯀꯨꯜꯁꯦ ꯑꯉꯛꯄ ꯐꯪꯕ ꯑꯣꯖꯥ ꯈꯔ ꯂꯩꯔꯝꯃꯤ ꯃꯇꯝꯗꯨꯗ꯫ ꯑꯣꯖꯥ ꯅꯤꯂꯝꯅꯤ ꯀꯥꯏꯅ ꯂꯩꯔꯝꯃꯤ, ꯑꯣꯖꯥ ꯃꯩꯄꯥꯛ ꯀꯥꯏꯅ, ꯑꯣꯖꯥ ꯀꯣꯃꯣꯟ ꯀꯥꯏꯅ, ꯑꯣꯖꯥ ꯇꯣꯝꯕꯤ ꯀꯥꯏꯅ ꯂꯩꯔꯝꯃꯤ꯫ ꯃꯣꯏꯁꯤꯡꯁꯦ ꯊꯑꯣꯏꯅꯀꯣ ꯁꯨꯃꯥꯡ ꯂꯤꯂꯥꯁꯦ ꯀ꯭ꯂꯥꯁ ꯑꯃ ꯑꯣꯏꯅ ꯇꯝꯕꯤꯔꯝꯃꯦ ꯃꯣꯏ꯫ ꯁꯨꯃꯥꯡ ꯂꯤꯂꯥꯁꯦ ꯀ꯭ꯂꯥꯁꯔꯨꯝꯗ ꯑꯗꯨꯝ? ꯀ꯭ꯂꯥꯁꯔꯨꯝꯗ꯫ ꯀ꯭ꯂꯥꯁꯔꯨꯝꯗꯀꯣ ꯇꯝꯕꯤꯔꯤꯕꯁꯦ ꯀꯃꯥꯏꯅ ꯇꯧꯒꯦꯕꯨ, ꯑꯩꯈꯣꯏꯒꯤ ꯇꯝꯕꯤꯔꯤꯕꯁꯤꯗ ꯃꯣꯏꯅ ꯐꯥꯏꯔꯦꯝ ꯄꯟꯆꯝꯃꯤꯗ ꯂꯤꯂꯥ ꯑꯃ ꯎꯠꯍꯜꯂꯦꯕ꯫ ꯂꯤꯂꯥꯗ ꯃꯇꯝꯗꯨꯒꯤ ꯑꯩꯒꯥꯏ ꯇꯣꯝꯕꯤꯒꯤ ꯂꯤꯂꯥꯁꯤ ꯀꯧꯔꯒ, ꯑꯗꯒꯤꯗꯤ ꯑꯣꯖꯥ ꯏꯕꯣꯝꯆꯥ ꯍꯣꯏ ꯂꯤꯂꯥꯁꯤ ꯀꯧꯔꯒ, ꯃꯇꯝꯗꯨꯒꯤ ꯑꯐꯥꯎ ꯑꯐꯥꯎ ꯂꯤꯂꯥꯁꯤ ꯀꯧꯔꯒ ꯂꯤꯂꯥ ꯃꯤꯁꯦ ꯇꯤꯜꯍꯜꯂꯦꯗꯅ꯫ ꯇꯤꯜꯍꯜꯂꯀꯥꯟꯗ ꯑꯩꯈꯣꯏꯒꯤ ꯂꯤꯂꯥꯁꯦ ꯃꯃꯥꯡꯗꯨꯗ ꯍꯦꯛ ꯎꯠꯍꯜꯂꯦꯕ꯫ ꯑꯣꯀꯦ, ꯃꯣꯏ ꯂꯤꯂꯥ ꯍꯧꯗ꯭ꯔꯤꯉꯩꯁꯤꯗ? ꯃꯣꯏ ꯂꯤꯂꯥ ꯍꯧꯗ꯭ꯔꯤꯉꯩꯁꯤꯗ ꯚꯥꯕꯣꯛꯇꯣ꯫ ꯃꯍꯩꯔꯣꯏ ꯃꯌꯥꯝꯒꯤ ꯃꯍꯩꯔꯣꯏ ꯂꯤꯂꯥꯁꯦ꯫ ꯃꯌꯥꯝ ꯎꯠꯍꯜꯂꯦꯕ꯫ ꯑꯗꯨꯃꯥꯏꯅ ꯇꯧꯕꯗꯒꯤ ꯑꯩꯈꯣꯏꯁꯦ, ꯑꯩꯁꯦ 1982ꯒꯤ ꯗꯤꯁꯦꯝꯕꯔꯒꯤ ꯇꯥꯔꯤꯛ 22 ꯍꯥꯏꯇꯥꯔꯦ, ꯗꯤꯁꯦꯝꯕꯔꯒꯤ ꯇꯥꯔꯤꯛ 12 ꯍꯥꯏꯇꯥꯔꯦꯀꯣ꯫ 12, ꯅꯨꯄꯤ ꯂꯥꯟ ꯅꯨꯃꯤꯠꯁꯦ꯫ ꯅꯨꯄꯤ ꯂꯥꯟ ꯍꯥꯏꯇꯥꯔꯦꯀꯣ꯫ ꯃꯁꯤꯗ ꯑꯩꯈꯣꯏ ꯐꯥꯏꯔꯦꯝ ꯄꯟꯆꯃꯤꯗ ꯇꯧꯅꯕ ꯂꯤꯂꯥꯁꯦ ꯑꯗꯨꯗ ꯔꯤꯍꯔꯁꯦꯜ ꯍꯧꯈꯤꯑꯕ꯫ Okay, okay. ꯑꯗꯨ ꯑꯩꯅ ꯑꯗꯨ ꯍꯦꯛ ꯇꯧꯕ ꯅꯨꯃꯤꯠꯇꯒꯤꯗꯤ ꯉꯁꯤꯐꯥꯎ ꯅꯨꯃꯤꯠꯁꯤꯗ ꯑꯩ ꯂꯤꯂꯥꯁꯦ ꯅꯣꯡꯃ ꯂꯦꯞꯇ꯭ꯔꯦꯅ ꯈꯜꯂꯦ꯫ ꯑꯣꯀꯦ, ꯗꯤꯁꯦꯝꯕꯔꯒꯤ ꯇꯥꯡ 12, 1982ꯁꯦ, ꯁꯤ ꯃꯇꯨꯡꯗꯒꯤ ꯑꯗꯨꯝ ꯂꯦꯞꯇꯅ ꯆꯠꯊꯈ꯭ꯔꯦ꯫ ꯑꯗꯨꯝ ꯑꯩ ꯂꯦꯞꯇꯅ ꯑꯩ ꯂꯤꯂꯥ ꯆꯠꯈ꯭ꯔꯦ꯫ ꯃꯔꯝꯗꯤ ꯑꯩꯁꯦ ꯁ꯭ꯀꯨꯜꯒꯤ ꯑꯉꯥꯡ ꯑꯃ ꯑꯣꯏꯅ ꯂꯤꯂꯥ ꯁꯥꯟꯅꯕꯅꯦ ꯍꯥꯏꯕ ꯌꯥꯗ꯭ꯔꯦ꯫ ꯃꯔꯝꯗꯤ ꯁ꯭ꯀꯨꯜꯗ ꯇꯧꯕ ꯂꯤꯂꯥꯗꯣ ꯑꯗꯨꯝ ꯃꯤꯅ ꯀꯧꯅꯈ꯭ꯔꯦꯕ꯫ ꯑꯣꯀꯦ꯫ ꯁ꯭ꯀꯨꯜꯒꯤ ꯂꯤꯂꯥꯁꯦ ꯑꯗꯨꯝ ꯀꯧꯅꯈ꯭ꯔꯦꯕ꯫ ꯑꯗꯩꯅꯦꯕ ꯑꯩꯅ ꯀꯃꯈ꯭ꯌꯥ ꯁꯪꯒꯤꯠ ꯃꯟꯗꯜꯗ 1986ꯇꯒꯤ ꯑꯃꯨꯛ ꯑꯩꯅ ꯖꯣꯏꯟ ꯇꯧꯔꯛꯏꯁꯦ꯫ ꯑꯣꯀꯦ, 1986ꯇꯒꯤ꯫ 1986ꯇꯒꯤ ꯖꯣꯏꯟ ꯇꯧꯔꯛꯏꯅꯦꯕ꯫ ꯑꯗꯣ ꯑꯩꯅ ꯂꯤꯂꯥ ꯌꯥꯎꯕ ꯍꯧꯔꯛꯏꯁꯦ 1982ꯒꯤ ꯗꯤꯁꯦꯝꯕꯔꯒꯤ ꯇꯥꯔꯤꯛ 12ꯇꯒꯤ꯫ ꯑꯣꯀꯦ, 1982ꯒꯤ ꯑꯗꯨꯋꯥꯏꯗ ꯁ꯭ꯀꯨꯜꯗ ꯀꯩꯗ ꯑꯣꯖꯥꯅ ꯌꯥꯎꯔꯤꯉꯩ ꯃꯇꯝꯁꯤꯗ ꯑꯣꯖꯥꯁꯤ ꯑꯩꯈꯣꯏꯒꯤ ꯃꯩꯖ꯭ꯔꯥꯎꯒꯤ ꯂꯤꯂꯥ ꯑꯦꯁꯣꯁꯤꯌꯦꯁꯟ ꯍꯥꯏꯕ ꯇꯥꯔꯦ, ꯑꯩꯈꯣꯏꯒꯤ shining shining star artist association. ꯃꯁꯤ ꯁ꯭ꯀꯨꯜꯒꯤ ꯑꯥꯔꯇꯤꯁ ꯑꯦꯁꯣꯁꯤꯌꯦꯁꯟ꯫ ꯁ꯭ꯀꯨꯜꯒꯤ ꯑꯉꯥꯡꯁꯤꯡꯅ, ꯑꯣꯖꯥꯁꯤꯡꯅ ꯊꯣꯟꯕꯤꯕꯅꯦꯕ꯫ ꯊꯣꯟꯕꯤꯕꯅꯦꯕ꯫ ꯃꯇꯝꯗꯨꯗ ꯑꯩꯈꯣꯏꯒꯤ ꯁꯤꯐꯥꯏꯕꯨꯗꯤ ꯈꯟꯕ, ꯊꯅꯥꯕꯨꯗꯤ ꯑꯣꯏꯕ ꯑꯣꯖꯥ ꯁ꯭ꯀꯨꯜ ꯍꯥꯏꯅ ꯑꯃꯅ ꯏꯁꯀ꯭ꯔꯤꯞ ꯏꯔꯛꯑꯦꯕ꯫ ꯑꯣꯖꯥ ꯁ꯭ꯀꯨꯜꯁꯤꯅ ꯃꯣꯏꯅ ꯄꯨꯊꯣꯛꯄꯅꯦꯕ, ꯑꯣꯖꯥ ꯇꯣꯝꯕ ꯍꯥꯏꯅ꯫ ꯑꯩꯈꯣꯏ ꯑꯣꯖꯥ ꯇꯣꯝꯕꯁꯤꯒ ꯑꯣꯖꯥ ꯁ꯭ꯀꯨꯜꯁꯤꯒ ꯑꯅꯤꯁꯤꯅꯅꯦ ꯑꯩꯈꯣꯏꯁꯦ ꯇꯥꯅ ꯁꯦꯝꯃꯛꯄꯅꯦꯕ꯫ ꯑꯣꯖꯥ ꯁ꯭ꯀꯨꯜꯁꯦ ꯍꯧꯖꯤꯛ ꯄꯦꯟꯁꯤꯟ ꯆꯠꯇꯅ ꯂꯩꯔꯦ꯫ ꯑꯗꯨ ꯃꯥꯅ ꯃꯤꯇ꯭ꯔꯪꯒꯤ ꯁꯪꯁꯥꯔ ꯍꯥꯏꯅ ꯂꯤꯂꯥ ꯑꯃꯁꯨ ꯏꯌꯦꯕꯀꯣ꯫ ꯑꯣꯀꯦ, ꯑꯗꯨꯗꯁꯨ ꯑꯗꯨꯝ ꯑꯣꯖꯥ ꯑꯗꯨꯗꯁꯨ ꯑꯩ ꯌꯥꯎꯏꯅꯦ꯫ ꯑꯗꯨꯗ ꯑꯣꯖꯥ ꯑꯩꯈꯣꯏ ꯀꯣꯃꯤꯛ ꯔꯣꯜ ꯑꯗꯨꯝ ꯇꯧꯕꯤꯔꯕ꯭ꯔꯣ? ꯀꯣꯃꯤꯛ ꯔꯣꯜ ꯌꯥꯎꯋꯦ, ꯀꯣꯃꯤꯛ ꯔꯣꯜ ꯑꯣꯏꯔꯦ꯫ ꯑꯗꯨꯗꯤ ꯑꯩꯅ ꯇꯣꯅꯥ ꯁꯥꯏꯌꯦꯕ, ꯄꯥꯈꯪ ꯁꯥꯔꯤ ꯑꯃ꯫ ꯃꯥꯅ ꯇꯣꯅꯥ ꯁꯥꯔꯤꯗꯨꯗ ꯑꯩꯈꯣꯏꯗ ꯇꯣꯅꯥ ꯍꯥꯏꯗꯅ ꯑꯩꯈꯣꯏ ꯏꯕꯨꯕꯣꯛꯁꯤꯡ ꯑꯃ ꯅꯨꯄꯤ ꯊꯤ ꯈꯪꯗꯕ ꯑꯃ ꯂꯩꯔꯝꯃꯦ꯫ ꯑꯗꯨꯗꯨꯒꯤ ꯔꯣꯜꯗꯣ ꯑꯩꯉꯣꯟꯗ ꯁꯥꯍꯟꯕꯅꯦꯕ ꯇꯧꯔꯤꯁꯦ꯫ ꯄꯨꯟꯁꯤꯒꯤ ꯑꯍꯥꯟꯕ ꯂꯤꯂꯥ ꯑꯣꯏꯈꯤꯕꯅꯦ꯫ ꯄꯨꯟꯁꯤꯒꯤ ꯑꯍꯥꯟꯕ ꯂꯤꯂꯥ꯫ ꯅꯤꯡꯁꯤꯡꯕꯤꯕ꯭ꯔꯣ ꯑꯣꯖꯥ ꯑꯗꯨ ꯃꯇꯝꯗꯨꯒꯤ? ꯅꯤꯡꯁꯤꯡꯉꯦ, ꯅꯤꯡꯁꯤꯡꯉꯦ꯫ ꯂꯥꯏꯟ ꯑꯃꯅꯤꯗ ꯄꯨꯊꯣꯛꯄꯤꯌꯨ꯫ ꯂꯥꯏꯟ ꯑꯃꯅꯤꯀꯣ꯫ ꯑꯗꯨ ꯇꯣꯅꯥ ꯑꯩꯒꯤ ꯂꯥꯏꯕꯛꯁꯦ ꯑꯣꯟꯊꯣꯛꯅ ꯄꯨꯛꯅꯝ ꯊꯤꯈ꯭ꯔꯦꯗꯀꯣ꯫ ꯑꯣꯀꯦ꯫ ꯁꯅꯥ ꯏꯕꯦꯝꯃꯅ ꯑꯃ ꯍꯥꯏ, ꯑꯗꯒꯤꯗꯤ ꯑꯩꯈꯣꯏ ꯁꯥꯔꯅ ꯑꯃ ꯍꯥꯏ, ꯑꯩꯁꯦ ꯑꯩꯈꯣꯏꯒꯤ ꯖꯖ ꯏꯃꯨꯡꯗ ꯑꯗꯥꯂꯤ ꯑꯣꯏꯗꯅ ꯂꯩꯔꯤꯅꯦꯕ꯫ ꯑꯗꯩꯗꯤ ꯏꯁꯩ ꯑꯃ ꯁꯛꯑꯦꯕꯀꯣ꯫ ꯑꯩꯈꯣꯏ ꯃꯇꯝꯗꯨꯗ 1982 ꯁ꯭ꯋꯥꯏꯗ ꯄꯨꯊꯣꯔꯛꯏꯁꯦ ꯁꯅꯝ ꯇꯦꯔꯤ ꯀꯁꯝ ꯍꯥꯏꯅ ꯏꯁꯩ ꯑꯃ ꯑꯣꯀꯦ, ꯂꯩꯔꯝꯃꯦ꯫ ꯑꯣꯀꯦ, ꯍꯤꯟꯗꯤꯒꯤ꯫ ꯍꯤꯟꯗꯤꯒꯤ꯫ ꯁꯅꯝ ꯊꯥꯗꯣꯛꯑꯦ, ꯑꯗꯨꯗꯨꯒꯤ ꯁꯦꯟꯖꯗꯒꯤ ꯏꯁꯩ ꯁꯛꯑꯦꯕ꯫ ꯃꯔꯝꯗꯤ ꯀꯔꯤꯅꯣ ꯍꯥꯏꯗ ꯉꯁꯥꯏꯒꯤ ꯊꯥꯗꯣꯛꯑꯦ ꯍꯥꯏꯕ ꯂꯤꯂꯥ ꯑꯃ ꯏꯁꯩ ꯉꯥꯛꯇ ꯁꯛꯄ ꯑꯃ ꯂꯥꯛꯏꯗꯅ, ꯃꯗꯨꯗ ꯏꯃꯤꯇꯦꯠ ꯇꯧꯔꯒ ꯇꯧꯔꯤꯕ ꯂꯤꯂꯥꯅꯦ ꯑꯩꯈꯣꯏꯗꯣ꯫ ꯑꯣꯀꯦ꯫ ꯑꯗꯨꯅ ꯑꯩꯈꯣꯏꯁꯦ ꯇꯧꯔꯒ ꯀꯃꯥꯏꯅ, ꯀꯩ ꯍꯥꯏꯗ, ꯁꯅꯥ ꯏꯕꯦꯝꯃꯁꯤꯅ ꯏꯔꯣꯟꯕꯗꯨꯗꯩꯗ ꯃꯣꯔꯣꯛꯁꯤ ꯁꯥꯃꯟꯈꯤꯗꯅ ꯇꯣꯅꯥꯁꯦ ꯊꯣꯛꯂꯛꯑꯒ ꯏꯁꯩ ꯁꯛꯑꯦꯕ꯫ "ꯁꯥꯏꯗ ꯉꯁꯤꯒꯤ ꯃꯣꯔꯣꯛꯁꯦ" ꯀꯥꯏꯅ, "ꯁꯅꯥ ꯏꯕꯦꯝꯃꯒꯤ ꯏꯔꯣꯟꯕꯁꯦ" ꯀꯥꯏꯅ꯫ ꯑꯣꯀꯦ꯫ "ꯁꯥꯏꯗ, ꯁꯥꯏꯗ" ꯑꯗꯨꯝ ꯍꯧꯕꯗꯒꯤ ꯑꯣꯖꯥꯗ ꯑꯗꯨꯝ ꯑꯩꯈꯣꯏ ꯀꯣꯃꯦꯗꯤ ꯇꯧꯅꯤꯡꯕꯒꯤ ꯋꯥꯈꯜꯂꯣꯟꯁꯦ ꯑꯗꯨꯝ ꯂꯩꯕꯤꯔꯝꯗꯧ ꯃꯥꯜꯂꯦ꯫ ꯑꯗꯨ ꯑꯩꯗꯤ ꯀꯌꯥ ꯂꯩꯇꯕꯅꯤꯅꯦ꯫ ꯑꯣꯀꯦ, ꯑꯗꯨ ꯑꯣꯖꯥꯁꯤꯡꯅ ꯑꯗꯨꯝ ꯇꯧꯍꯟꯕ? ꯑꯗꯨ ꯑꯩ ꯑꯣꯖꯥꯁꯤꯡꯅ ꯑꯗꯨꯝ ꯇꯧꯍꯟꯕꯅꯦꯕ꯫ ꯑꯩ ꯑꯗꯒꯤ ꯃꯗꯨꯒꯤ ꯃꯇꯨꯡꯗ ꯑꯩ ꯁꯨꯝ ꯑꯩꯁꯦ ꯌꯥꯝ ꯁꯦꯔꯤꯌꯁꯀ ꯄꯨꯔꯒ ꯑꯗꯨꯝ ꯇꯧꯔꯛꯑꯦꯕꯀꯣ꯫ ꯁꯦꯔꯤꯌꯁꯀꯁꯨ ꯑꯗꯨꯝ ꯇꯧꯔꯦ꯫ ꯁꯦꯔꯤꯌꯁꯀꯁꯨ ꯑꯗꯨꯝ ꯇꯧꯔꯦ꯫ ꯁꯦꯔꯤꯌꯁ ꯂꯤꯂꯥ, ꯀꯣꯃꯦꯗꯤꯌꯟ ꯅꯠꯇꯕꯒ ꯕꯦꯗꯀꯁꯨ ꯀꯨꯝꯕꯒ ꯇꯧꯔꯦ꯫ ꯌꯥꯎꯍꯜꯂꯦꯕ ꯑꯩꯉꯣꯟꯗ꯫ ꯑꯗꯨꯕꯨ ꯑꯩꯅ ꯇꯁꯦꯡꯅ ꯍꯥꯏꯇꯥꯔꯒꯗꯤ ꯑꯩ ꯀꯃꯦꯗꯤꯌꯟ ꯑꯃ ꯑꯣꯏꯕꯒꯤ ꯌꯨꯝꯐꯝ ꯊꯣꯟꯕ ꯍꯥꯏꯇꯥꯔꯦꯀꯣ꯫ ꯑꯗꯨꯗꯤ ꯑꯩꯅ 1986 ꯁ꯭ꯋꯥꯏꯁꯤꯗꯀꯣ, 1986 ꯁ꯭ꯋꯥꯏꯁꯤꯗ ꯑꯩꯁꯦ ꯊꯥꯗꯣꯏꯁꯦ, ꯊꯥꯗꯣꯏ ꯆꯦꯞꯇꯔ 1, 2 ꯍꯥꯏꯅ ꯁꯥꯟꯅꯕꯁꯦ, ꯑꯣꯀꯦ꯫ ꯀꯥꯃꯥꯈ꯭ꯌꯥ ꯁꯪꯒꯤꯠ ꯃꯟꯗꯜꯒꯤꯁꯤꯗ ꯑꯩꯅ 1985 ꯁ꯭ꯋꯥꯏꯁꯤꯗꯩꯗ ꯑꯩꯁꯦ ꯖꯣꯏꯟ ꯇꯧꯕ ꯍꯧꯔꯦ꯫ ꯑꯣꯀꯦ, 85 ꯑꯗꯨꯋꯥꯏꯗ ꯖꯣꯏꯟ ꯇꯧꯈ꯭ꯔꯦ꯫ 85 ꯖꯣꯏꯟ ꯇꯧꯔꯦ꯫ ꯑꯗꯒꯤꯗꯤ ꯑꯩꯁꯦ ꯁꯨꯝ ꯂꯤꯂꯥ ꯑꯃ ꯌꯥꯎꯗ ꯑꯉꯥꯡ ꯑꯣꯏꯃꯜꯂꯤꯅ ꯍꯥꯏꯔꯤ꯫ ꯃꯔꯝꯗꯤ ꯃꯇꯝꯗꯨꯗ ꯃꯣꯏꯗꯤ ꯂꯤꯂꯥ ꯑꯃ ꯁꯥꯟꯅꯔꯝꯃꯒ ꯑꯍꯟ ꯂꯣꯏꯅ ꯑꯣꯏꯔꯒ ꯂꯩꯔꯝꯗꯣ꯫ ꯑꯗꯩꯗ ꯑꯩꯁꯦ ꯑꯉꯥꯡ ꯑꯣꯏꯃꯜꯂꯤ, ꯑꯉꯥꯡ ꯑꯣꯏꯃꯜꯂꯤ, ꯄꯨꯡ ꯌꯩꯌꯣ ꯀꯥꯏꯅ ꯁꯨꯝ ꯄꯨꯡ ꯌꯩꯌꯦꯕ ꯑꯩ꯫ ꯑꯣꯀꯦ, ꯄꯥꯔꯇꯤꯁꯤꯒꯤ ꯄꯨꯡ ꯌꯩꯕ ꯑꯣꯏꯅ ꯂꯩꯔꯦ꯫ ꯄꯥꯔꯇꯤꯁꯤꯒꯤ ꯄꯨꯡ ꯌꯩꯕ ꯑꯃ ꯑꯣꯏꯅ꯫ ꯄꯨꯡ ꯌꯩꯕ ꯑꯃ ꯂꯩꯕꯁꯤꯗ ꯉꯁꯥꯏꯒꯤ ꯄꯨꯡ ꯌꯩꯕ ꯑꯃ ꯑꯣꯏꯅ ꯂꯩꯕꯁꯤꯗ ꯉꯁꯥꯏꯒꯤ ꯀꯔꯤ ꯍꯥꯏꯇꯥꯔꯦ, ꯊꯥꯗꯣꯏꯁꯦ ꯑꯃꯨꯛ ꯍꯟꯅ ꯁꯥꯟꯅꯅꯕꯒꯤꯗꯃꯛꯇ ꯑꯩꯈꯣꯏ ꯁ꯭ꯋꯥꯏꯗ ꯁꯨꯝ ꯁꯥꯟꯅꯔꯒ ꯆꯍꯤ 3-4ꯒꯤ ꯃꯇꯨꯡꯗ ꯀꯁꯥꯔꯗ ꯑꯃꯨꯛ ꯐꯥꯎꯔꯤꯕ ꯂꯤꯂꯥꯁꯦ ꯅꯠꯇ꯭ꯔꯥ? ꯑꯗꯨꯒꯤ ꯇꯥꯏꯞꯇ 1975, 76ꯇꯒꯤꯅ 80, 81, 2ꯁꯦ ꯀꯟꯅ ꯐꯥꯎꯒꯠꯂꯒ ꯊꯥꯗꯣꯏꯁꯦꯀꯣ꯫ ꯑꯃꯨꯛ ꯍꯟꯅ ꯔꯤꯚꯥꯏꯚ ꯇꯧꯕꯒꯤ ꯃꯇꯥꯡ ꯑꯃ ꯌꯥꯎꯋꯦꯕ꯫ ꯑꯗꯩꯗ ꯉꯁꯥꯏꯒꯤ ꯑꯩꯈꯣꯏ ꯊꯥꯗꯣꯏ ꯁꯧꯔꯥ ꯁꯥꯔꯝꯕ ꯀꯥꯡꯕꯨꯁꯤ ꯊꯕꯛ ꯇꯧꯈ꯭ꯔꯦ꯫ ꯌꯨꯝꯅꯥꯝ ꯑꯣꯖꯥ ꯏꯔꯥꯕꯣꯠ ꯍꯥꯏꯅꯀꯣ꯫ ꯑꯗ ꯃꯥꯅ ꯊꯕꯛ ꯇꯧꯔꯀꯥꯟꯗ ꯑꯩꯈꯣꯏ ꯖꯤꯔꯤꯗ ꯕꯥꯇꯣꯟ ꯂꯧꯕꯅꯦꯕ꯫ ꯑꯣꯀꯦ꯫ ꯖꯤꯔꯤꯗ ꯕꯥꯇꯣꯟ ꯂꯧꯕꯁꯦ, ꯖꯤꯔꯤꯗ ꯕꯥꯇꯣꯟ ꯂꯧꯕꯁꯤꯗ ꯉꯁꯥꯏꯒꯤ ꯃꯥꯅ ꯑꯦꯔꯣꯄ꯭ꯂꯦꯟꯗ ꯂꯥꯛꯀꯅꯤ ꯍꯥꯏꯔꯒ ꯑꯩꯈꯣꯏꯁꯦ MST ꯇꯣꯡꯉ ꯆꯠꯂꯦꯕꯀꯣ꯫ ꯑꯣꯀꯦ꯫ ꯂꯥꯛꯇ꯭ꯔꯦꯕ ꯃꯥꯁꯦ꯫ ꯁꯨꯡꯂꯥꯛ ꯂꯥꯛꯇ꯭ꯔꯦꯕ꯫ ꯅꯣꯡꯃ ꯉꯥꯏꯔꯦ, ꯂꯥꯛꯇ꯭ꯔꯦ, ꯅꯤꯅꯤ ꯉꯥꯏꯔꯦ, ꯂꯥꯛꯇ꯭ꯔꯦ꯫ ꯍꯨꯝꯅꯤ ꯁꯨꯕ ꯅꯨꯃꯤꯠꯇꯗꯤ ꯂꯤꯂꯥꯁꯤ ꯁꯥꯟꯅꯗ ꯌꯥꯗ꯭ꯔꯦꯕ꯫ ꯍꯧꯖꯤꯛ ꯍꯧꯖꯤꯛ ꯁꯨꯝ ꯉꯥꯏ ꯂꯩ ꯌꯥꯗꯕꯅꯤꯅ꯫ ꯖꯤꯔꯤꯒꯤ ꯀꯥꯂꯤꯕꯥꯏ ꯃꯃꯥꯡꯗ ꯑꯩꯈꯣꯏꯒꯤ ꯀꯝꯃ꯭ꯌꯨꯅꯤꯇꯤ ꯍꯣꯜ ꯑꯃ ꯂꯩꯗꯣ, ꯑꯍꯥꯟꯕꯗ ꯃꯧꯕꯤꯋꯥ ꯌꯣꯟꯐꯝ ꯑꯣꯏꯔꯝꯃꯦꯕ꯫ ꯀꯔꯤꯝ ꯁꯥꯔꯝꯗꯦꯕ꯫ ꯍꯣꯏ꯫ ꯑꯗꯩꯗ ꯃꯧꯕꯤꯋꯥ ꯌꯣꯟꯕꯗ ꯑꯩ ꯍꯥꯏꯁꯤ 1986ꯀꯤ ꯋꯥꯔꯤꯅꯤꯀꯣ꯫ 86, 87 ꯑꯗꯨꯋꯥꯏ ꯋꯥꯔꯤꯅꯦꯕ꯫ ꯑꯗꯨꯒ ꯑꯃꯨꯛ ꯀꯩꯅꯣ ꯑꯃꯨꯛ ꯂꯥꯛꯇꯣꯏꯅꯦ, 87, 87ꯗꯗꯤ ꯑꯩꯁꯦ ꯕꯦꯁ ꯀꯣꯃꯦꯗꯤꯌꯟ ꯑꯃꯨꯛ ꯇꯥꯔꯛꯀꯗꯣꯏꯅꯦꯕ꯫ ꯑꯗꯨꯋꯥꯏ ꯇꯥꯔꯛꯀꯗꯣꯏꯅꯦꯕꯀꯣ꯫ ꯑꯗꯨꯃꯥꯏꯅ ꯇꯧꯕꯗꯩꯗꯤ ꯉꯁꯥꯏꯒꯤ ꯁꯧꯔꯥ ꯁꯥꯕꯁꯤ ꯂꯥꯛꯇꯕꯗꯒꯤꯗꯤ ꯂꯤꯂꯥꯁꯦ ꯍꯧꯔꯦ꯫ ꯍꯧꯖꯤꯛꯁꯨ ꯑꯗꯨꯝ ꯂꯥꯛꯈꯤꯅꯤ ꯊꯥꯖꯗꯅ ꯏꯁꯩ ꯁꯛꯄ ꯍꯧꯈ꯭ꯔꯦꯕ ꯂꯤꯂꯥꯁꯦ꯫ ꯏꯁꯩ ꯁꯛꯄ ꯊꯥꯗꯣꯏ ꯇꯣꯝꯕ, ꯑꯣꯖꯥ ꯇꯣꯝꯕꯁꯤꯅ ꯏꯁꯩ ꯁꯛꯑꯦ, ꯗꯥꯅꯦꯁ ꯍꯣꯏ ꯏꯁꯩ ꯁꯛꯑꯦ, ꯑꯗꯩ ꯃꯊꯪ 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 ꯑꯗꯒꯤꯗꯤ ꯀꯩꯅꯣ ꯍꯣꯏ, ꯕꯁꯟꯇ ꯍꯣꯏ, ꯀꯩ ꯍꯣꯏ ꯏꯁꯩ ꯁꯛꯑꯦꯀꯣ꯫ ꯏꯁꯩ ꯁꯛꯇꯅ ꯇꯧꯀꯥꯟꯗ ꯍꯧꯖꯤꯛ ꯁꯨꯡꯂꯥꯛ ꯂꯥꯛꯇ꯭ꯔꯦꯕ꯫ ꯑꯗꯩ ꯑꯩꯁꯦ ꯑꯉꯥꯡꯅꯤꯅ ꯑꯃꯨꯛ ꯊꯣꯛꯎꯆꯣꯅ ꯊꯣꯛꯑꯒ ꯌꯦꯡꯍꯜꯂꯦꯀꯣ꯫ ꯂꯥꯛꯄ꯭ꯔꯥ ꯌꯦꯡꯉꯨꯆꯣꯅ꯫ ꯁꯤꯜꯆꯔꯔꯣꯝꯗꯒꯤ ꯂꯥꯛꯇꯧꯅꯦꯅ꯫ ꯂꯥꯛꯇ꯭ꯔꯦꯀꯣ꯫ ꯂꯥꯛꯇꯕꯅꯤ ꯎꯄꯥꯏ ꯂꯩꯔꯣꯏꯗ ꯑꯩꯅ ꯃꯇꯝꯗꯨꯗ ꯄꯨꯡ ꯌꯩꯕ ꯑꯩꯈꯣꯏ ꯏꯇꯥꯎ ꯑꯃ ꯂꯩꯔꯝꯃꯦꯕ꯫ ꯃꯃꯤꯡ ꯀꯥꯎꯈ꯭ꯔꯦ꯫ ꯏꯇꯥꯎꯁꯤ ꯁꯣꯔꯣꯛꯇ ꯆꯠ ꯂꯩꯔꯝꯃꯦ꯫ ꯖꯤꯔꯤꯁꯤꯗ꯫ ꯖꯤꯔꯤꯁꯤꯗ꯫ ꯑꯗ ꯑꯩꯅ, "ꯏꯇꯥꯎ, ꯅꯪ ꯄꯨꯡ ꯌꯩꯌꯨ꯫" ꯑꯩꯈꯣꯏ ꯁ꯭ꯀꯨꯜꯒꯤ ꯐ꯭ꯔꯦꯁꯔꯁ ꯃꯤꯠꯇꯒ ꯁꯨꯝ ꯊꯦꯡꯅꯈꯤꯕꯗꯣ꯫ "ꯅꯪ ꯄꯨꯡ ꯑꯝꯇ ꯌꯩꯔꯣ, ꯑꯗꯨꯀꯥꯟꯗꯨꯗ ꯉꯁꯤ ꯑꯩꯈꯣꯏꯒꯤ ꯑꯩ ꯑꯝꯇ ꯁꯣꯔꯥ ꯁꯥ ꯌꯦꯡꯒꯦ" ꯁꯤꯅꯦꯕ꯫ ꯏꯕꯥꯅꯤꯁꯦ ꯋꯥꯈꯜ ꯑꯃ ꯁꯥꯒꯠꯂꯒ ꯑꯩꯈꯣꯏ ꯑꯍꯜ ꯂꯃꯟꯁꯤꯗ ꯍꯪꯒꯠꯂꯨꯕꯅꯦꯕ꯫ ꯍꯪꯒꯠꯂꯨꯕ ꯃꯇꯝꯁꯤꯗꯀꯣ, "ꯀꯥꯏ ꯂꯩꯒꯦ? ꯃꯥꯕꯨ ꯄꯨꯡ ꯌꯩꯕ ꯍꯩꯕ꯭ꯔꯅꯦ?" "ꯍꯩꯅꯤ" ꯁꯤꯅꯦꯕ꯫ ꯑꯗ ꯀꯩꯅꯣ, "ꯁꯧꯔꯥꯁꯦ ꯑꯩ ꯁꯥꯒꯦ꯫" ꯑꯁ, ꯁꯧꯔꯥ ꯑꯩ ꯁꯥꯒꯦ ꯍꯥꯏꯕꯗ ꯉꯁꯥꯏꯒꯤ ꯑꯩꯈꯣꯏ ꯇꯥ ꯂꯨꯈꯣꯏ ꯍꯣꯏ, ꯇꯥ ꯇꯣꯝꯕ ꯍꯣꯏ, ꯑꯗꯒꯤ ꯇꯥ ꯕꯁꯟꯇ ꯍꯣꯏ ꯂꯩꯔꯝꯃꯤ ꯑꯍꯜ ꯂꯃꯟ ꯃꯌꯥꯝꯁꯤꯅꯀꯣ, ꯑꯩꯉꯣꯟꯗ ꯀꯣꯜꯂ ꯀꯣꯜꯂꯀꯥꯟꯗ, "ꯅꯪ ꯁꯥꯎꯀꯣ, ꯅꯪ ꯁꯥꯎꯀꯣ, ꯁꯥꯎꯀꯣꯅ" ꯃꯦꯀꯞ ꯍꯦꯛꯇ ꯇꯧꯁꯟꯕꯤꯔꯛꯄꯅꯦ꯫ ꯃꯔꯝꯗꯤ ꯃꯥꯏ ꯆꯣꯞꯄ ꯌꯥꯗꯕꯅꯤ꯫ ꯃꯥꯏ ꯆꯣꯞꯄ ꯌꯥꯗ꯭ꯔꯕꯅꯤꯅꯀꯣ꯫ ꯑꯗꯩꯗꯤ ꯆꯞ ꯆꯥꯅꯀꯣ, ꯊꯥꯗꯣꯏ ꯍꯥꯏꯕ ꯂꯤꯂꯥꯁꯦ ꯑꯩꯅ ꯑꯉꯥꯡ ꯑꯣꯏꯔꯤꯉꯩꯗ ꯌꯦꯡꯉꯛꯄ ꯂꯤꯂꯥꯅꯤꯅꯀꯣ꯫ ꯃꯁꯤꯗꯀꯣ ꯑꯩ ꯗꯥꯏꯂꯣꯛꯁꯦ ꯂꯣꯏ ꯐꯥꯕꯤꯅꯦꯕ꯫ ꯑꯣꯀꯦ, ꯂꯣꯏ ꯈꯪꯉ ꯂꯩꯔꯦꯕ꯫ ꯂꯣꯏ ꯈꯪꯕꯤꯅꯦꯕꯀꯣ꯫ ꯀꯔꯣꯝ ꯆꯣꯡꯕ, ꯑꯣꯏꯗ ꯆꯣꯡꯕ, ꯌꯦꯠꯇ ꯆꯣꯡꯕ, ꯑꯗꯨ ꯇꯧꯕ꯫ ꯑꯩꯈꯣꯏ ꯒꯧꯂꯥꯒꯤ ꯑꯉꯥꯡ ꯁꯥꯕꯅ ꯂꯣꯏ ꯈꯪꯕ ꯑꯗꯨꯃꯥꯏꯅꯀꯣ꯫ ꯃꯍꯥꯄ꯭ꯔꯚꯨ ꯁꯥꯕ, ꯖꯒꯣꯏ ꯁꯥꯕ ꯆꯣꯡꯕ ꯑꯗꯨꯃꯥꯏꯅ ꯂꯣꯏ ꯍꯩꯕꯤꯅꯦꯕ ꯑꯩꯁꯨꯀꯣ꯫ ꯑꯗꯩꯗꯤ ꯑꯩꯅ ꯊꯥꯗꯣꯏ ꯂꯤꯂꯥꯁꯦ ꯑꯩꯅ ꯇꯥ ꯏꯔꯥꯕꯣꯠꯀꯤ ꯃꯍꯨꯠ ꯁꯤꯟꯕꯅꯦꯕ꯫ ꯇꯥ ꯏꯔꯥꯕꯣꯠꯀꯤ ꯃꯍꯨꯠ ꯁꯤꯟꯕꯗ ꯃꯥꯅ ꯇꯧꯕꯗꯧꯅ ꯑꯗꯨꯝ ꯅꯣꯛꯑꯦꯕ ꯅꯨꯃꯤꯠꯇꯨꯗ, ꯏꯁꯣꯔ ꯊꯧꯖꯥꯟꯕꯤꯗꯅ ꯍꯥꯏꯇꯥꯔꯦꯀꯣ꯫ ꯑꯣꯀꯦ, ꯖꯤꯔꯤꯒꯤ ꯃꯤꯌꯥꯝꯅꯗꯤ? ꯖꯤꯔꯤꯒꯤ ꯃꯤꯌꯥꯝꯅꯗꯤ ꯑꯩꯁꯦ ꯁꯧꯔꯥ ꯁꯥꯕꯅꯦ ꯂꯩꯔꯦ꯫ ꯏꯔꯥꯕꯣꯠꯁꯤꯅꯦꯅ ꯈꯜꯂꯤꯅꯦꯕ꯫ ꯏꯔꯥꯕꯣꯠꯁꯤꯅꯦꯅ ꯈꯜꯂꯦ ꯃꯌꯥꯝ, ꯃꯌꯥꯝꯅꯁꯨ ꯍꯥꯏꯕꯤꯗ꯭ꯔꯦ, ꯂꯥꯎꯊꯣꯛꯄꯤꯗ꯭ꯔꯦꯕꯀꯣ꯫ ꯑꯗꯣ ꯑꯩꯁꯤ ꯁꯧꯔꯥ ꯁꯥꯕꯗꯨꯅꯦꯅ ꯑꯗꯨꯝ ꯂꯩꯔꯦ꯫ ꯑꯗꯩꯗꯤ ꯅꯣꯛꯑꯦ, ꯁꯤꯡꯖꯪ ꯁꯤꯡꯅ ꯈꯣꯡꯗ ꯌꯥꯟꯁꯤꯜꯂꯦ ꯀꯥꯏꯅ ꯑꯩꯅ ꯆꯣꯡꯕꯁꯦ ꯃꯌꯥꯝꯁꯦ ꯋꯥ ꯋꯥ ꯅꯣꯛꯄ꯫ ꯑꯗꯒꯤꯗꯤ ꯅꯨꯡꯁꯤꯃꯩꯅ ꯆꯥꯛꯑꯦ ꯀꯥꯏꯅ ꯑꯩꯈꯣꯏꯒꯤ ꯅꯣꯡꯕꯥꯟꯒ ꯑꯩꯒ ꯏꯁꯩꯒ ꯏꯁꯩꯒ ꯁꯛꯄ꯫ ꯏꯁꯩꯒ ꯁꯛꯃꯤꯟꯅꯕ꯫ ꯑꯗꯨ ꯆꯞ ꯆꯥꯅ ꯂꯤꯞ ꯃꯨꯚꯃꯦꯟꯒꯁꯨ ꯍꯩꯕ, ꯆꯣꯡꯊꯣꯛ ꯆꯣꯡꯁꯤꯟꯒ ꯇꯧꯕ, ꯑꯗꯒꯤ ꯅꯣꯛꯂꯛꯄ ꯈꯣꯠꯄ ꯀꯣ꯫ ꯑꯗꯒꯤꯗꯤ ꯑꯩ ꯅꯣꯡꯕꯥꯟꯅꯒ ꯂꯥꯎꯔꯛꯄꯗ, "ꯑꯩ ꯃꯤꯅꯥꯏ ꯃꯆꯥ" ꯀꯥꯏꯗ, "ꯑꯩ ꯏꯃꯨ ꯏꯃꯨ" ꯀꯥꯏꯅ ꯇꯧꯕꯀꯣ꯫ ꯑꯁ, ꯑꯗꯨ ꯆꯞ ꯆꯞ ꯆꯥꯅ ꯇꯥꯕꯁꯤꯗꯀꯣ, ꯑꯩꯈꯣꯏ ꯌꯥꯝ ꯍꯔꯥꯎꯔꯦꯕꯀꯣ꯫ ꯑꯣꯀꯦ꯫ ꯑꯗꯨꯅ ꯆꯦꯞꯇꯔ 1ꯁꯨ ꯁꯥꯟꯅꯔꯦ, ꯆꯦꯞꯇꯔ 2ꯁꯨ ꯁꯥꯟꯅꯔꯦ꯫ ꯖꯤꯔꯤꯕꯥꯝꯗ ꯑꯅꯤꯃꯛ ꯁꯥꯟꯅꯔꯝꯃꯦ꯫ ꯖꯤꯔꯤꯕꯥꯝꯗ ꯑꯅꯤꯃꯛ ꯁꯥꯟꯅꯔꯦ꯫ ꯑꯗꯨ ꯅꯣꯡꯉꯥꯜꯂꯒ ꯑꯃꯨꯛꯁꯨ ꯂꯤꯂꯥ ꯑꯅꯧꯕ ꯑꯃ ꯁꯤꯜꯂꯦ, ꯆꯤꯟꯅꯗꯅ ꯀꯦꯟꯈ꯭ꯔꯕꯤꯅ꯫ ꯑꯗꯨꯁꯨ ꯑꯩꯈꯣꯏ ꯀꯃꯈ꯭ꯌꯥ ꯁꯪꯒꯤꯠ ꯃꯟꯗꯜꯒꯤ ꯁꯦꯀꯦꯟ ꯇꯥꯕ ꯂꯤꯂꯥꯅꯦ ꯃꯇꯝꯗ꯫ ꯑꯣꯖꯥ, ꯄꯨꯡ ꯊꯤꯟꯅ ꯊꯤꯟꯅ ꯄꯨꯡ ꯊꯤꯟꯅ ꯂꯤꯂꯥꯁꯦ ꯑꯗꯨꯝ ꯎꯔ ꯂꯩꯔ, ꯈꯪ ꯂꯩꯔꯕꯅꯦ꯫ ꯈꯪ ꯂꯩꯔꯕꯅꯤꯅ꯫ ꯑꯗꯩꯗꯤ ꯑꯗꯨꯗꯁꯨ ꯑꯩꯅ ꯗꯥꯛꯇꯔ ꯄꯥꯈꯪ ꯑꯃ ꯁꯥꯔꯦ꯫ ꯑꯗꯨꯁꯨ ꯀꯃꯦꯗꯤꯌꯥꯟ ꯑꯣꯏꯔꯦꯕ ꯑꯩꯁꯦ ꯐꯖꯅ꯫ ꯑꯗꯨꯗꯩ ꯑꯗꯨꯝ ꯀꯣꯃꯤꯛ ꯑꯣꯏꯕ ꯑꯗꯩꯗꯤ ꯑꯍꯜ ꯂꯃꯟ ꯃꯌꯥꯝꯁꯤꯅ ꯑꯩ ꯄꯨꯡ ꯌꯩꯒꯦ ꯁꯨꯡꯌꯥ ꯌꯥꯗ꯭ꯔꯦ꯫ ꯑꯣꯀꯦ꯫ ꯀꯣꯃꯦꯗꯤꯌꯥꯟ ꯑꯃ ꯑꯣꯏꯅ ꯑꯗꯨꯝ ꯇꯧꯈ꯭ꯔꯦꯕꯀꯣ꯫ ꯀꯣꯃꯦꯗꯤꯌꯥꯟ ꯑꯣꯏꯅ ꯇꯝꯕꯤꯈ꯭ꯔꯦ꯫ ꯑꯗꯩꯗꯤ ꯁꯨꯝ ꯁꯨꯝ ꯇꯧꯔꯛꯄꯗꯒꯤ ꯑꯣꯖꯥ ꯆꯣꯟꯖꯣꯟ ꯅꯤꯉꯣꯝꯕ, ꯗꯣꯛꯇꯔ ꯆꯣꯟꯖꯣꯟ ꯅꯤꯉꯣꯝꯕꯅ ꯑꯩꯈꯣꯏꯒꯤ ꯂꯤꯂꯥ ꯑꯃ ꯄꯨꯊꯣꯛꯄꯤꯔꯦ꯫ ꯁꯔꯠ ꯔꯤꯇꯨꯒꯤ ꯄꯨꯔꯅꯤꯃꯥ ꯍꯥꯏꯅ꯫ ꯃꯗ ꯑꯩꯅ ꯒꯟꯖꯥ ꯊꯛꯄ ꯑꯃ ꯁꯥꯔꯦ꯫ ꯒꯟꯖꯥ ꯊꯛꯑꯒ ꯃꯪ ꯃꯪꯕ ꯑꯃ ꯁꯥꯔꯒ ꯑꯩꯅ ꯒꯟꯖꯥꯒ ꯊꯛꯑ ꯊꯛꯑꯒ ꯇꯧꯕꯗ ꯕꯦꯁ ꯀꯣꯃꯦꯗꯤꯌꯥꯟ ꯇꯥꯕꯒꯤ ꯋꯥꯅꯤꯗ ꯑꯩꯁꯦ꯫ ꯃꯊꯪꯒꯤ ꯆꯍꯤꯁꯤꯗ? ꯃꯊꯪꯒꯤ ꯆꯍꯤꯁꯤꯗ꯫ 1987ꯗ? 87ꯗ꯫ ꯑꯗꯩꯗꯤ ꯑꯩꯒꯤ ꯔꯣꯜꯁꯤ ꯀꯃꯦꯗꯤꯌꯥꯟ ꯑꯃ ꯑꯣꯏꯅ ꯑꯗꯨꯝ ꯄꯤꯈ꯭ꯔꯦ꯫ ꯑꯣꯀꯦ꯫ ꯑꯗꯨꯅ ꯃꯌꯥꯝ ꯆꯪꯅ ꯑꯩꯅ ꯀꯃꯥꯈ꯭ꯌꯥ ꯁꯪꯒꯤꯠ ꯃꯟꯗꯜꯒꯤ ꯑꯍꯜ ꯂꯃꯟꯁꯤꯡꯕꯨ ꯑꯩ ꯉꯝꯈꯩ ꯂꯩꯇꯅ ꯊꯥꯒꯠꯂꯤ꯫ ꯉꯁꯤꯗꯤ ꯃꯣꯏꯅ ꯄꯤꯕꯗꯣ ꯑꯩꯅ ꯐꯖꯅ ꯑꯩꯒꯤ ꯊꯃꯣꯏꯒꯤ ꯍꯤꯡꯈꯣꯜꯗ ꯐꯖꯅ ꯊꯥꯖꯕꯗꯒꯤꯀꯣ ꯀꯣꯃꯦꯗꯤꯌꯥꯟ ꯃꯌꯥꯝ ꯑꯃ ꯐꯪꯉꯦ꯫ ꯑꯗꯨꯅ ꯆꯍꯤ ꯈꯔꯁꯤꯒꯤ ꯃꯅꯨꯡꯗ ꯀꯣꯃꯦꯗꯤꯌꯥꯟ, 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 ꯕꯦꯁ ꯀꯣꯃꯦꯗꯤꯌꯥꯟ ꯃꯌꯥꯝ ꯐꯪꯕꯁꯦ 1987ꯗꯒꯤ ꯍꯧꯈꯤꯗꯅ ꯃꯃꯥꯡ ꯆꯍꯤꯐꯥꯎꯗ ꯍꯥꯏꯇꯥꯔꯦ, ꯍꯟꯗꯛ ꯃꯃꯥꯡ ꯆꯍꯤ ꯆꯍꯤꯐꯥꯎꯗ꯫ ꯌꯦꯟꯊꯣꯛꯇꯣꯏꯅꯤ, ꯁꯤꯐꯥꯎꯗ 25 ꯐꯪꯈ꯭ꯔꯕꯅꯤ ꯑꯣꯖꯥꯒꯤ꯫ 25 ꯐꯪꯈ꯭ꯔꯕꯅꯤ꯫ ꯕꯦꯁ ꯁꯦꯀꯦꯟ, ꯕꯦꯁ ꯑꯅꯤ ꯄꯨꯟꯁꯤꯜꯂꯒ꯫ ꯑꯣꯀꯦ, ꯑꯣꯖꯥꯒꯤ ꯖꯔꯅꯤꯁꯤꯗ ꯌꯥꯝ ꯃꯔꯨ ꯑꯣꯏꯔꯤꯁꯤ, ꯑꯣꯖꯥ ꯇꯥꯛꯄꯤꯌꯨ, ꯑꯣꯖꯥ ꯏꯔꯥꯕꯣꯠꯅ ꯖꯤꯔꯤꯗ ꯂꯥꯛꯈꯤꯗꯕ, ꯖꯤꯔꯤꯕꯥꯝꯗ ꯁꯥꯟꯅꯕ ꯆꯠꯂꯨꯕ, ꯀꯃꯈ꯭ꯌꯥ ꯁꯪꯒꯤꯠ ꯃꯟꯗꯜ ꯍꯥꯏꯇꯥꯔꯦ, ꯑꯣꯖꯥꯒꯤ ꯂꯥꯏꯐꯁꯤꯗ ꯃꯔꯨ ꯑꯣꯏꯕ ꯄꯥꯔꯇꯤ, ꯃꯔꯨ ꯑꯣꯏꯕ ꯃꯤꯑꯣꯏ ꯈꯔ ꯍꯥꯏꯇꯥꯔꯦ, ꯍꯧꯔꯛꯄ ꯃꯇꯝꯗ ꯍꯥꯏꯔꯤꯕꯁꯤꯡꯁꯤ, ꯏꯟꯁꯤꯗꯦꯟꯠꯁꯤꯡꯁꯤ ꯌꯥꯝ ꯃꯔꯨ ꯑꯣꯏ ꯍꯥꯏꯔꯦ꯫ ꯖꯤꯔꯤꯁꯦ ꯑꯣꯖꯥꯒꯤ ꯂꯥꯏꯐꯀꯤ ꯂꯥꯏꯐ ꯆꯦꯟꯖꯤꯡ ꯃꯥꯅꯦ, ꯃꯥꯅꯦ, ꯃꯣꯃꯦꯟ ꯄꯨꯊꯣꯛꯈꯤꯕ ꯑꯗꯨꯝꯕ ꯃꯐꯝ ꯍꯥꯏꯇꯥꯔꯦ꯫ ꯃꯥꯅꯦ, ꯖꯤꯔꯤꯁꯦ ꯑꯩꯒꯤ ꯅꯔꯖꯔꯤ ꯕꯦꯗ ꯍꯥꯏꯇꯥꯔꯦ꯫ ꯑꯣꯀꯦ, ꯑꯣꯖꯥꯒ ꯋꯥꯔꯤ ꯁꯥꯟꯅꯕ ꯌꯥꯝ ꯅꯨꯡꯉꯥꯏꯖꯩ꯫ ꯑꯣꯖꯥ, ꯕ꯭ꯔꯦꯛ ꯃꯆꯥ ꯑꯃ ꯂꯧꯖꯈꯤ, ꯑꯗꯨꯒ ꯃꯈꯥ ꯇꯥꯅ ꯑꯣꯖꯥꯒ ꯋꯥꯔꯤ ꯁꯥꯟꯅꯖꯒꯦ꯫ ꯑꯣꯀꯦ, ꯕ꯭ꯔꯦꯛꯇ ꯌꯥꯝ ꯊꯣꯟꯖꯔꯛꯀꯦ, ꯏꯝꯄꯦꯛ ꯅ꯭ꯌꯨꯁ ꯃꯤꯡ ꯇꯥꯗꯨꯅ ꯂꯩ꯫ Welcome back. ꯑꯗꯨꯅ ꯌꯦꯡꯕꯤꯔꯤꯕꯁꯤ ꯃꯅꯨꯡ ꯍꯨꯠꯅ ꯁꯦꯇꯔꯗꯦ ꯅꯥꯏꯠ ꯁꯣꯅꯤ꯫ ꯑꯗꯨꯒ ꯉꯁꯤꯒꯤ ꯁꯣꯁꯤꯒꯤ ꯁꯣ ꯁ꯭ꯇꯣꯄꯔꯅ ꯂꯝꯗꯝ ꯑꯁꯤꯒꯤ ꯁꯛꯅꯥꯏꯔꯕ ꯁꯨꯃꯥꯡ ꯂꯤꯂꯥꯒꯤ ꯀꯃꯦꯗꯤꯌꯟ, ꯑꯦꯛꯇꯔ, ꯃꯤꯌꯥꯝꯒꯤ ꯑꯣꯖꯥ ꯇꯣꯜꯍꯟ, ꯁꯅꯣꯈ꯭ꯌꯥ ꯃꯟꯇ꯭ꯔꯤ ꯗꯣꯂꯥꯟ ꯁꯅꯥ, ꯑꯣꯖꯥ ꯁꯧꯒꯥꯛꯄꯝ ꯍꯦꯃꯟꯇꯅꯤ꯫ ꯑꯣꯖꯥ, ꯑꯣꯖꯥꯒꯤ ꯋꯥꯔꯤ ꯉꯁꯥꯏ ꯍꯧꯔꯛꯄꯒꯤ ꯃꯌꯥꯝ ꯊꯝꯕꯤꯈ꯭ꯔꯦ, 1987 ꯐꯥꯎꯒꯤ ꯍꯥꯏꯇꯥꯔꯦ꯫ ꯃꯊꯪ ꯃꯊꯪ ꯆꯠꯊꯔꯛꯄ ꯑꯣꯖꯥꯒꯤ ꯃꯃꯤꯡ ꯂꯩꯔꯕ ꯂꯤꯂꯥ ꯃꯌꯥꯝ ꯑꯃ ꯂꯥꯛꯈ꯭ꯔꯦ꯫ ꯑꯙꯤꯀꯥꯔꯤꯒꯤ ꯃꯍꯥꯎ, ꯄꯣꯁ ꯃꯣꯔꯇꯦꯝ, 23rd century, ꯃꯦꯝ ꯁꯥꯍꯦꯕꯀꯤ ꯁꯥꯔꯤ, ꯂꯤꯗꯤꯁꯤ ꯒꯣꯂꯥ ꯃꯌꯥꯝ ꯂꯥꯛꯈ꯭ꯔꯦ ꯑꯣꯖꯥ꯫ ꯑꯗꯣ ꯑꯣꯖꯥ, ꯑꯩꯈꯣꯏꯅ ꯑꯣꯖꯥꯒꯤ ꯀꯩꯅꯣꯁꯤ ꯌꯦꯡꯖꯕ, ꯀꯔꯤꯌꯔ ꯍꯥꯏꯕ ꯇꯥꯔꯦ, ꯑꯩꯈꯣꯏꯅꯁꯨ ꯑꯦꯖ ꯑ ꯚ꯭ꯌꯨꯋꯔ ꯑꯃ ꯑꯣꯏꯅ, ꯑꯣꯗꯤꯌꯟꯁ ꯑꯃ ꯑꯣꯏꯅ ꯌꯦꯡꯖꯔꯛꯄ ꯃꯇꯝꯗ, ꯑꯣꯖꯥꯁꯤ ꯑꯩꯈꯣꯏꯒꯤ ꯀꯃꯈ꯭ꯌꯥ ꯁꯪꯒꯤꯠ ꯃꯟꯗꯜꯗꯒꯤ ꯂꯥꯛꯈ꯭ꯔꯒ ꯃꯈꯣꯏ ꯁꯅꯥ ꯂꯩꯕꯥꯛ ꯅꯥꯆꯣꯝ, ꯍꯧꯖꯤꯛꯁꯨ ꯑꯗꯨꯝ ꯁꯅꯥ ꯂꯩꯕꯥꯛ ꯅꯥꯆꯣꯝꯗ ꯂꯩꯕꯤꯔꯤ꯫ Yes, yes. Kamakhya ꯁꯪꯒꯤꯠ ꯃꯟꯗꯜꯗꯒꯤ ꯁꯅꯥ ꯂꯩꯕꯥꯛ ꯅꯥꯆꯣꯝ ꯐꯥꯎꯒꯤ ꯖꯔꯅꯤ ꯍꯥꯏꯒꯗ꯭ꯔꯥ, ꯃꯁꯤꯒꯤ ꯀꯃꯥꯏꯅ ꯑꯣꯏꯈꯤꯕꯅꯣ, ꯁꯅꯥ ꯂꯩꯕꯥꯛ ꯅꯥꯆꯣꯝꯗ ꯀꯃꯥꯏꯅ ꯂꯥꯛꯈꯤꯕꯅꯣ, ꯀꯃꯈ꯭ꯌꯥ ꯁꯪꯒꯤꯠ ꯃꯟꯗꯜ ꯀꯗꯥꯏ ꯆꯠꯈ꯭ꯔꯕꯒꯦ? ꯍꯥꯏꯗꯤ ꯀꯃꯈ꯭ꯌꯥ ꯁꯪꯒꯤꯠ ꯃꯟꯗꯜꯒꯤ ꯃꯤꯁꯤꯡ ꯑꯌꯥꯝꯕꯁꯨ ꯍꯧꯖꯤꯛ ꯑꯩꯈꯣꯏ ꯁꯅꯥ ꯂꯩꯕꯥꯛ ꯅꯥꯆꯣꯝꯗꯁꯨ ꯑꯩꯈꯣꯏ ꯎꯖꯩ ꯍꯥꯏꯕ ꯇꯥꯔꯦ꯫ ꯈꯤꯇꯪ ꯍꯪꯕꯤꯌꯨ ꯑꯣꯖꯥ꯫ ꯁꯨꯃꯥꯏꯅ ꯇꯧꯋꯤꯅꯦ꯫ ꯑꯩꯈꯣꯏꯒꯤ ꯃꯇꯝ ꯃꯇꯝꯒꯤ ꯃꯇꯨꯡ ꯏꯟꯅ ꯍꯥꯏꯇꯥꯔꯦꯀꯣ, ꯀꯃꯈ꯭ꯌꯥ ꯁꯪꯒꯤꯠ ꯃꯟꯗꯜ ꯑꯁꯤ ꯑꯩꯈꯣꯏ ꯍꯤꯌꯥꯡꯊꯥꯡꯒꯤ ꯂꯩꯔꯤꯕ ꯃꯌꯥꯝ ꯄꯨꯝꯅꯃꯛꯁꯤꯅ ꯏꯄꯥ ꯏꯄꯟ ꯃꯌꯥꯝ ꯄꯨꯝꯅꯃꯛꯁꯤꯅ ꯃꯣꯏꯒꯤ ꯈꯨꯟꯒꯤꯅꯦ ꯍꯥꯏꯅ ꯑꯗꯨꯝ ꯂꯧꯖꯩ꯫ ꯑꯣꯀꯦ꯫ ꯑꯣꯏꯁꯨ ꯑꯣꯏ꯫ ꯑꯗꯨꯅ ꯌꯥꯝ ꯋꯥꯅ ꯑꯍꯜ ꯂꯃꯟꯁꯤꯡꯁꯤꯅ ꯍꯣꯠꯅꯔꯛꯄꯅꯤ꯫ ꯑꯗ ꯃꯇꯝ ꯃꯇꯝꯒꯤ ꯃꯇꯨꯡ ꯏꯟꯅ ꯑꯩꯈꯣꯏ ꯄꯥꯎꯅꯥ ꯕꯖꯥꯔꯗ ꯂꯥꯛꯄ ꯃꯇꯝꯗꯗꯤ ꯀꯥꯃꯥꯈ꯭ꯌꯥ ꯁꯪꯒꯤꯠ ꯃꯟꯗꯜꯁꯤ ꯁ꯭ꯇꯦꯠ ꯂꯦꯚꯦꯜꯗ ꯑꯦꯇꯦꯁ ꯇꯧꯔꯦ ꯍꯥꯏꯇꯥꯔꯦꯀꯣ, ꯁ꯭ꯇꯦꯠ ꯂꯦꯚꯦꯜ ꯑꯣꯜꯂꯦ ꯍꯥꯏꯅ ꯂꯧ ꯌꯥꯔꯦ꯫ ꯑꯗ ꯃꯤ ꯈꯨꯗꯤꯡꯃꯛꯀꯤ, ꯃꯥꯏꯀꯩ ꯈꯨꯗꯤꯡꯃꯛꯀꯤ ꯑꯣꯏꯔꯦꯗꯅ, ꯍꯤꯌꯥꯡꯊꯥꯡ ꯈꯛꯇꯒꯤ ꯑꯣꯏꯗ꯭ꯔꯦꯗꯅꯀꯣ꯫ ꯑꯗꯨꯗꯨꯅ ꯉꯁꯥꯏꯒꯤ ꯂꯩꯀꯥꯏꯒꯤ ꯑꯍꯜ ꯂꯃꯟꯁꯤꯡꯁꯤꯅ ꯉꯁꯥꯏꯒꯤ ꯑꯩꯈꯣꯏꯒꯤ ꯍꯤꯌꯥꯡꯊꯥꯡ ꯂꯣꯝꯗ ꯁꯨꯝ ꯊꯝꯅꯤꯡꯕꯒꯤ ꯋꯥꯈꯜꯂꯣꯟ ꯂꯥꯛꯑꯦ꯫ Okay, okay. For example, office ꯐꯥꯎꯗ ꯍꯤꯌꯥꯡꯊꯥꯡ ꯕꯖꯥꯔꯗ ꯂꯩꯍꯟꯅꯤꯡꯕꯒꯨꯝꯕ ꯂꯥꯛꯑꯦ꯫ ꯑꯗꯨ ꯃꯇꯝ ꯈꯔ ꯆꯨꯅꯔꯛꯇꯦ꯫ ꯁꯨꯝ ꯆꯨꯅꯔꯛꯇꯕ, ꯑꯗꯒꯤꯗꯤ ꯂꯩꯗꯅꯀꯣ, ꯑꯩꯈꯣꯏ ꯂꯩꯅꯔꯤꯕ ꯄꯣꯠ ꯃꯌꯥꯝꯁꯤ, ꯑꯥꯔꯇꯤꯁꯁꯤ ꯃꯌꯥꯝꯁꯤꯅ ꯃꯦꯖꯣꯔꯤꯇꯤ ꯁꯨꯝ ꯑꯣꯏꯁꯜꯂꯛꯑꯕꯅꯤꯅ, ꯑꯇꯣꯞ ꯑꯇꯣꯞꯄ ꯂꯝꯗ ꯂꯥꯛꯄꯁꯨ ꯑꯣꯏꯁꯜꯂꯛꯑꯕꯅꯤꯅ, ꯍꯤꯌꯥꯡꯊꯥꯡ ꯂꯣꯝꯒꯤ ꯊꯕꯛꯁꯤ ꯈꯔ ꯈꯔ ꯑꯩꯈꯣꯏꯒꯤ ꯍꯤꯌꯥꯡꯊꯥꯡ ꯈꯨꯟꯒꯤꯅꯤ ꯍꯥꯏꯕꯒꯨꯝꯕ, ꯍꯤꯌꯥꯡꯊꯥꯡ ꯑꯩꯈꯣꯏ ꯑꯣꯖꯥ ꯂꯩꯀꯥꯏꯒꯤꯅꯤ ꯍꯥꯏꯒꯨꯝꯕꯒꯁꯦ ꯀꯌꯥ ꯄꯥꯝꯃꯛꯇꯕ, ꯂꯩꯕꯥꯛꯇ ꯀꯠꯊꯣꯛꯄꯤꯔꯣ ꯍꯥꯏꯕ ꯀꯩꯅꯣꯁꯤꯡꯗ ꯈꯔ ꯂꯥꯛꯄ꯫ ꯑꯗꯩꯗꯤ ꯍꯤꯌꯥꯡꯊꯥꯡꯅꯁꯨ ꯑꯩꯈꯣꯏ ꯈꯨꯟꯗꯩ ꯍꯧꯖꯕꯅꯤ, ꯅꯣꯏ ꯑꯩꯈꯣꯏꯅ ꯌꯥꯅꯕ ꯇꯧꯒꯗꯕꯅꯤ ꯍꯥꯏꯅ ꯑꯍꯜ ꯂꯃꯟ ꯃꯌꯥꯝꯁꯤꯅꯁꯨ ꯈꯔ ꯇꯥꯛꯄꯤꯕꯒꯨꯝꯕ꯫ ꯑꯣꯀꯦ꯫ ꯑꯩꯒꯤ ꯑꯣꯕꯖꯥꯔꯕꯦꯁꯟꯗꯗꯤ ꯑꯅꯤꯃꯛꯁꯤ ꯏꯆꯨꯝ ꯆꯨꯝꯕꯗꯧ ꯇꯧꯕ꯫ ꯑꯩꯁꯨ ꯑꯗꯨꯅ ꯆꯨꯝꯃꯦ, ꯑꯗꯨꯅ ꯆꯨꯝꯃꯦ ꯍꯥꯏꯕ ꯉꯝꯃꯛꯇꯕ꯫ ꯈꯪꯗ꯭ꯔꯕ꯫ ꯐꯂꯥꯁꯤ ꯆꯞ ꯃꯥꯟꯅ ꯂꯩꯊꯣꯛꯈꯤꯕ ꯑꯩꯉꯣꯟꯗ ꯂꯥꯛꯑꯦ꯫ ꯑꯦꯁ, ꯑꯗꯨꯅꯗꯤ ꯀꯃꯥꯏꯅ ꯇꯧꯅꯤ? ꯑꯗꯨꯅꯗꯤ ꯑꯩꯈꯣꯏꯒꯤ ꯑꯦꯛꯇꯔ ꯈꯔ ꯊꯣꯛꯂꯛꯏꯕ, ꯑꯩꯈꯣꯏꯒꯤ ꯁꯨꯃꯥꯡ ꯑꯦꯛꯇꯔ ꯈꯔ ꯊꯣꯛꯂꯛꯏꯁꯤ ꯃꯥꯡꯕ ꯇꯥꯔꯦ꯫ ꯑꯗꯨꯅꯗꯤ ꯑꯩꯈꯣꯏ ꯑꯃꯨꯛꯇꯪ ꯑꯦꯗꯖꯁꯃꯦꯟ ꯑꯃꯇꯪ ꯇꯧꯁꯤꯅ ꯈꯟꯅꯗꯅ ꯂꯩꯅꯔꯤꯉꯩ ꯇꯥꯟꯖꯥꯁꯤꯗ ꯍꯥꯏꯇꯥꯔꯦꯀꯣ, ꯑꯩꯈꯣꯏꯒꯤ ꯍꯧꯖꯤꯛ ꯍꯧꯖꯤꯛ ꯂꯩꯔꯤꯕ ꯀꯂꯥꯀꯥꯔꯁꯤꯡꯁꯦ ꯁꯨꯃꯥꯡ ꯀꯥꯃꯥꯈ꯭ꯌꯥ ꯁꯪꯒꯤꯠ ꯃꯟꯗꯜꯗꯒꯤ ꯇꯥꯟꯊꯣꯛꯑꯦ ꯍꯥꯏꯅ ꯈꯕꯔꯗ ꯊꯣꯛꯑꯦ, ꯊꯣꯛꯆꯜꯂꯛꯄꯅꯤꯗ꯫ ꯑꯣꯀꯦ꯫ ꯑꯗꯨꯗ ꯑꯩꯈꯣꯏꯁꯨ ꯎꯄꯥꯏ ꯂꯩꯇ꯭ꯔꯦ, ꯆꯪꯕ ꯉꯝꯗ꯭ꯔꯦꯗꯅ꯫ ꯃꯔꯝꯗꯤ ꯔꯦꯖꯤꯁꯇꯔ ꯇꯧꯕ ꯃꯇꯝꯗ ꯑꯩꯈꯣꯏ ꯑꯝꯇ ꯌꯥꯎꯕ ꯅꯠꯇꯦꯕ꯫ ꯑꯩꯈꯣꯏꯗꯤ ꯍꯥꯌꯔ ꯑꯥꯔꯇꯤꯁ ꯑꯣꯏꯅ ꯂꯣꯏ ꯂꯩꯈꯤꯕ ꯉꯥꯛꯇꯅꯦ꯫ ꯃꯥꯅꯦ, ꯃꯥꯅꯦ꯫ ꯑꯗꯨꯅ ꯉꯁꯤꯗꯤ ꯑꯗꯨꯗꯤ ꯑꯩꯈꯣꯏ ꯃꯌꯥꯝꯁꯦ ꯑꯅꯧꯕ ꯔꯦꯖꯤꯁꯇꯔ ꯑꯃ ꯇꯧꯔꯁꯤ꯫ ꯑꯗꯨꯅ ꯑꯩꯈꯣꯏꯁꯦ ꯁ꯭ꯇꯦꯠ ꯂꯦꯚꯦꯜ ꯃꯅꯤꯄꯨꯔꯒꯤ ꯑꯣꯏꯕ ꯄꯣꯠ ꯑꯃ ꯑꯣꯏꯔꯁꯤ꯫ ꯃꯅꯤꯄꯨꯔꯅ ꯍꯥꯏꯕꯁꯨ ꯍꯦꯛ ꯍꯪꯒꯣꯏ꯫ ꯌꯦꯁ꯫ ꯑꯗꯨꯅ ꯑꯃꯗꯛꯇꯒꯤ ꯃꯅꯤꯄꯨꯔꯁꯤ ꯀꯅꯥꯅ ꯔꯤꯄ꯭ꯔꯖꯦꯟ ꯇꯧꯏ? ꯁꯅꯥ ꯂꯩꯕꯥꯛ ꯍꯥꯏꯅ ꯔꯤꯄ꯭ꯔꯖꯦꯟ ꯇꯧꯔꯤꯗꯅ꯫ ꯑꯗꯨꯅ ꯁꯅꯥ ꯂꯩꯄꯥꯛ ꯑꯣꯟꯊꯣꯛꯑꯁꯤ꯫ ꯑꯗꯨꯒ ꯁꯅꯥ ꯂꯩꯄꯥꯛ ꯅꯥꯆꯣꯝ ꯑꯥꯔꯇꯤꯁꯅ ꯑꯣꯟꯊꯣꯛꯑꯁꯤ꯫ ꯁꯅꯥ ꯂꯩꯄꯥꯛꯀꯤ ꯑꯩꯈꯣꯏꯒꯤ ꯂꯩꯔꯥꯡ ꯃꯌꯥꯝꯅ ꯄꯨꯟꯁꯤꯜꯂꯒ ꯅꯥꯞꯄꯗ ꯅꯥꯆꯣꯝ꯫ ꯆꯤꯟꯕ ꯌꯥꯕ ꯅꯥꯆꯣꯝ ꯑꯃ ꯑꯣꯜꯂꯁꯤ꯫ ꯑꯗꯨꯅ ꯁꯅꯥ ꯂꯩꯄꯥꯛ ꯅꯥꯆꯣꯝ ꯑꯥꯔꯇꯤꯁ ꯍꯥꯏꯅ ꯑꯣꯜꯂꯁꯤ ꯍꯥꯏꯗꯅ ꯑꯩꯈꯣꯏ ꯃꯌꯥꯝꯁꯤ ꯑꯣꯟꯈ꯭ꯔꯀꯥꯟꯗ ꯉꯁꯤ ꯀꯥꯃꯥꯈ꯭ꯌꯥ ꯁꯪꯒꯤꯠ ꯃꯟꯗꯜꯗ ꯇ꯭ꯔꯦꯟ ꯇꯧꯖꯔꯛꯄ ꯍꯥꯏꯇꯥꯔꯦ꯫ ꯀꯥꯃꯥꯈ꯭ꯌꯥ ꯁꯪꯒꯤꯠ ꯃꯟꯗꯜꯒꯤ ꯁ꯭ꯀꯨꯂꯤꯡꯁꯤ ꯌꯥꯝ ꯐꯩ꯫ ꯁꯨꯃꯥꯡ ꯂꯤꯂꯥ ꯑꯇꯩꯗꯒꯤ ꯄꯨꯔꯥ ꯑꯞꯒ꯭ꯔꯦꯗ ꯇꯧꯋꯦꯕ꯫ ꯑꯗꯨꯒꯤ ꯁ꯭ꯀꯨꯂꯤꯡ ꯃꯌꯥꯝꯗꯣ ꯑꯩꯈꯣꯏꯅ ꯄꯨꯔꯒ ꯂꯥꯛꯄꯅꯦ ꯍꯥꯏꯇꯥꯔꯦ, ꯁꯅꯥ ꯂꯩꯕꯥꯛꯁꯦ꯫ ꯑꯗꯨꯅꯅꯤ ꯁꯅꯥ ꯂꯩꯄꯥꯛꯇ ꯉꯁꯥꯏꯒꯤ ꯑꯥꯔꯇꯤꯁꯁꯤꯡꯗ ꯁꯦꯟ ꯄꯤꯔꯒ ꯅꯦꯛꯇ꯭ꯔꯤꯕ꯫ ꯑꯗꯒꯤꯗꯤ ꯀꯔꯤ ꯍꯥꯏꯇꯥꯔꯦ, ꯑꯩꯈꯣꯏꯒꯤ ꯑꯥꯔꯇꯤꯁ ꯑꯃꯒꯤ ꯃꯈꯥꯗ ꯂꯩꯇꯕ, ꯄ꯭ꯔꯗ꯭ꯌꯨꯁꯔ ꯑꯃꯒꯤ ꯃꯈꯥꯗ ꯂꯩꯇꯕ, ꯑꯩꯈꯣꯏ ꯈꯨꯗꯤꯡꯃꯛꯁꯦ ꯂꯣꯏꯅ ꯑꯩꯈꯣꯏꯁꯦ ꯆꯞ ꯃꯥꯟꯅꯕ ꯔꯥꯏꯠ ꯐꯪꯃꯤꯟꯅꯕ꯫ ꯃꯦꯝꯕꯔ ꯑꯃꯃꯝꯒꯤ, ꯑꯥꯔꯇꯤꯁ ꯑꯃꯃꯝꯒꯤ ꯃꯥ ꯐꯥꯎꯁꯅꯨ ꯐꯥꯎꯗꯁꯅꯨ, ꯑꯃ ꯇꯧꯁꯅꯨ ꯇꯧꯗꯁꯅꯨ, ꯑꯩꯈꯣꯏꯒꯤ ꯃꯦꯝꯕꯔꯅꯦꯅ ꯂꯩꯔꯗꯤ ꯑꯩꯈꯣꯏ ꯁꯦꯝ ꯏꯀ꯭ꯋꯤꯚꯦꯂꯦꯟꯗ ꯑꯩꯈꯣꯏ ꯂꯩꯒꯗꯕꯅꯤ꯫ ꯆꯞ ꯃꯥꯟꯅꯕ ꯍꯛ ꯐꯪꯒꯗꯕꯅꯤ, ꯆꯞ ꯃꯥꯟꯅꯕ ꯆꯥꯛꯊꯨꯡ ꯐꯪꯒꯗꯕꯅꯤ꯫ ꯑꯩꯈꯣꯏ ꯈꯨꯗꯤꯡꯃꯛ ꯁꯅꯥ ꯂꯩꯄꯥꯛꯀꯤ ꯄ꯭ꯔꯗ꯭ꯌꯨꯁꯔꯅꯤ꯫ ꯑꯩꯈꯣꯏꯒꯤ ꯄ꯭ꯔꯗ꯭ꯌꯨꯁꯔꯗꯤ ꯀꯅꯥꯅꯣ ꯍꯥꯏ ꯇꯥꯔꯒꯗꯤ ꯁꯅꯥ ꯂꯩꯄꯥꯛꯅꯤ꯫ ꯁꯅꯥ ꯂꯩꯄꯥꯛꯅꯤ꯫ ꯑꯩꯈꯣꯏꯒꯤ ꯄ꯭ꯔꯖꯦꯟꯇꯦꯁꯟꯗꯤ ꯀꯅꯥꯅ ꯇꯧꯒꯅꯤ? ꯁꯅꯥ ꯂꯩꯄꯥꯛꯅ ꯇꯧꯅꯤ꯫ ꯑꯩꯈꯣꯏ ꯈꯨꯗꯤꯡꯃꯛꯁꯤ ꯁꯅꯥ ꯂꯩꯄꯥꯛꯀꯤ ꯁꯤꯡꯂꯤ ꯃꯌꯥꯝ, ꯀꯌꯥꯠ ꯃꯌꯥꯝ ꯂꯨ ꯇꯣꯡ ꯁꯦꯠꯀꯠꯄꯗ ꯑꯩꯈꯣꯏ ꯈꯨꯗꯤꯡꯃꯛꯁꯦ ꯑꯃꯃꯝꯅꯤ꯫ ꯅꯪꯅ ꯀꯣꯛꯅꯤ, ꯅꯪꯅ ꯃꯤꯠꯅꯤ, ꯅꯪꯅ ꯆꯤꯝꯕꯥꯟꯅꯤ, ꯅꯪꯅ ꯀꯩꯅꯣꯅꯤ, ꯑꯩꯈꯣꯏ ꯑꯝꯇ ꯌꯥꯎꯗꯅ ꯃꯄꯨꯡ ꯐꯥꯕ ꯁꯅꯥ ꯂꯩꯄꯥꯛꯀꯤ ꯃꯨꯔꯇꯤ ꯐꯪꯕ ꯌꯥꯔꯣꯏ ꯍꯥꯏꯗꯅ ꯋꯥꯁꯛꯅꯕꯒ ꯂꯣꯏꯅꯅ ꯉꯁꯤ ꯇꯧꯈꯤꯕꯅꯤ꯫ ꯍꯧꯗꯣꯛꯈꯤꯕꯅꯤ꯫ ꯑꯗꯣ ꯑꯍꯥꯟꯕ ꯄ꯭ꯔꯖꯦꯟꯇꯦꯁꯟ ꯄ꯭ꯔꯗꯛꯁꯟꯁꯦ ꯀꯔꯝꯕ ꯑꯣꯏꯕꯤꯈꯤ? ꯀꯔꯝꯕ ꯆꯍꯤꯗꯒꯤ ꯍꯧꯕꯤꯈꯤꯕ? ꯁꯅꯥ ꯂꯩꯄꯥꯛꯀꯤ ꯄ꯭ꯔꯖꯦꯟꯇꯦꯁꯟꯁꯦ ꯀꯩꯅꯣꯅꯦ, ꯑꯩꯈꯣꯏꯒꯤ 1987ꯗꯀꯣ, 97꯫ 97꯫ 97꯫ 97ꯗ ꯄꯨꯊꯣꯛꯄ ꯏꯉꯥꯒꯤ ꯄꯨꯔꯅꯤꯃꯥ ꯍꯥꯏꯗꯣ꯫ ꯏꯉꯥꯒꯤ ꯄꯨꯔꯅꯤꯃꯥ, ꯏꯕꯥꯏ ꯆꯥꯎꯕꯒꯤ ꯂꯤꯂꯥꯗꯣ꯫ ꯑꯗꯨꯗꯨꯅ ꯑꯍꯥꯟꯕ ꯁꯨꯃꯥꯡ ꯂꯤꯂꯥꯒꯤ ꯄ꯭ꯔꯗꯛꯁꯟꯅꯦ꯫ ꯑꯩꯈꯣꯏꯒꯤ ꯁꯅꯥ ꯂꯩꯄꯥꯛꯅ ꯄꯨꯊꯣꯛꯄ꯫ ꯑꯗꯩ ꯃꯊꯪ ꯃꯊꯪꯗ ꯑꯩꯈꯣꯏꯒꯤ ꯀꯔꯤ, ꯀꯩꯅꯣ, ꯃꯦꯝ ꯁꯥꯍꯦꯕꯀꯤ ꯁꯥꯔꯤ ꯃꯦꯝ ꯁꯥꯍꯦꯕꯀꯤ ꯁꯥꯔꯤ ꯂꯥꯛꯑꯦ꯫ ꯑꯗꯩ ꯈꯔ ꯂꯩꯔꯀꯥꯟꯗ ꯑꯩꯈꯣꯏꯒꯤ ꯋꯥꯔꯜ ꯇ꯭ꯔꯦꯗ ꯁꯦꯟꯇꯔ ꯂꯥꯛꯏꯅꯤꯀꯣ꯫ ꯑꯗꯒꯤ ꯃꯊꯪ ꯃꯊꯪ ꯑꯗꯒꯤꯗꯤ ꯗꯦꯕꯗꯥꯁꯀ ꯄꯨꯊꯣꯔꯛꯏꯅꯤꯀꯣ꯫ ꯑꯗꯩꯗꯤ ꯂꯤꯔꯤꯁꯤ ꯒꯨꯂꯥꯞ꯫ ꯂꯤꯔꯤꯁꯤ ꯒꯨꯂꯥꯞ꯫ ꯂꯤꯔꯤꯁꯤ ꯒꯨꯂꯥꯞꯁꯤꯗꯤ ꯃꯥꯁꯇꯔ ꯄꯤꯁ ꯑꯣꯏꯈ꯭ꯔꯕꯅꯤ꯫ ꯑꯉꯛꯄ ꯐꯪꯅ ꯍꯦꯛꯇ ꯀꯥꯆꯤꯟ ꯀꯣꯌꯥ ꯁꯤꯟꯕ ꯊꯨꯡꯅ ꯁꯥꯟꯅꯗꯅ, ꯃꯦꯝ ꯁꯥꯍꯦꯕꯀ ꯂꯤꯔꯤꯁꯤ ꯒꯨꯂꯥꯞꯀꯁꯤꯗꯤ, ꯃꯦꯝ ꯁꯥꯍꯦꯕ ꯁꯥꯔꯤꯒ ꯑꯅꯤꯁꯤꯗꯤ ꯍꯦꯛꯇ ꯚꯥꯔꯠꯀꯤ ꯁ꯭ꯇꯦꯠ ꯈꯨꯗꯤꯡꯃꯛꯁꯤ ꯂꯣꯏꯅ ꯁꯥꯟꯅꯕ꯫ ꯁꯨꯃꯥꯡ ꯂꯤꯂꯥꯁꯦ ꯉꯁꯤ ꯑꯩꯗꯤ ꯃꯅꯤꯄꯨꯔ ꯈꯛꯇ ꯅꯠꯇꯅ, ꯃꯅꯤꯄꯨꯔ ꯈꯛꯇ ꯅꯠꯇꯅ ꯏꯟꯗꯤꯌꯥꯒꯤ ꯇꯣꯉꯥꯟ ꯇꯣꯉꯥꯟꯕ ꯃꯐꯝꯁꯤꯡꯗ꯫ ꯁꯨꯃꯥꯡ ꯂꯤꯂꯥꯁꯤ ꯁꯪꯒꯤꯠ ꯅꯥꯇꯛꯅ ꯃꯁꯤꯡ ꯇꯥꯛ ꯍꯦꯛꯇ ꯈꯪꯕꯁꯦ, ꯁꯪꯒꯤꯠ ꯅꯥꯇꯛꯅ ꯃꯁꯛ ꯈꯪꯉꯛꯄꯁꯦ ꯁꯅꯥ ꯂꯩꯄꯥꯛꯀꯤ ꯂꯤꯂꯥ ꯈꯔꯁꯤꯅꯅꯦꯅ ꯑꯩ ꯈꯜꯂꯤ꯫ ꯑꯣꯀꯦ꯫ ꯁꯅꯥ ꯂꯩꯄꯥꯛꯀꯤ ꯃꯦꯝ ꯁꯥꯍꯦꯕꯀꯤ ꯁꯥꯔꯤ, ꯂꯤꯔꯤꯁꯤ ꯒꯨꯂꯥꯞ꯫ ꯂꯤꯔꯤꯁꯤ ꯒꯨꯂꯥꯞ, ꯗꯦꯕꯗꯥꯁ꯫ ꯗꯦꯕꯗꯥꯁ꯫ ꯗꯦꯕꯗꯥꯁꯁꯦ ꯑꯩꯈꯣꯏꯅ ꯕꯦꯡꯒꯣꯜꯗꯒ ꯇꯧꯕ ꯃꯇꯝꯗ, ꯗꯦꯕꯗꯥꯁꯁꯦ ꯑꯉꯛꯄ ꯐꯪꯅꯀꯣ꯫ ꯗꯦꯕꯗꯥꯁꯁꯤ ꯈꯪꯗꯕꯗꯤ ꯄ꯭ꯔꯤꯊꯤꯕꯤ ꯚꯥꯔꯠꯇꯗꯤ ꯂꯩꯕ ꯍꯧꯅꯗ꯭ꯔꯦꯅ꯫ ꯑꯗ ꯑꯩꯈꯣꯏ ꯑꯗꯨꯗꯨꯒꯤ ꯂꯤꯂꯥꯁꯦ ꯁꯥꯟꯅꯔꯛꯄ ꯃꯇꯝꯗ, ꯑꯩꯈꯣꯏꯒꯤ ꯑꯥꯔꯠ ꯐꯣꯝꯁꯤ ꯆꯪꯉꯛꯄ ꯃꯇꯝꯗ ꯑꯃꯨꯛ ꯍꯦꯟꯅ ꯈꯪꯉꯦꯕ꯫ ꯑꯗꯨꯅ ꯁꯨꯃꯥꯡ ꯂꯤꯂꯥꯁꯤꯒꯤ ꯌꯥꯝ ꯂꯥꯏꯅ ꯀꯅꯦꯛ ꯇꯧꯕ ꯉꯝꯈꯤꯕ ꯍꯥꯏꯇꯥꯔꯦ꯫ ꯌꯥꯝ ꯂꯥꯏꯅ ꯀꯅꯦꯛꯁꯟ ꯇꯧꯕ ꯉꯝꯕ꯫ ꯑꯩꯈꯣꯏꯅ ꯃꯤꯅꯁꯨ ꯌꯦꯡꯕ ꯌꯥꯕ, ꯃꯅꯤꯄꯨꯔꯅꯁꯨ ꯌꯦꯡꯕ ꯌꯥꯕ ꯋꯥꯔꯤ ꯑꯃ ꯊꯤꯒꯠꯂꯁꯤ ꯀꯥꯏꯅ ꯗꯦꯕꯗꯥꯁꯀ ꯂꯧꯈꯠꯄꯗꯣ꯫ ꯑꯗꯩꯗꯤ ꯑꯃꯨꯛꯁꯨ ꯑꯩꯈꯣꯏꯒꯤ ꯎꯄꯟꯌꯥꯁ ꯑꯃꯁꯤ ꯂꯧꯈꯠꯂꯁꯤ ꯀꯀꯥ ꯍꯥꯏꯅ ꯑꯩꯈꯣꯏꯅ ꯎꯔꯤꯔꯩ ꯃꯥꯙꯕꯤꯒ ꯂꯧꯈꯠꯄ꯫ ꯑꯗꯨꯃꯥꯏꯅ ꯇꯧꯅ ꯁꯥꯟꯅ ꯌꯥꯝꯅ ꯎꯔꯤꯔꯩ ꯃꯥꯙꯕꯤꯁꯤ ꯇꯁꯦꯡꯕꯗꯤ ꯏꯪꯂꯤꯁꯇ ꯇ꯭ꯔꯥꯟꯁꯂꯦꯠ ꯂꯩꯈ꯭ꯔꯕꯅꯤꯅ, ꯍꯤꯟꯗꯤꯗ ꯇ꯭ꯔꯥꯟꯁꯂꯦꯠ ꯂꯩꯈ꯭ꯔꯕꯅꯤꯅ, ꯈꯪꯉꯦꯕ, ꯁꯪꯒꯤꯠ ꯅꯥꯇꯛꯅ ꯈꯪꯉꯦꯕꯀꯣ꯫ ꯑꯣꯀꯦ꯫ ꯑꯗꯒꯤꯗꯤ ꯑꯩꯈꯣꯏꯒꯤ ꯁꯥꯍꯤꯇ꯭ꯌ ꯄꯔꯤꯁꯠꯅ, ꯑꯩꯈꯣꯏꯒꯤ ꯀꯩꯅꯣ, ꯅꯦꯁꯅꯦꯜ ꯁꯥꯍꯤꯇ꯭ꯌ ꯄꯔꯤꯁꯠꯅ ꯈꯪꯉꯦꯕꯀꯣ꯫ ꯑꯗꯨꯅ ꯑꯗꯨꯃꯥꯏꯅ ꯇꯧꯗꯅ ꯁꯥꯍꯤꯇ꯭ꯌ ꯑꯦꯀꯥꯗꯃꯤꯅ ꯈꯪꯉꯦꯕ꯫ ꯑꯗꯨꯃꯥꯏꯅ ꯇꯧꯅ ꯑꯈꯪ ꯑꯈꯪꯕ ꯂꯤꯂꯥ ꯈꯔꯁꯦ ꯄꯥꯏꯈꯠꯂꯛꯄꯒꯤ ꯃꯄꯥꯟꯗꯒꯤ, ꯑꯣꯀꯦ꯫ ꯑꯗꯨꯒꯤ ꯃꯇꯨꯡ ꯏꯟꯅ ꯑꯩꯈꯣꯏꯒꯤ, ꯁꯝꯅ ꯍꯥꯏꯔꯕꯗ, ꯁꯅꯥ ꯂꯩꯄꯥꯛꯀꯤ ꯇ꯭ꯔꯦꯟꯗꯒꯤ ꯊꯣꯛꯄ ꯉꯥꯛꯇꯅꯤꯀꯣ ꯂꯤꯂꯥꯁꯦ꯫ ꯇꯁꯦꯡꯕ ꯍꯥꯏꯇꯥꯔꯒꯗꯤꯀꯣ, ꯁꯅꯥ ꯂꯩꯄꯥꯛꯀꯤ ꯇ꯭ꯔꯦꯟꯗ ꯄꯤꯁ ꯃꯦꯀꯔ ꯍꯥꯏꯕ ꯁꯅꯥ ꯂꯩꯄꯥꯛꯀꯤ ꯃꯆꯦꯠ ꯑꯃꯅꯤ꯫ ꯑꯣꯀꯦ꯫ ꯄꯤꯁ ꯃꯦꯀꯔꯅꯒ ꯁꯥꯟꯅꯈꯠꯂꯛꯇꯅ, ꯑꯗꯒꯤꯗꯤ ꯁꯉꯥꯏꯗꯒ, ꯁꯉꯥꯏ ꯑꯥꯔꯇꯤꯁꯇꯒ ꯑꯐꯕ ꯒ꯭ꯔꯨꯞ ꯊꯣꯛꯂꯛꯏ ꯃꯌꯥꯝꯁꯦ꯫ ꯑꯐ ꯑꯐꯕ ꯒ꯭ꯔꯨꯞ ꯇꯧꯔꯤꯁꯦ ꯑꯩꯈꯣꯏꯗꯤ ꯈꯔ ꯌꯥꯎꯋꯤꯗꯅ꯫ ꯑꯔꯨꯟ ꯑꯩꯈꯣꯏꯗꯤ ꯊꯣꯛꯈꯤꯕꯅꯤ꯫ ꯌꯦꯁ꯫ ꯑꯗꯒꯤ ꯑꯩꯈꯣꯏꯗꯤ ꯊꯣꯛꯈꯤꯕ, ꯑꯗꯒꯤ ꯇꯥꯏꯕꯤꯌꯥꯃ ꯑꯩꯈꯣꯏꯗꯤ ꯊꯣꯛꯈꯤꯕꯅꯤ꯫ ꯁꯅꯥ ꯂꯩꯄꯥꯛ ꯍꯥꯏꯁꯦ ꯑꯩꯈꯣꯏꯁꯦ ꯄꯨꯜꯂꯝꯃꯤꯅꯦꯕ꯫ ꯐꯤꯂꯝꯒꯤ ꯑꯦꯛꯇꯔ ꯐꯥꯎ ꯊꯣꯛꯂꯛꯏ꯫ ꯐꯤꯂꯝꯒꯤ ꯑꯦꯛꯇꯔ ꯐꯥꯎ, ꯑꯗꯒꯤ ꯒꯣꯀꯨꯟ ꯊꯣꯛꯏꯅꯦ ꯑꯩꯈꯣꯏꯗꯒꯤ꯫ ꯒꯣꯀꯨꯟ ꯊꯣꯛꯂꯛꯏꯁꯤꯅꯤ꯫ ꯑꯗꯒꯤ ꯗꯦꯅꯤ ꯊꯣꯛꯏꯕꯅꯤ ꯑꯩꯈꯣꯏꯗꯒꯤ, ꯌꯦꯁ, ꯌꯦꯁ꯫ ꯅꯠꯇ꯭ꯔꯥ? ꯍꯧꯖꯤꯛꯁꯨ ꯈꯔ ꯈꯔ ꯊꯣꯛꯂꯛꯄ ꯑꯗꯨꯝ ꯌꯥꯎꯔꯤ꯫ ꯑꯗꯨꯅ ꯑꯗꯨꯃꯥꯏꯅ ꯇꯧꯅ ꯊꯣꯛꯂꯛꯈꯤꯕ ꯃꯌꯥꯝ ꯄꯨꯝꯅꯃꯛꯁꯤꯗꯒꯤ ꯁꯨꯝ ꯃꯊꯪ, ꯃꯊꯪ, ꯃꯊꯪ ꯁꯪꯒꯤꯠ ꯅꯥꯇꯛꯅ ꯎꯕ ꯌꯥꯕ, ꯚꯥꯔꯠꯀꯤ ꯃꯤꯌꯥꯝꯅ ꯎꯕ ꯌꯥꯕ ꯂꯤꯂꯥꯁꯦ, ꯌꯦꯡꯕ ꯌꯥꯕ ꯂꯤꯂꯥꯁꯦ ꯈꯔ ꯄꯨꯊꯣꯔꯛꯄꯗꯒꯤ, ꯌꯦꯁ꯫ ꯉꯁꯤꯗꯤ ꯁꯪꯒꯤꯠ ꯅꯥꯇꯛ ꯑꯦꯀꯥꯗꯃꯤꯅ ꯃꯁꯛ ꯈꯪꯉꯛꯄꯁꯤꯃꯛ ꯁꯅꯥ ꯂꯩꯄꯥꯛ ꯅꯥꯆꯣꯝ ꯑꯥꯔꯇꯤꯁꯀꯤ ꯑꯆꯧꯕ ꯀ꯭ꯔꯦꯗꯤꯠ ꯑꯃꯅꯤ꯫ ꯑꯩ ꯍꯥꯏꯖꯅꯤꯡꯕ꯫ ꯌꯥꯝ ꯆꯥꯎꯕ ꯀꯣꯟꯇ꯭ꯔꯤꯕ꯭ꯌꯨꯁꯟ꯫ ꯑꯩꯈꯣꯏꯗꯅ ꯑꯗꯨꯒ ꯑꯩꯈꯣꯏꯅ ꯐꯪꯖꯕꯁꯨ ꯈ꯭ꯋꯥꯏ ꯑꯍꯥꯟꯕ ꯑꯩꯈꯣꯏꯒꯤ ꯁꯨꯃꯥꯡ ꯀꯨꯝꯍꯩ, ꯃꯅꯤꯄꯨꯔꯒꯤ ꯁꯨꯃꯥꯡ ꯂꯤꯂꯥꯁꯤ, ꯌꯦꯁ꯫ NSTꯒꯤ ꯄ꯭ꯂꯦꯠꯐꯣꯝꯗ ꯎꯠꯈꯤꯕꯁꯤ 2000ꯗ ꯃꯩꯒꯤ ꯆꯤꯡꯁꯤꯅ ꯃꯦꯘꯗꯨꯠ ꯑꯣꯄꯟ ꯑꯦꯌꯔ ꯊꯤꯌꯦꯇꯔꯗ ꯎꯠꯈꯤ꯫ ꯌꯦꯁ, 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 ꯌꯦꯁ꯫ ꯑꯗꯨ ꯑꯩꯈꯣꯏ ꯁꯅꯥ ꯂꯩꯕꯥꯛꯅꯤ ꯑꯗꯨ꯫ ꯁꯅꯥ ꯂꯩꯕꯥꯛ ꯅꯥꯆꯣꯝꯁꯤꯅꯦꯕ꯫ ꯀꯥꯃꯥꯈ꯭ꯌꯥ ꯁꯪꯒꯤꯠ ꯃꯟꯗꯤꯔꯅ ꯁꯥꯟꯅꯔꯝꯕꯅꯤ, ꯌꯦꯁ꯫ ꯃꯇꯝ ꯑꯃꯗ꯫ ꯌꯦꯁ꯫ ꯑꯗꯨ ꯑꯣꯏꯇꯥꯔꯁꯨ ꯑꯩꯈꯣꯏꯅ ꯑꯃꯨꯛ ꯍꯟꯅ ꯈꯨꯝꯒꯠꯂꯒ ꯑꯩꯈꯣꯏꯅ ꯁꯥꯟꯅꯕ ꯃꯇꯝꯗ ꯑꯉꯛꯄ ꯐꯪꯕ ꯃꯅꯤꯄꯨꯔꯒꯤ ꯁꯨꯃꯥꯡ ꯂꯤꯂꯥꯁꯤꯒꯤ ꯑꯁ ꯑꯉꯛꯄ ꯐꯪꯅ ꯍꯤꯡꯕꯒꯤ ꯋꯥꯔꯤꯗꯨ ꯃꯇꯝꯗꯨ ꯂꯩꯅꯈꯤꯑꯕꯀꯣ꯫ ꯑꯁ, ꯐꯖꯅ ꯐꯦꯟꯇꯥꯁꯇꯤꯛ ꯍꯥꯏꯅ ꯃꯌꯥꯝ ꯂꯥꯎꯅꯈꯤꯑꯕ꯫ ꯑꯗꯨꯕꯨ ꯁꯤꯗ ꯑꯩꯈꯣꯏꯒꯤ ꯂꯦꯡꯒ꯭ꯋꯦꯖꯀꯤ ꯕꯦꯔꯤꯌꯔ ꯑꯃꯗꯤ ꯂꯩꯇꯕ꯭ꯔꯥ? ꯀꯩꯅꯣꯗ ꯑꯩꯈꯣꯏꯅ ꯃꯩꯇꯩꯂꯣꯟꯗ ꯂꯣꯏ ꯁꯥꯟꯅꯔꯛꯄꯅꯤꯅ, ꯃꯥꯅꯦ, ꯃꯥꯅꯦ꯫ ꯃꯣꯏꯅ ꯃꯩꯇꯩꯂꯣꯟ ꯈꯪꯗꯕ ꯁꯨ ꯌꯥꯎꯔꯝꯒꯅꯤ꯫ ꯑꯗꯨꯅ ꯃꯣꯏ ꯁ꯭ꯇꯣꯔꯤꯁꯦ ꯍꯥꯟꯅ ꯂꯤꯊꯣꯛꯄ꯭ꯔꯥ, ꯀꯃꯥꯏꯅ ꯇꯧꯋꯤ, ꯑꯣꯖꯥ? ꯄ꯭ꯔꯤꯊꯤꯕꯤꯒꯤ ꯊꯤꯌꯦꯇꯔ ꯈꯨꯗꯤꯡꯃꯛꯁꯦ, ꯇ꯭ꯔꯦꯗꯤꯁꯅꯦꯜ ꯊꯤꯌꯦꯇꯔ ꯈꯨꯗꯤꯡꯃꯛꯁꯦ ꯑꯩꯈꯣꯏꯒꯤ ꯀꯩꯅꯣꯗ, ꯃꯥꯏ ꯃꯥꯏ ꯂꯦꯡꯒ꯭ꯋꯦꯖꯇ ꯁꯥꯟꯅꯕ ꯉꯥꯛꯇꯅꯤ꯫ ꯃꯥꯅꯦ, ꯃꯥꯅꯦ꯫ ꯃꯍꯥꯔꯥꯊꯤꯒꯤꯁꯨ ꯃꯍꯥꯔꯥꯊꯤꯒꯤꯗ ꯁꯥꯟꯅꯕ, ꯑꯁꯥꯃꯤꯁꯨ ꯑꯁꯥꯃꯤꯗ ꯁꯥꯟꯅꯕ ꯉꯥꯛꯇꯅꯤ꯫ ꯕꯦꯡꯒꯣꯂꯤꯁꯨ ꯕꯦꯡꯒꯣꯂꯤꯗ ꯁꯥꯟꯅꯕ ꯉꯥꯛꯇꯅꯤ꯫ ꯃꯣꯏꯅ ꯁꯥꯟꯅꯕ ꯂꯤꯂꯥ ꯑꯩꯈꯣꯏ ꯅꯨꯡꯉꯥꯏꯔꯤꯗꯨꯗꯤ꯫ ꯑꯗꯨꯃꯥꯏꯅ ꯑꯩꯈꯣꯏꯅ ꯃꯩꯇꯩꯂꯣꯟꯒꯤ ꯂꯤꯂꯥ ꯁꯥꯟꯅꯕ ꯃꯇꯝꯗꯁꯨ ꯃꯣꯏ ꯑꯗꯨꯝ ꯅꯨꯡꯉꯥꯏ꯫ ꯑꯗꯣ ꯃꯌꯦꯛ ꯑꯣꯏꯅ ꯃꯁꯤꯒꯤ ꯂꯤꯂꯥꯁꯤ ꯉꯁꯤꯒꯤ ꯊꯤꯝ ꯀꯔꯤꯅꯣ? ꯉꯁꯤꯒꯤ ꯋꯥꯔꯤ ꯀꯔꯤꯅꯣ ꯍꯥꯏꯁꯦ ꯆꯥꯎꯔꯥꯛꯄ ꯑꯃ ꯏꯪꯂꯤꯁꯇ ꯅꯠꯇ꯭ꯔꯒ ꯍꯤꯟꯗꯤꯗ ꯅꯠꯇ꯭ꯔꯒ ꯃꯇꯝ ꯃꯇꯝꯗꯨꯒꯤ ꯀꯩꯅꯣ ꯇꯧꯋꯦ꯫ ꯍꯥꯟꯅ꯫ ꯀꯦꯔꯂꯥꯗ ꯑꯩꯈꯣꯏꯅ ꯁꯥꯟꯅꯕꯗ ꯑꯩꯈꯣꯏ ꯀꯩꯅꯣꯗ ꯀꯅꯥꯗꯥ ꯃꯔꯣꯟꯗ ꯑꯩꯈꯣꯏꯅ ꯍꯟꯇꯣꯛꯑꯒꯀꯣ, ꯀꯅꯥꯔꯥ ꯃꯉꯣꯟꯗꯒ ꯍꯟꯇꯣꯛꯑꯀꯥꯟꯗ ꯑꯩꯈꯣꯏ ꯀꯦꯔꯂꯥꯗ ꯑꯩꯈꯣꯏꯅ ꯀꯩꯅꯣꯗꯒ ꯑꯇꯩ ꯑꯇꯩ ꯁꯥꯎꯠꯇ ꯑꯩꯈꯣꯏꯅ ꯎꯠꯂꯤꯗꯅ꯫ ꯑꯗ ꯃꯣꯏ ꯍꯔꯥꯎ ꯍꯔꯥꯎ ꯑꯗꯨꯝ ꯌꯦꯡꯉꯤ ꯃꯦꯝ ꯁꯥꯍꯦꯕ ꯁꯥꯔꯤꯗꯣ꯫ ꯃꯣꯏ ꯈꯪꯉꯦꯕ ꯑꯩꯈꯣꯏ ꯃꯩꯇꯩꯂꯣꯟꯗ ꯉꯥꯡꯕꯗꯣ꯫ ꯑꯗꯒꯤ ꯑꯗꯨ ꯑꯩꯈꯣꯏꯒꯤ ꯕꯣꯗꯤ ꯃꯨꯚꯃꯦꯟꯗꯨꯅ ꯀꯩꯅꯣ ꯐꯖꯅ ꯈꯪꯉꯦꯕ꯫ ꯑꯗꯨ ꯆꯞ ꯃꯥꯟꯅꯩ, ꯂꯣꯟꯒꯤꯗꯤ ꯕꯦꯔꯤꯌꯔ ꯂꯩꯇꯦ, ꯀꯩꯝ ꯂꯩꯇꯦ꯫ ꯁꯪꯒꯤꯠ ꯅꯥꯇꯛꯀꯤ ꯕ꯭ꯔꯣꯁꯔ ꯐꯣꯡꯕ ꯃꯇꯝꯗ ꯑꯩꯈꯣꯏ ꯃꯩꯇꯩꯂꯣꯟꯗ ꯐꯣꯡꯉꯤꯅ꯫ ꯃꯩꯇꯩꯂꯣꯟꯅ ꯐꯣꯡꯉꯤꯅ꯫ ꯑꯗꯨ ꯄꯥꯕꯤꯅꯕ ꯃꯤ ꯑꯗꯨꯝ ꯂꯩꯌꯦꯕ꯫ ꯑꯗꯨ ꯌꯦꯡꯕꯤꯅꯕ ꯃꯤ ꯑꯗꯨꯝ ꯂꯩꯌꯦꯕ꯫ ꯑꯗꯨꯅꯤ꯫ ꯂꯣꯟꯒꯤꯗꯤ ꯀꯔꯤꯝ ꯅꯠꯇꯦ꯫ ꯑꯩꯈꯣꯏꯒꯤ ꯊꯤꯌꯦꯇꯔ ꯐꯣꯝꯁꯦ ꯃꯤꯅ ꯌꯦꯡꯉꯁꯤ ꯑꯩꯈꯣꯏ ꯀꯃꯥꯏꯅ ꯊꯣꯛꯏ, ꯀꯃꯥꯏꯅ ꯆꯪꯉꯤ, ꯑꯗꯒꯤ ꯊꯣꯛꯏꯕ ꯑꯦꯛꯇꯔꯁꯤꯅ ꯀꯅꯥꯅꯣ, ꯑꯦꯛꯇ꯭ꯔꯦꯁ ꯁꯥꯏꯁꯤꯅ ꯀꯅꯥꯅꯣ, ꯅꯨꯄꯥꯅ ꯄꯨꯟꯅ ꯁꯥꯏ ꯍꯥꯏꯁꯤꯅ ꯀꯝꯗꯧꯕ, ꯁꯤ ꯌꯦꯡꯅꯕꯒꯤ ꯃꯔꯝ ꯃꯌꯥꯝ ꯂꯩꯌꯦꯕ꯫ ꯑꯗ ꯀꯔꯤꯒꯤꯅꯣ ꯃꯣꯏꯅ ꯈꯣꯡ ꯃꯣꯖꯥ ꯉꯥꯛꯇ ꯇꯣꯡꯉ ꯊꯣꯛꯂꯛꯏꯁꯤꯅ ꯀꯥꯏꯅꯀꯣ꯫ ꯑꯁ, ꯑꯗꯨ ꯄꯨꯂꯤꯁ ꯁꯥꯕꯁꯤꯅ ꯈꯣꯡ ꯃꯣꯖꯥ ꯇꯣꯡꯉꯤꯅꯤ ꯀꯥꯏꯅ ꯀꯔꯤꯒꯤꯅꯣꯒ ꯊꯤꯔꯨꯔꯀꯥꯟꯗ ꯂꯥꯏꯅꯤꯡ ꯂꯥꯏꯁꯣꯟꯒ ꯃꯔꯤ ꯂꯩꯅꯕꯅꯤ, ꯈꯣꯡꯎꯞ ꯇꯣꯡ ꯌꯥꯗꯦ ꯀꯥꯏ ꯍꯥꯏꯕ ꯃꯑꯣꯡ꯫ ꯑꯗꯨꯒꯨꯝꯕ ꯃꯌꯥꯝꯗꯨ ꯈꯪꯉꯛꯄ ꯃꯇꯝꯗ ꯁꯨꯃꯥꯡ ꯂꯤꯂꯥ ꯌꯦꯡꯉꯛꯑꯦꯕ꯫ ꯁꯨꯃꯥꯡ ꯂꯤꯂꯥꯁꯦ ꯚꯥꯔꯠꯀꯤ ꯃꯤꯄꯨꯝ ꯈꯨꯗꯤꯡꯃꯛꯇ ꯇꯝꯕꯤꯕ ꯃꯊꯧ ꯌꯥꯝ ꯇꯥꯏ꯫ ꯃꯤꯁꯤ ꯚꯦꯂꯨ ꯑꯃ, ꯇ꯭ꯔꯦꯗꯤꯁꯟ ꯑꯃ ꯀꯦꯔꯤ ꯇꯧꯔ ꯆꯠꯄꯁꯦ꯫ ꯑꯗꯨꯗꯨꯅ ꯇꯝꯕꯤꯗꯅ ꯍꯦꯛ ꯍꯩꯔꯛꯄ ꯃꯇꯨꯡꯗꯗꯤ ꯂꯣꯟꯒꯤ ꯕꯦꯔꯤꯌꯔ ꯁꯣꯏ ꯂꯩꯔꯣꯏ꯫ ꯑꯗꯨꯕꯨ ꯂꯣꯟ ꯊꯣꯛꯇꯕ, ꯂꯣꯟꯗ ꯌꯥꯝꯅ ꯄ꯭ꯔꯣꯕ꯭ꯂꯦꯝ ꯑꯣꯏꯔꯤꯁꯤꯗꯤ ꯑꯩꯈꯣꯏꯒꯤ ꯊꯤꯌꯦꯇꯔ ꯐꯣꯝꯗꯨ ꯃꯤꯅ ꯈꯪꯗꯕꯅꯅꯦꯕ꯫ ꯃꯥꯅꯦ, ꯃꯥꯅꯦ꯫ ꯑꯗ ꯔꯥꯁꯇꯕꯨ ꯀꯩꯅꯣ, ꯀꯔꯤ ꯑꯔꯊ ꯈꯪꯗꯕ ꯂꯩꯕ꯭ꯔꯅꯦ? ꯔꯥꯁ ꯑꯔꯊ ꯈꯪꯗꯕ ꯂꯩꯕ꯭ꯔꯥ? ꯄ꯭ꯔꯤꯊꯤꯕꯤ ꯃꯤꯅ ꯌꯦꯡꯉꯤꯅꯦ꯫ ꯃꯥꯅꯦ, ꯃꯥꯅꯦ, ꯌꯦꯡꯉꯤ꯫ ꯔꯥꯁꯀꯤ ꯏꯁꯩ ꯃꯌꯥꯝꯗꯣ ꯇꯥꯔꯤꯕꯅꯦ, ꯃꯩꯇꯩꯂꯣꯟ ꯁꯛꯄꯗꯣ꯫ ꯑꯗꯨꯝ ꯇꯥꯔꯤꯅꯦꯕ꯫ ꯑꯗꯨ ꯑꯗꯨꯒꯤ ꯋꯥꯈꯜꯂꯣꯟꯗꯨꯗꯒꯤꯁꯨ ꯃꯥꯜꯂꯦ ꯑꯣꯖꯥ꯫ ꯑꯩꯈꯣꯏꯒꯤ ꯅꯣꯠ ꯑꯣꯟꯂꯤ ꯑꯩꯈꯣꯏ ꯃꯅꯤꯄꯨꯔ ꯈꯛꯇꯗ ꯄꯔꯐꯣꯔꯝ ꯇꯧꯕ ꯅꯠꯇꯅ ꯑꯩꯈꯣꯏ ꯃꯥꯂꯦꯝꯒꯤ, ꯑꯩꯈꯣꯏ ꯏꯟꯗꯤꯌꯥꯒꯤ ꯇꯣꯉꯥꯟ ꯇꯣꯉꯥꯟꯕ ꯃꯐꯝ, ꯃꯥꯂꯦꯝꯒꯤ ꯑꯇꯣꯞꯄ ꯃꯐꯝꯗꯁꯨ ꯑꯩ ꯇꯥꯖꯕꯗ ꯑꯣꯖꯥ, ꯔꯁꯤꯌꯥꯗꯒꯤꯁꯨ ꯑꯩꯈꯣꯏꯒꯤ ꯏꯟꯚꯤꯇꯦꯁꯟ ꯂꯥꯛꯈꯤꯕ ꯇꯥꯖꯩ ꯁꯅꯥ ꯂꯩꯕꯥꯛ ꯅꯥꯆꯣꯝꯗ ꯂꯥꯛꯏꯅꯦ꯫ ꯄ꯭ꯂꯦ ꯇꯧꯅꯕ꯫ ꯑꯃꯦꯔꯤꯀꯥꯗꯒꯤ ꯆꯠꯄꯤꯈꯤꯕ꯭ꯔꯥ ꯀꯃꯥꯏꯅ ꯇꯧꯈꯤꯕ? ꯑꯃꯦꯔꯤꯀꯥꯗꯒꯤ ꯂꯥꯛꯏꯅꯦ꯫ ꯑꯃꯦꯔꯤꯀꯥꯗꯒꯤ ꯂꯥꯛꯈꯤ꯫ ꯑꯃꯦꯔꯤꯀꯥꯗꯒꯤ ꯂꯥꯛꯏꯅꯦ꯫ ꯆꯠꯄꯤꯈꯤꯕ꯭ꯔꯥ ꯀꯃꯥꯏꯅ ꯇꯧꯈꯤꯕ? ꯑꯗꯨ ꯑꯃꯦꯔꯤꯀꯥꯒꯤꯗꯣ ꯑꯩꯈꯣꯏ ꯆꯠꯈꯤꯗꯦ꯫ ꯆꯠꯈꯤꯗꯦꯕ꯫ ꯀꯩꯅꯣꯗ ꯉꯁꯥꯏꯒꯤ ꯃꯤꯅ ꯀ꯭ꯔꯤꯇꯤꯁꯤꯖꯝꯅ ꯀ꯭ꯔꯤꯇꯤꯛ ꯇꯧꯔꯛꯈ꯭ꯔꯦꯕ꯫ ꯑꯣꯀꯦ꯫ ꯑꯗꯨꯅ ꯑꯃꯦꯔꯤꯀꯥ ꯃꯆꯥꯁꯤꯡꯅ ꯍꯥꯏꯔꯦ, ꯑꯩꯈꯣꯏ ꯑꯥꯗ ꯑꯩꯈꯣꯏ ꯚꯤꯗꯤꯑꯣ ꯀ꯭ꯂꯤꯞ ꯑꯃ ꯄ꯭ꯔꯖꯦꯟ ꯇꯧꯔ ꯃꯇꯨꯡꯗ ꯉꯁꯥꯏ ꯑꯩꯈꯣꯏꯁꯤ ꯄ꯭ꯔꯖꯦꯟ ꯇꯧꯔꯦꯗꯅ, ꯑꯩꯈꯣꯏꯁꯤ ꯏꯟꯚꯥꯏꯇꯦꯁꯟ ꯐꯪꯉꯦꯗꯅ, ꯏꯟꯚꯥꯏꯇꯦꯁꯟ ꯐꯪꯕꯗ ꯉꯁꯥꯏꯒꯤ ꯕꯤꯟ ꯂꯥꯗꯦꯟꯒꯤ ꯌꯥꯝꯅ ꯇꯝꯊꯤꯕ ꯃꯇꯝꯗꯀꯣ, ꯕꯤꯟ ꯂꯥꯗꯦꯟꯒꯤ ꯌꯥꯝ ꯇꯝꯊꯤꯕ ꯅꯨꯄꯥ ꯑꯃꯅꯦꯅ ꯑꯃꯦꯔꯤꯀꯥꯅ ꯈꯜ ꯂꯩ ꯍꯥꯏ꯫ ꯑꯣꯀꯦ꯫ ꯑꯗꯩꯗ ꯇꯥꯟꯖꯥꯗ ꯕꯤꯟ ꯂꯥꯗꯦꯟ ꯁꯥꯕꯗꯨ ꯃꯥꯃꯟꯈꯤꯗꯅ ꯑꯃꯦꯔꯤꯀꯥꯒꯤ ꯅꯨꯄꯥ ꯑꯃꯅ ꯊꯣꯡ ꯑꯅ ꯀꯥꯞꯁꯤꯜꯂꯛꯄ ꯃꯇꯝꯗ ꯑꯃꯦꯔꯤꯀꯥ ꯏꯟꯇꯔꯦꯁꯇ ꯀꯥꯞꯄ ꯑꯣꯏꯅꯤ꯫ ꯃꯔꯝꯗꯤ ꯑꯩꯈꯣꯏꯒꯤ ꯕꯤꯟ ꯂꯥꯗꯦꯟꯗꯨ ꯃꯥꯟꯃꯟꯈꯤꯗꯅ ꯁꯥꯎꯗꯅ ꯀꯥꯞꯄꯨꯅꯤ ꯍꯥꯏꯕ ꯃꯇꯝꯗ ꯅꯪ ꯀꯔꯤ ꯄꯥꯎꯈꯨꯝ ꯈꯨꯝꯅꯤ ꯍꯥꯏꯕ ꯑꯃꯈꯛ ꯂꯥꯛꯈꯤꯕ꯫ ꯁꯦꯀ꯭ꯌꯨꯔꯤꯇꯤꯒꯤ ꯔꯤꯖꯟ ꯍꯥꯏꯇꯥꯔꯦ꯫ ꯁꯦꯀ꯭ꯌꯨꯔꯤꯇꯤ ꯔꯤꯖꯟꯗꯨꯀꯣ꯫ ꯑꯃꯦꯔꯤꯀꯥꯗꯗꯤ ꯂꯣꯏꯅ ꯅꯣꯡꯃꯩ ꯄꯥꯏꯅꯕ ꯉꯥꯛꯇꯅꯤ ꯃꯤ ꯈꯨꯗꯤꯡꯃꯛ꯫ ꯑꯃꯅ ꯀꯥꯞꯁꯤꯜꯂꯒ ꯀꯩ ꯎꯄꯥꯏ ꯂꯩ? ꯁꯤꯔ ꯑꯩꯈꯣꯏ ꯇꯣꯛꯆꯅꯤ꯫ ꯑꯗꯨꯅ ꯃꯇꯝ ꯈꯔ ꯂꯦꯞꯁꯤ꯫ ꯑꯗꯨꯅ ꯑꯩꯈꯣꯏꯒꯤ ꯃꯤ ꯂꯥꯛꯑꯒ ꯌꯦꯡꯉꯒꯦꯅ ꯑꯩꯈꯣꯏ, ꯃꯣꯏ ꯃꯤ ꯂꯥꯛꯑꯒ ꯑꯩꯈꯣꯏ ꯁꯤ ꯃꯤ ꯂꯥꯛꯑꯒ ꯑꯣꯏꯅ ꯌꯦꯡꯈꯤ꯫ ꯑꯃꯦꯔꯤꯀꯥꯒꯤ ꯃꯤꯗꯨ ꯂꯥꯛꯑ ꯌꯦꯡꯈꯤꯅ꯫ ꯑꯩꯈꯣꯏ ꯁꯤꯗ ꯑꯃꯦꯔꯤꯀꯥꯅ ꯌꯦꯡꯕ ꯆꯞ ꯃꯥꯟꯅꯩ꯫ ꯑꯗꯒꯤꯗꯤ ꯔꯁꯤꯌꯥꯒꯤꯁꯨ, ꯔꯁꯤꯌꯥꯗ ꯑꯩꯈꯣꯏ ꯆꯠꯅꯅꯕꯒꯤ ꯊꯧꯔꯥꯡ ꯇꯧꯈꯤ꯫ ꯆꯠꯅꯕ ꯊꯧꯔꯥꯡ ꯇꯧꯕꯗꯣ ꯑꯗꯨꯗꯨ ꯑꯩꯈꯣꯏ ꯀꯩꯅꯣꯗꯣ ꯑꯩꯈꯣꯏ ꯉꯁꯥꯏ ꯀꯩꯅꯣ ꯑꯃ ꯇꯧꯕ ꯑꯃ ꯊꯣꯛꯇꯅ ꯆꯠꯈꯤꯗꯦ꯫ ꯑꯗꯨ ꯑꯣꯏꯇꯥꯔꯁꯨ ꯀꯜꯀꯇꯥꯗ ꯀꯧꯔꯒ ꯑꯣꯀꯦ꯫ ꯔꯁꯤꯌꯥꯟ ꯀꯜꯆꯔ ꯁꯦꯟꯇꯔꯗ ꯔꯁꯤꯌꯥ ꯃꯌꯥꯝ ꯌꯦꯡꯈꯤ꯫ ꯑꯗꯨ ꯔꯁꯤꯌꯥ ꯆꯠꯄ ꯆꯞ ꯃꯥꯟꯅꯒꯦ ꯑꯩꯈꯣꯏ꯫ ꯌꯦꯁ꯫ ꯑꯗꯨꯅ ꯑꯗꯒꯤꯗꯤ ꯑꯩꯈꯣꯏꯒꯤ ꯀꯔꯤ, ꯑꯩꯈꯣꯏꯒꯤ ꯀ꯭ꯌꯨꯕꯥꯒꯤ ꯑꯦꯝꯕꯦꯁꯦꯗꯔ ꯂꯥꯛꯈꯤ꯫ ꯀ꯭ꯌꯨꯕꯥꯒꯤ ꯑꯦꯝꯕꯦꯁꯦꯗꯔ ꯂꯥꯛꯀꯥꯟꯗ ꯑꯩꯈꯣꯏ ꯁꯨꯃꯥꯡ ꯂꯤꯂꯥ ꯌꯦꯡꯍꯟꯈꯤ꯫ ꯑꯩꯈꯣꯏ ꯑꯦꯄ꯭ꯔꯤꯜ 12ꯇ꯫ ꯑꯗ ꯃꯥꯅ ꯄ꯭ꯔꯤꯊꯤꯕꯤꯒꯤ ꯑꯩꯈꯣꯏꯒꯤ ꯂꯩꯄꯥꯛ 145ꯗ ꯒꯨꯒꯜꯗ ꯊꯥꯒꯠꯂꯛꯇꯅ ꯈꯣꯠꯂꯛꯇꯅ ꯁꯨꯃꯥꯡ ꯂꯤꯂꯥꯒꯤ ꯑꯀꯟꯕ ꯏꯍꯧ ꯑꯃ ꯂꯩꯈꯤ꯫ ꯁꯨꯝꯕ ꯃꯌꯥꯝ ꯍꯥꯏꯇꯥꯔꯦꯅꯦ, ꯑꯩꯈꯣꯏ ꯏꯟꯇꯔꯅꯦꯁꯅꯦꯜꯒꯤ ꯃꯤꯑꯣꯏꯁꯤꯡꯅ ꯌꯦꯡꯕꯤꯔꯛꯄ, ꯑꯩꯈꯣꯏ ꯏꯟꯗꯤꯌꯥꯒꯤ ꯅꯦꯁꯅꯦꯜꯒꯤ ꯑꯦꯇꯦꯟꯁꯟ ꯑꯃ ꯁꯨꯃꯥꯡ ꯀꯨꯝꯍꯩꯗ ꯂꯥꯛꯄ, ꯁꯪꯒꯤꯠ ꯅꯥꯇꯛ ꯑꯦꯀꯥꯗꯃꯤꯒ ꯐꯪꯉꯛꯄ, ꯁꯨꯝꯕ ꯃꯌꯥꯝꯁꯤꯒꯤ ꯑꯩꯈꯣꯏ ꯁꯨꯃꯥꯡ ꯀꯨꯝꯍꯩꯒꯤ ꯃꯨꯚꯃꯦꯟ ꯑꯃ ꯑꯣꯖꯥꯅꯁꯨ ꯉꯁꯥꯏ ꯇꯥꯛꯄꯤꯕ ꯐꯦꯁꯇꯤꯚꯦꯜ ꯃꯌꯥꯗꯒ ꯑꯩꯈꯣꯏꯅ ꯂꯤꯂꯥ ꯀꯥꯡꯂꯨꯞ ꯃꯌꯥꯝꯁꯤꯅ ꯍꯧꯖꯤꯛ ꯇꯧꯔꯤꯕ ꯄ꯭ꯔꯤꯄꯦꯔꯦꯁꯟ ꯃꯌꯥꯝꯁꯤ ꯌꯦꯡꯉꯨꯕꯗ ꯌꯥꯝ ꯆꯥꯎꯕ ꯃꯨꯚꯃꯦꯟ ꯑꯃ ꯃꯅꯤꯄꯨꯔꯗ ꯊꯤꯌꯦꯇꯔꯒꯤꯁꯨ ꯂꯩꯖꯩ ꯍꯥꯏꯕꯁꯨ ꯑꯣꯖꯥꯅꯁꯨ ꯇꯥꯛꯄꯤꯔꯤ꯫ ꯁꯨꯝꯕ ꯃꯌꯥꯝꯁꯤ ꯐꯖꯅ ꯑꯣꯔꯒꯅꯥꯏꯖ ꯑꯣꯏꯍꯟꯅꯤꯡꯕꯒꯤ ꯋꯥꯈꯜꯂꯣꯟꯗꯁꯨ ꯃꯥꯜꯂꯤ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯅ ꯆꯪꯁꯤꯟꯕꯤꯔꯤꯁꯦ꯫ ꯃꯅꯤꯄꯨꯔ ꯁ꯭ꯇꯦꯠ ꯂꯤꯂꯥ ꯀꯥꯎꯟꯁꯤꯜꯒꯤ ꯑꯣꯖꯥꯅꯒ ꯍꯧꯖꯤꯛ ꯑꯩꯈꯣꯏꯒꯤ ꯂꯥꯏꯐ ꯇꯥꯏꯝ ꯁꯦꯀ꯭ꯔꯦꯇꯔꯤꯒ ꯑꯣꯏꯕꯤꯔꯤꯁꯦ꯫ ꯀꯩꯅꯣꯝ ꯑꯩꯈꯣꯏ ꯁꯨꯃꯥꯡ ꯀꯨꯝꯍꯩꯒꯤꯗꯃꯛꯇ ꯑꯩꯈꯣꯏ ꯀꯩꯅꯣꯝꯗꯤ ꯇꯧꯔꯝꯁꯤ, ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯃꯥꯏꯀꯩꯗꯒꯤ ꯍꯥꯏꯕꯒꯤ ꯋꯥꯈꯜꯂꯣꯟꯗꯁꯨ ꯃꯥꯜꯂꯤ꯫ ꯀꯔꯤ ꯀꯔꯤ ꯑꯣꯕꯖꯦꯛꯇꯤꯚ, ꯑꯩꯈꯣꯏ ꯏꯟꯁꯇꯤꯇ꯭ꯌꯨꯁꯟꯒ ꯍꯥꯡꯕꯤꯅꯤꯡꯕ, ꯍꯥꯏꯗꯤ ꯑꯩꯈꯣꯏ ꯐꯤꯂꯝꯒꯤ ꯏꯟꯁꯇꯤꯇ꯭ꯌꯨꯁꯟ ꯂꯩꯔꯤ, ꯑꯗꯨꯃꯥꯏꯅ ꯇꯧꯗꯅ ꯑꯩꯈꯣꯏ ꯁꯨꯃꯥꯡ ꯀꯨꯝꯍꯩꯒꯤꯁꯨ ꯑꯩꯈꯣꯏ ꯊꯤꯌꯦꯇꯔꯒꯤ ꯏꯟꯁꯇꯤꯇ꯭ꯌꯨꯁꯟ ꯂꯩꯔꯤ, ꯑꯗꯨꯃꯥꯏꯅꯁꯨ ꯂꯩꯍꯟꯅꯤꯡꯕꯒꯤ ꯋꯥꯈꯜꯂꯣꯟ ꯃꯥꯜꯂꯤ꯫ ꯀꯔꯤ ꯍꯥꯏꯕꯤꯅꯤꯡꯉꯤ? ꯁꯨꯃꯥꯡ ꯂꯤꯂꯥꯁꯦ ꯃꯇꯝ ꯈꯔꯒꯤ ꯃꯅꯨꯡꯗ ꯁꯤꯈꯤꯅꯤ ꯍꯥꯏꯕꯁꯦ ꯑꯩꯈꯣꯏ ꯈꯪꯉꯦ꯫ ꯑꯣꯀꯦ꯫ ꯁꯣꯏꯗꯅ ꯁꯤꯅꯤ, ꯍꯧꯖꯤꯛ ꯁꯤꯕ ꯍꯧꯔꯤꯅꯤ꯫ ꯍꯧꯖꯤꯛ ꯁꯤꯕ ꯍꯧꯔꯤꯅꯦꯕ꯫ ꯑꯗꯨꯅ ꯁꯨꯃꯥꯡ ꯂꯤꯂꯥ ꯍꯧꯖꯤꯛꯁꯨ ꯌꯥꯝ ꯄꯥꯝꯅꯗꯤ ꯌꯦꯡꯅꯔꯤ ꯑꯣꯖꯥ꯫ ꯌꯥꯝ ꯄꯥꯝꯅ ꯌꯦꯡꯅꯔꯤꯁꯦ, ꯌꯥꯝꯅ ꯄꯥꯝꯃꯤ ꯍꯥꯏꯕꯁꯨ ꯌꯥꯗꯦ ꯍꯥꯏꯕ꯫ ꯌꯥꯝꯅ ꯄꯥꯝꯃꯤ ꯍꯥꯏꯁꯦ ꯄꯥꯔꯁꯦꯟꯇꯦꯖ ꯆꯥꯟꯅꯗꯦꯕ꯫ Yes, yes. Percentage ꯆꯥꯟꯅꯗꯦ꯫ ꯊꯥꯏꯅꯗꯤ ꯂꯤꯂꯥ ꯄꯥꯔꯇꯤ 24-25 ꯂꯩꯔꯝꯃꯤꯅꯤ꯫ ꯅꯨꯄꯥ ꯂꯤꯂꯥ꯫ ꯅꯨꯄꯤ ꯂꯤꯂꯥꯗꯤ ꯀꯌꯥꯕꯨ ꯂꯩꯔꯝꯗꯦ꯫ ꯅꯨꯄꯥ ꯂꯤꯂꯥꯗꯨ ꯃꯁꯤꯡ ꯌꯥꯝ ꯀꯛꯊꯠꯈ꯭ꯔꯦ, ꯅꯨꯄꯤ ꯂꯤꯂꯥ ꯃꯁꯤꯡ ꯌꯥꯝ ꯍꯦꯟꯒꯠꯂꯦ꯫ ꯅꯨꯄꯤ ꯂꯤꯂꯥꯗꯨꯗ ꯚꯥꯕꯣꯛ ꯂꯥꯛ 1 ꯌꯦꯡꯗꯦ ꯍꯥꯏꯕ ꯆꯍꯤ ꯑꯃꯗ꯫ ꯆꯨꯝꯃꯦ꯫ ꯑꯗꯨꯕꯨ ꯅꯨꯄꯥ ꯂꯤꯂꯥꯗꯗꯤ ꯌꯥꯝ ꯌꯦꯡꯉꯦꯕꯀꯣ꯫ ꯌꯥꯝ ꯌꯦꯡꯕ ꯄꯣꯠꯇꯨ ꯃꯥꯡꯒꯅꯤꯅꯦ ꯍꯧꯖꯤꯛꯁꯤ꯫ ꯑꯗꯨ ꯂꯤꯂꯥ ꯄꯥꯔꯇꯤ ꯃꯅꯤꯄꯨꯔꯗ ꯂꯤꯂꯥ 20 ꯂꯩꯕꯒꯤ ꯃꯅꯨꯡꯗ ꯏꯁꯩ ꯂꯤꯂꯥ 10ꯃꯨꯛ ꯂꯩꯔꯀꯥꯟꯗ ꯗꯥꯏꯂꯣꯛ ꯂꯤꯂꯥ 10ꯃꯨꯛ ꯂꯩꯔꯝꯃꯤꯅꯦ꯫ ꯃꯣꯏ ꯈꯨꯗꯤꯡꯃꯛꯇꯣ ꯂꯤꯂꯥ ꯂꯣꯏ ꯆꯠꯂꯦꯕ꯫ ꯂꯣꯏꯅꯃꯛ ꯆꯠꯂꯦꯕ꯫ ꯆꯍꯤ ꯑꯗꯨꯝ ꯄꯥꯔꯇꯣꯟ ꯂꯣꯏ ꯐꯪꯉꯦꯕ꯫ ꯍꯧꯖꯤꯛꯇꯤ ꯂꯤꯂꯥ ꯃꯥꯄꯟ ꯂꯩꯕꯁꯤꯒꯤ ꯃꯅꯨꯡꯗ ꯂꯤꯂꯥ ꯃꯉꯥꯗꯅꯤ ꯍꯧꯖꯤꯛ ꯂꯤꯂꯥ ꯆꯠꯂꯤꯁꯦ꯫ ꯂꯤꯂꯥ ꯃꯉꯥ꯫ ꯈꯔ ꯂꯤꯂꯥ ꯃꯁꯤꯡ ꯍꯥꯏꯔꯣꯏ꯫ ꯅꯤꯡꯉꯝ ꯃꯤ ꯀꯩꯅꯣꯝ ꯈꯟꯒꯅꯤ꯫ ꯃꯔꯤ ꯃꯉꯥ꯫ ꯃꯔꯤ ꯃꯉꯥ ꯍꯥꯏꯁꯤꯅꯤ꯫ ꯆꯠꯂꯤꯁꯦ꯫ ꯃꯔꯤ ꯃꯉꯥꯁꯤꯗ ꯆꯠꯇꯦꯕ꯫ ꯑꯗꯨ ꯂꯤꯂꯥꯁꯤ ꯁꯤꯔꯕꯒꯨꯝꯕꯅꯦꯕ꯫ ꯑꯗꯩ ꯑꯃꯨꯛꯁꯨ ꯂꯤꯂꯥꯁꯤꯗ ꯀꯨꯝꯍꯩ ꯍꯔꯥꯎ ꯇꯧ ꯌꯥꯎꯁꯪꯗꯒꯤ ꯑꯃꯨꯛ ꯑꯩꯈꯣꯏꯒꯤ ꯀꯩꯅꯣꯗ ꯄꯔꯤꯈꯥ ꯃꯌꯥꯗ ꯑꯃꯨꯛ ꯊꯤꯡꯉꯦ꯫ ꯍꯧꯖꯤꯛꯁꯨ ꯄꯔꯤꯈꯥ ꯃꯌꯥ ꯊꯤꯡꯉꯤꯁꯦ꯫ ꯊꯤꯡꯗꯦ, ꯍꯧꯖꯤꯛ ꯊꯤꯡꯉꯤꯁꯤꯅꯤ꯫ ꯁꯔꯁꯇꯤ ꯄꯨꯖꯥ, ꯑꯗꯒꯤꯗꯤ ꯗꯨꯔꯒꯥ ꯄꯨꯖꯥ, ꯀꯥꯡ, ꯑꯗꯨ ꯂꯣꯏ ꯃꯥꯡꯈ꯭ꯔꯦ ꯍꯧꯖꯤꯛꯁꯦ꯫ ꯂꯤꯂꯥꯁꯦ ꯍꯧꯖꯤꯛ ꯃꯔꯨ ꯑꯣꯏꯅ ꯈꯔ ꯈꯔ ꯇꯧꯔꯤꯁꯤ, ꯂꯤꯂꯥ ꯇꯧꯔꯤꯁꯤ ꯑꯩꯈꯣꯏ ꯆꯨꯔꯥꯀꯣꯔꯣꯟꯒꯨꯝꯕ, ꯑꯗꯒꯤ ꯐꯥꯎꯟꯗꯦꯁꯟ ꯗꯦꯒꯨꯝꯕ, ꯃꯧ ꯆꯥꯛ ꯆꯥꯅꯕꯒꯨꯝꯕ꯫ ꯔꯥꯏꯖꯤꯡ ꯗꯦꯒꯨꯝꯕ, ꯑꯗꯒꯤꯀꯣ, ꯑꯗꯒꯤꯗꯤ ꯇꯣꯉꯥꯟ ꯇꯣꯉꯥꯟ ꯁꯪꯒꯥꯕꯒꯨꯝꯕ, ꯁꯪꯒꯥꯕꯒꯨꯝꯕ꯫ ꯁꯨꯝ, ꯑꯗꯒꯤꯗꯤ ꯃꯔꯛ ꯃꯔꯛꯇ ꯁꯣꯔꯥꯠꯀ ꯁꯥꯟꯅꯩꯀꯣ꯫ ꯂꯤꯂꯥꯁꯤ ꯁꯣꯔꯥꯠꯇꯁꯨ ꯁꯥꯟꯅꯩꯌꯦ꯫ ꯑꯣꯀꯦ꯫ ꯂꯤꯂꯥꯁꯤ ꯖꯩꯒ ꯑꯃꯅꯤ꯫ ꯑꯗꯨꯅ ꯁꯣꯔꯥꯠꯁꯤ ꯃꯆꯥꯅꯨꯄꯥꯗꯨꯅ, "ꯑꯦ, ꯑꯣꯖꯥ ꯇꯣꯜꯍꯟ ꯄꯥꯔꯇꯤꯗꯨ ꯂꯤꯂꯥ ꯇꯧꯕꯤꯔꯣ" ꯀꯥꯏꯅ ꯍꯥꯏꯔꯀꯥꯟꯗ, ꯃꯆꯥꯅꯨꯄꯥꯗꯨ ꯁꯤꯈ꯭ꯔꯒ ꯃꯃꯥ ꯃꯄꯥꯗꯨꯅ ꯑꯣꯖꯥ ꯇꯣꯜꯍꯟ ꯂꯤꯂꯥꯗꯨꯒ ꯇꯧꯔꯒ ꯄꯦꯟꯖꯕꯒꯁꯨ ꯌꯥꯎꯔꯤꯑꯕ꯫ ꯏꯕꯣꯌꯥꯏꯃ ꯂꯤꯂꯥ ꯇꯧꯔꯣ, ꯅꯔꯦꯟꯗ꯭ꯔ ꯂꯤꯂꯥ ꯇꯧꯔꯣ, ꯑꯗꯒꯤꯗꯤ ꯁꯨꯔꯖꯤꯠꯀꯤ ꯇꯧꯔꯣ, ꯑꯔꯨꯟꯒꯤ ꯇꯧꯔꯣ ꯀꯥꯏꯅ ꯇꯣꯉꯥꯟ ꯇꯣꯉꯥꯟꯕ ꯇꯧꯔꯣ, ꯄꯦꯟꯖꯕꯁꯨ ꯂꯩ꯫ ꯖꯩꯒ꯭ꯌ ꯑꯃꯅꯦꯕ ꯂꯤꯂꯥꯁꯦ꯫ ꯑꯗꯨꯅ ꯁꯤ ꯍꯧꯖꯤꯛ ꯌꯦꯡꯉꯛꯄ ꯃꯇꯝꯗ ꯁꯨꯃꯥꯡ ꯂꯤꯂꯥꯁꯤ ꯌꯥꯝꯅ ꯁꯥꯟꯅꯔꯛꯇꯦ, ꯄꯤꯛꯁꯜꯂꯦ꯫ ꯑꯗꯨꯅ ꯃꯁꯦ ꯇ꯭ꯔꯦꯟꯁꯤꯗꯀꯣ ꯁꯨꯝ ꯆꯠꯈꯤ, ꯁꯨꯝ ꯆꯠꯈꯤ ꯇꯥꯔꯗꯤꯀꯣ, ꯌꯥꯝꯅ ꯐꯕ ꯄꯣꯠ ꯑꯃ, ꯑꯩꯈꯣꯏ ꯁ꯭ꯋꯥꯏꯗ ꯄꯦꯔꯨꯛ ꯃꯥꯡꯕꯗꯧꯅ, ꯑꯋꯥ ꯐꯗꯤꯒꯣꯝ ꯃꯥꯡꯕꯗꯧꯅ, ꯑꯗꯩ ꯑꯩꯈꯣꯏꯒꯤ ꯀꯔꯤ ꯍꯥꯏꯇꯥꯔꯦ, ꯂꯩꯔꯒꯁꯨ ꯆꯥꯡ ꯌꯥꯝ ꯍꯟꯊꯔꯛꯄꯗꯣ꯫ ꯍꯧꯖꯤꯛ ꯆꯦꯡꯒꯨꯝ ꯂꯩꯔꯤꯕ꯭ꯔꯅꯦ? ꯆꯦꯡꯒꯨꯝ ꯂꯩꯇ꯭ꯔꯦ꯫ ꯆꯦꯡꯒꯨꯝ ꯂꯩꯄꯟꯗ ꯀꯌꯥꯝ ꯁꯧꯔꯝꯃꯤ ꯍꯧꯖꯤꯛ? ꯂꯩꯄꯟꯗ ꯁꯧꯗ꯭ꯔꯦ ꯑꯩꯈꯣꯏ꯫ ꯍꯧꯖꯤꯛ ꯂꯩꯄꯟ ꯃꯥꯡꯈꯤꯗꯅ ꯆꯦꯡꯒꯨꯝ ꯂꯩꯇ꯭ꯔꯦꯅꯦ ꯍꯧꯖꯤꯛ꯫ ꯆꯦꯡꯒꯨꯝꯗꯣ ꯍꯧꯖꯤꯛ ꯊꯥꯔꯤꯀꯣ꯫ ꯊꯥꯕꯨꯗꯤ ꯊꯥꯔꯦ ꯑꯗꯨ ꯏꯃꯨꯡꯗ ꯑꯣꯏꯅ ꯊꯥꯅꯔꯦ꯫ ꯏꯃꯨꯡꯗ ꯑꯣꯏꯅ ꯊꯥꯅꯔꯦ꯫ ꯑꯗꯨ ꯂꯩꯄꯟꯗ ꯊꯧꯕ ꯆꯦꯡꯒꯨꯝꯗꯨꯒꯤ ꯁ꯭ꯇꯦꯟꯗꯔꯗꯤ ꯅꯠꯇꯦ꯫ ꯅꯠꯇꯦ, ꯌꯥꯝ ꯆꯨꯝꯕ꯫ ꯑꯗꯨꯃꯥꯏꯅ ꯁꯨꯃꯥꯡ ꯂꯤꯂꯥꯁꯦ ꯃꯍꯧꯁꯥꯒꯤ ꯂꯩꯄꯟꯗ ꯁꯧꯔꯝꯕꯗꯣ ꯍꯧꯖꯤꯛ ꯁꯧꯗ꯭ꯔꯦ꯫ ꯑꯗꯨ ꯀꯔꯤ ꯇꯧꯕꯤꯅꯕ ꯄꯥꯝꯃꯤ? ꯑꯗꯨ ꯑꯩꯅ ꯍꯧꯖꯤꯛ ꯇꯧꯕꯤꯅꯤꯡꯉꯤ, ꯑꯩꯅ ꯍꯧꯖꯤꯛ ꯇꯧꯖꯅꯤꯡꯉꯤꯁꯦꯀꯣ, ꯁꯨꯃꯥꯡ ꯂꯤꯂꯥꯁꯦ ꯃꯔꯨ ꯑꯣꯏꯅ ꯃꯥꯡꯈꯤꯕꯒꯤ ꯃꯔꯝꯁꯤꯁꯨ ꯑꯇꯩ ꯑꯇꯩ ꯃꯤꯅꯗꯤ ꯄꯩꯁꯥ ꯃꯃꯜ ꯍꯦꯟꯒꯠꯄꯗꯩꯅꯤ ꯍꯥꯏꯔꯤ꯫ ꯑꯃꯅ ꯍꯥꯏꯅꯤ, ꯑꯩꯅ ꯄ꯭ꯔꯤꯗꯤꯛꯇ ꯑꯩꯅ ꯁꯨꯝ ꯌꯥꯎꯕꯗ ꯁꯨꯃꯥꯡ ꯂꯤꯂꯥ ꯃꯥꯡꯕꯒꯤ ꯃꯔꯝꯗꯤ ꯁꯨꯃꯥꯡ ꯃꯥꯡꯈ꯭ꯔꯦ꯫ ꯌꯦꯁ, ꯁꯨꯃꯥꯡꯗ ꯁꯥꯟꯅꯕꯁꯤ ꯏꯔꯩ ꯂꯩꯇ꯭ꯔꯦ ꯍꯧꯖꯤꯛ꯫ ꯁꯨꯃꯥꯡ ꯂꯩꯇ꯭ꯔꯦ, ꯁꯨꯃꯥꯡ ꯂꯩꯇ꯭ꯔꯦꯕ꯫ ꯁꯨꯃꯥꯡ ꯂꯩꯇ꯭ꯔ ꯇꯥꯔꯗꯤ, ꯁꯨꯃꯥꯡ ꯂꯩꯇ ꯇꯥꯔꯗꯤ ꯁꯨꯃꯥꯡ ꯀꯩꯅꯣ ꯇꯧꯔꯗꯤ ꯍꯧꯖꯤꯛ ꯌꯥꯏꯁ꯭ꯀꯨꯜꯗ ꯌꯦꯡꯕꯤꯌꯣ, ꯀꯩꯁꯥꯝꯊꯣꯡꯗ ꯌꯦꯡꯕꯤꯌꯣ, ꯎꯔꯤꯄꯣꯛꯇ ꯌꯦꯡꯕꯤꯌꯣ, ꯁꯨꯃꯥꯡꯗ ꯂꯤꯂꯥ ꯇꯧ ꯌꯥꯕ ꯁꯨꯃꯥꯡ ꯀꯥꯏ ꯂꯩꯒꯦ ꯍꯧꯖꯤꯛ? ꯌꯦꯁ, ꯂꯩꯇ꯭ꯔꯦ꯫ ꯁꯨꯃꯥꯡ ꯂꯩꯇꯕꯁꯤꯅ ꯃꯔꯝ ꯑꯣꯏꯔꯒ ꯑꯃ ꯃꯥꯡꯖꯈꯤꯕꯅꯦ꯫ ꯀꯩꯅꯣ, ꯐꯅꯌꯥꯝꯅ ꯄꯩꯁꯥ ꯂꯩꯔꯁꯨ ꯅꯨꯄꯥꯗꯨꯅ ꯂꯤꯂꯥ ꯇꯧꯐꯝ ꯂꯩꯇꯗꯤ ꯀꯥꯏ ꯇꯧꯗꯣꯏꯅꯣ? ꯁꯤꯒꯤ ꯁ꯭ꯄꯦꯁ ꯑꯃ ꯁꯦꯝꯒꯠꯄ ꯄꯥꯝꯃꯦꯕ ꯑꯩꯅ꯫ ꯑꯩꯅ ꯍꯧꯖꯤꯛ ꯑꯩꯅ ꯄꯥꯝꯖꯕꯅꯤꯀꯣ, ꯑꯩꯒꯤ ꯚꯤꯖꯟꯗ꯫ ꯑꯗꯨꯅꯗꯤ ꯗꯤꯁꯇ꯭ꯔꯤꯛ ꯈꯨꯗꯤꯡꯗ ꯁꯨꯃꯥꯡ ꯂꯤꯂꯥ ꯇꯧꯕ ꯌꯥꯕ ꯍꯣꯜ 10 10ꯃꯨꯛ ꯊꯝ꯫ ꯑꯩꯒꯤ ꯄꯥꯟꯗꯝꯅꯤꯀꯣ꯫ ꯁꯨꯃꯥꯡ ꯂꯤꯂꯥ ꯇꯧꯕ ꯆꯞ ꯆꯥꯅ ꯅꯤꯟ ꯈꯣꯡꯗꯕ, ꯁꯨꯃꯥꯡ ꯂꯤꯂꯥꯒꯤꯗꯃꯛꯇ ꯑꯣꯏꯕꯀꯣ꯫ ꯃꯐꯝ ꯗꯤꯁꯇ꯭ꯔꯤꯛ ꯑꯃꯃꯝꯗ, ꯊꯧꯕꯥꯜ ꯗꯤꯁꯇ꯭ꯔꯤꯛꯇ ꯑꯣꯏꯔꯣ, ꯑꯩꯈꯣꯏꯒꯤ ꯃꯐꯝ ꯃꯐꯝ ꯂꯤꯂꯥ 10ꯃꯨꯛ, ꯍꯣꯜ 10ꯃꯨꯛ ꯍꯦꯟ ꯂꯩꯍꯧꯕ꯫ ꯕꯤꯁꯦꯟꯄꯨꯔ ꯗꯤꯁꯇ꯭ꯔꯤꯛꯇ ꯃꯔꯤ ꯃꯉꯥ ꯍꯦꯟ ꯂꯩꯍꯧꯕ꯫ ꯃꯣꯏꯔꯥꯡꯗ ꯀꯩꯗ, ꯑꯗꯒꯤ ꯊꯧꯕꯥꯜꯗ ꯀꯩꯗ, ꯑꯗꯒꯤ ꯇꯧꯕ, ꯑꯗꯒꯤ ꯆꯤꯡꯒꯤ ꯂꯝꯁꯤꯗ ꯉꯁꯥꯏꯒꯤ ꯎꯈ꯭ꯔꯨꯜꯗ ꯂꯤꯂꯥ ꯁꯥꯟꯅꯕ ꯌꯥꯕ ꯈꯔ ꯍꯦꯟ ꯂꯩꯍꯧꯕ, ꯆꯥꯟꯗꯦꯜꯗ ꯂꯤꯂꯥ ꯁꯥꯟꯅꯕ ꯌꯥꯕ ꯈꯔ ꯍꯦꯟ ꯂꯩꯍꯧꯕ, ꯑꯗꯒꯤꯗꯤ ꯑꯩꯈꯣꯏꯒꯤ ꯇꯦꯡꯅꯧꯄꯜꯗ, ꯑꯗꯒꯤ ꯐꯥꯏꯖꯣꯜꯗ, ꯑꯗꯨ ꯇꯧꯗ ꯗꯤꯁꯇ꯭ꯔꯤꯛ 16 ꯂꯩꯁꯤꯗꯀꯣ, ꯂꯣꯏꯅ ꯂꯤꯂꯥꯒꯤ ꯍꯣꯜ ꯑꯃꯃꯝ ꯂꯩꯍꯧꯕ꯫ ꯑꯗꯨꯒꯤ ꯍꯣꯜꯗꯨ ꯂꯩꯔꯗꯤꯀꯣ, ꯑꯩ ꯁꯣꯏꯗꯅꯃꯛꯀꯤ ꯂꯤꯂꯥ ꯁꯥꯟꯅ ꯆꯠꯀꯅꯦꯕ, ꯂꯤꯂꯥ ꯇꯝꯅꯦꯕ꯫ ꯑꯗꯨꯅ ꯃꯌꯥꯝ ꯄꯨꯝꯅꯃꯛꯇꯨꯗ ꯁꯄ꯭ꯂꯥꯏ ꯇꯧꯕ ꯌꯥꯅꯅꯕꯒꯤꯗꯃꯛꯇ ꯑꯩꯈꯣꯏ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜ ꯂꯤꯡꯅ ꯂꯩꯕ, ꯂꯤꯂꯥꯁꯤ ꯃꯨꯠꯍꯧꯗꯅꯕꯒꯤꯗꯃꯛꯇ ꯂꯤꯂꯥ ꯃꯨꯠꯇ꯭ꯔꯤꯕꯒꯤ ꯃꯆꯥꯛꯁꯤ ꯀꯩꯅꯣ, ꯀꯔꯝꯕ ꯏꯂꯤꯃꯦꯟ ꯀꯜꯂꯒ ꯂꯤꯂꯥ ꯀꯟꯒꯅꯤ, ꯍꯥꯏꯗꯤ ꯑꯗꯨꯒꯤ ꯕꯦꯁꯤꯛ ꯄꯨꯊꯣꯛꯑꯝꯕ, ꯑꯗꯨꯗꯒꯤ ꯀꯣꯂꯦꯖ ꯍꯥꯡꯉꯝꯕ, ꯌꯨꯅꯤꯚꯔꯁꯤꯇꯤꯗ ꯃꯗꯨꯗꯨꯒꯤ ꯑꯩꯈꯣꯏ ꯀꯔꯤ ꯍꯥꯏꯇꯥꯔꯦ, ꯁꯦꯂꯦꯕꯁ ꯍꯥꯞꯄ꯫ ꯑꯗꯒꯤꯗꯤ ꯂꯤꯂꯥ ꯗꯣꯛꯇꯔꯦꯠ ꯃꯌꯥꯝ ꯊꯣꯛꯂꯛꯀꯅꯤ꯫ ꯂꯤꯂꯥ ꯗꯣꯛꯇꯔꯦꯠ ꯃꯌꯥꯝ ꯊꯣꯛꯂꯛꯑꯗꯤ ꯂꯤꯂꯥꯒꯤ ꯂꯥꯏꯔꯤꯛ ꯑꯣꯏꯅ ꯇꯝꯍꯟꯕ, ꯑꯦꯖꯨꯀꯦꯁꯟ ꯑꯣꯏꯅ ꯄꯤꯕ ꯍꯥꯏꯇꯥꯔꯦ꯫ ꯑꯦꯖꯨꯀꯦꯁꯟ ꯑꯣꯏꯅ, ꯐꯣꯔꯃꯦꯜ ꯑꯦꯖꯨꯀꯦꯁꯟ ꯑꯣꯏꯅ, ꯐꯣꯔꯃꯦꯜ ꯑꯦꯖꯨꯀꯦꯁꯟ ꯑꯣꯏꯅ ꯍꯦꯛ ꯂꯩꯕ ꯃꯇꯝꯗꯗꯤ ꯄꯣꯠꯇꯨ ꯃꯨꯠꯍꯧꯔꯔꯣꯏꯕ꯫ ꯑꯣꯀꯦ, ꯑꯣꯖꯥ, ꯑꯦꯖꯨꯀꯦꯁꯟ ꯑꯣꯏꯅ ꯁꯤꯂꯦꯕꯁꯀ ꯍꯥꯞꯄꯩꯁꯦ, ꯃꯁꯤ ꯀꯗꯥꯏ ꯐꯥꯎꯕ ꯈꯨꯃꯥꯡ ꯆꯥꯎꯁꯤꯟꯕꯤꯔ, ꯀꯔꯝ ꯀꯥꯟꯗꯒ ꯂꯥꯛꯄ ꯌꯥꯕꯒꯤ ꯊꯥꯖꯕ? ꯍꯧꯖꯤꯛꯁꯤ ꯀꯜꯆꯔ ꯌꯨꯅꯤꯚꯔꯁꯤꯇꯤꯁꯤꯗꯩꯗ ꯑꯩꯈꯣꯏꯒꯤ ꯁꯨꯃꯥꯡ ꯂꯤꯂꯥꯒꯤ ꯑꯩꯈꯣꯏꯒꯤ ꯁꯦꯂꯦꯕꯁ ꯑꯃ ꯌꯥꯎꯔꯦ꯫ ꯑꯗꯨ ꯑꯩꯈꯣꯏ ꯃꯣꯏꯔꯥꯡ ꯄ꯭ꯔꯚꯥꯒꯨꯝꯕ, ꯑꯗꯒꯤ ꯁꯨꯃꯥꯡ ꯂꯤꯂꯥꯁꯦ ꯇꯝꯕ ꯍꯧꯔꯦ꯫ ꯁꯨꯝ ꯁꯣꯏꯗꯅꯃꯛꯀꯤ ꯍꯟꯗꯛꯇꯗꯤ ꯐꯖꯅ ꯌꯥꯎꯔꯛꯑꯅꯤ ꯈꯜꯂꯤ꯫ ꯍꯧꯖꯤꯛ ꯃꯁꯥ ꯑꯣꯏꯅ ꯌꯥꯎꯔꯤꯁꯤꯀꯣ꯫ ꯑꯗꯨꯃ ꯂꯥꯛꯁꯤꯜꯂꯒꯗꯤ ꯁꯕꯖꯦꯛ ꯑꯃ ꯅꯠꯇꯕꯤꯗ ꯗꯥꯏꯔꯦꯛ ꯗꯥꯏꯔꯦꯛ ꯑꯩꯈꯣꯏꯒꯤ ꯀꯣꯔꯁꯁꯤꯗ BA ꯇꯧꯕ, MA ꯇꯧꯕ ꯌꯥꯗꯣꯏꯅꯦꯕ꯫ ꯑꯗꯨꯃꯥꯏꯅ ꯇꯧꯅꯅꯕꯒꯤ ꯄꯣꯂꯤꯁꯤ ꯂꯩꯔꯦ, ꯇꯝꯕ ꯍꯧꯔꯦ꯫ ꯑꯗꯨꯅ ꯉꯁꯥꯏꯒꯤ ꯁꯨꯃꯥꯡ ꯂꯤꯂꯥꯒꯤ ꯂꯦꯛꯆꯔꯗꯨ ꯃꯔꯤ ꯃꯉꯥꯗꯪ, ꯄ꯭ꯔꯣꯐꯦꯁꯥꯔꯗꯨ ꯃꯔꯤ ꯃꯉꯥꯗꯪ ꯊꯣꯛꯂꯛꯑꯗꯤ, ꯁꯨꯃꯥꯡ ꯂꯤꯂꯥ ꯇꯧꯕ ꯈꯔꯗꯤ ꯍꯤꯡꯍꯧꯔꯦꯗꯅ꯫ ꯆꯨꯝꯃꯦ, ꯌꯥꯝ ꯁꯨꯃꯥꯡ ꯂꯤꯂꯥ ꯈꯔꯗꯤ, ꯁꯨꯃꯥꯡ ꯂꯤꯂꯥ ꯃꯣꯏꯒꯨꯝꯕ ꯄ꯭ꯔꯣꯐꯦꯁꯥꯔꯗꯨ 10 ꯊꯣꯛꯂꯛꯑꯗꯤ ꯄꯥꯔꯇꯤ ꯌꯥꯝ ꯊꯣꯛꯂꯛꯑꯅꯤꯗꯅ꯫ ꯑꯗꯣ ꯅꯍꯥꯟꯈꯩ ꯁꯨꯃꯥꯡ ꯂꯤꯂꯥꯗꯨ ꯕꯨꯔꯕꯛ ꯑꯣꯏꯅ ꯑꯩꯈꯣꯏ ꯁꯨꯃꯥꯡ ꯂꯤꯂꯥ ꯇꯧꯔꯀꯥꯟꯗ, ꯑꯁ, ꯃꯁꯤ ꯂꯩꯀꯥꯏ ꯈꯨꯝꯕꯝ ꯄꯂꯥ ꯑꯗꯨ ꯇꯔꯥ ꯑꯗꯨꯗ ꯄꯨꯔꯛꯇ꯭ꯔꯕ ꯁ꯭ꯋꯁꯇꯤꯒꯤ ꯁꯣꯔꯅ ꯂꯩꯔꯝꯕꯗꯣ, ꯍꯧꯖꯤꯛꯇꯤ ꯃꯥꯁꯨ ꯏꯖꯨꯀꯦꯁꯟ ꯂꯣꯝꯗ, ꯏꯖꯨꯀꯦꯁꯅꯤꯁ ꯂꯣꯝꯗ, ꯑꯗꯒꯤ ꯁ꯭ꯀꯣꯂꯔ ꯂꯣꯝꯗ ꯆꯪꯁꯤꯜꯂꯛꯄ ꯌꯥꯔꯅꯦꯕ꯫ ꯑꯗꯨ ꯑꯣꯏꯇꯥꯔꯗꯤ ꯀꯣꯂꯦꯖꯇ ꯈꯔ ꯑꯃ ꯁꯨꯃꯥꯡ ꯂꯤꯂꯥꯒꯤ ꯃꯤ ꯂꯩꯍꯧ, ꯌꯨꯅꯤꯚꯔꯁꯤꯇꯤꯗ ꯈꯔ ꯑꯃ ꯂꯩꯍꯧ, ꯑꯗꯒꯤ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜ ꯍꯥꯏꯅ NGO civil organisation ꯑꯣꯏꯅ ꯂꯩ, ꯑꯩꯈꯣꯏꯒꯤ ꯀꯔꯤ ꯍꯥꯏꯇꯥꯔꯦ, ꯚꯣꯂꯟꯇꯔꯤ ꯑꯣꯔꯒꯅꯥꯏꯖꯦꯁꯟ ꯑꯣꯏꯅ ꯂꯩꯖꯔꯤꯕꯁꯤꯗ ꯑꯀꯟꯕ ꯃꯤ ꯑꯃꯒ ꯊꯝꯖꯤꯜꯂꯒꯀꯣ꯫ ꯑꯗꯨꯅ ꯃꯈꯜ ꯃꯈꯥ ꯀꯌꯥꯒꯤ ꯂꯥꯏꯔꯤꯛ ꯍꯩꯖꯗꯕ, ꯂꯥꯏꯔꯤꯛ ꯍꯩꯕ, ꯑꯗꯒꯤꯗꯤ ꯍꯣꯠꯅꯕ ꯀꯟꯕ, ꯍꯣꯠꯅꯕ ꯀꯟꯗꯕ, ꯂꯩꯕ ꯃꯌꯥꯝꯁꯤ ꯁꯦꯛꯇꯔ ꯅꯥꯏꯅ ꯂꯦꯌꯔ ꯂꯦꯌꯔ ꯑꯣꯏꯅ ꯊꯝꯍꯧꯔꯗꯤ ꯁꯨꯃꯥꯡ ꯂꯤꯂꯥꯁꯤ ꯁꯣꯏꯗꯅ ꯀꯟꯕ ꯉꯝꯅꯤ꯫ ꯁꯣꯏꯗꯅ ꯀꯟꯅꯦꯕ꯫ ꯌꯥꯝ ꯐꯖꯕ ꯋꯥꯈꯜꯂꯣꯟꯅꯤ, ꯑꯣꯖꯥ꯫ ꯑꯗꯣ ꯑꯣꯖꯥꯅ ꯇꯥꯛꯄꯤꯈꯤꯕꯗ ꯑꯩꯈꯣꯏꯒꯤ ꯁꯨꯃꯥꯡ ꯀꯨꯝꯍꯩ ꯁꯥꯟꯅꯕ ꯌꯥꯕ ꯃꯐꯝꯁꯤ ꯗꯤꯁꯇ꯭ꯔꯤꯛ ꯈꯨꯗꯤꯡꯃꯛꯀꯤ ꯂꯩꯍꯟꯕꯅ ꯑꯣꯖꯥꯅ ꯄꯥꯟꯗꯝ ꯑꯃ ꯊꯝꯕꯤꯔꯤꯁꯦ꯫ ꯃꯔꯨꯑꯣꯏꯅ ꯑꯩꯈꯣꯏ ꯆꯤꯡꯒꯤ ꯗꯤꯁꯇ꯭ꯔꯤꯛꯁꯤꯡꯁꯨ ꯊꯝꯕꯤꯔꯤ꯫ Yes, yes. ꯆꯤꯡꯒꯤ ꯗꯤꯁꯇ꯭ꯔꯤꯛꯇꯁꯨ ꯑꯩꯈꯣꯏ ꯂꯤꯂꯥꯁꯤ ꯌꯥꯝꯅ ꯄꯥꯝꯅ ꯑꯗꯨꯝ ꯌꯦꯡꯅꯩꯌꯦꯅ ꯈꯟꯕꯤꯕ꯭ꯔꯥ? ꯑꯣꯖꯥꯒꯤ ꯀꯔꯤ ꯑꯦꯛꯁꯄꯤꯔꯤꯌꯦꯟꯁ ꯂꯩꯕꯤ? ꯌꯦꯁ, ꯑꯗꯨꯅꯦꯕ ꯑꯩ ꯍꯥꯏꯁꯦꯀꯣ꯫ ꯑꯩꯈꯣꯏꯒꯤ ꯁꯨꯃꯥꯡ ꯂꯤꯂꯥꯁꯦ ꯄꯥꯝꯗꯕ ꯑꯝꯇ ꯂꯩꯇꯦ ꯃꯅꯤꯄꯨꯔꯗ꯫ ꯃꯅꯤꯄꯨꯔꯗꯀꯣ, ꯁꯨꯃꯥꯡ ꯂꯤꯂꯥꯁꯦ ꯁꯥꯟꯅꯔꯀꯥꯟꯗ ꯌꯦꯡꯅꯤꯡꯗꯕ ꯃꯤ ꯑꯝꯇ ꯂꯩꯇꯦ ꯃꯅꯤꯄꯨꯔꯗꯀꯣ꯫ ꯃꯅꯤꯄꯨꯔꯒꯤ ꯂꯩꯍꯥꯎꯗ ꯂꯩꯔꯨ, ꯃꯅꯤꯄꯨꯔꯗꯕꯨ ꯂꯩꯔꯗꯤ ꯑꯩꯈꯣꯏꯒꯤ ꯀꯔꯤ ꯍꯥꯏꯇꯥꯔꯦ, ꯆꯥꯛ ꯆꯥꯕꯗꯧꯅ, ꯆꯥꯛꯀꯨꯝꯕꯅꯤ, ꯍꯦꯟꯖꯥꯡꯒꯨꯝꯕꯅꯤ꯫ ꯆꯥꯛ ꯍꯦꯟꯖꯥꯡꯒꯤ ꯃꯆꯜ ꯑꯃꯒꯤꯗꯤ ꯌꯥꯎꯕ ꯄꯣꯠ ꯑꯃꯒ ꯑꯣꯏꯅ ꯁꯨꯃꯥꯡ ꯂꯤꯂꯥꯁꯦ ꯑꯃꯅꯦꯕꯀꯣ꯫ ꯍꯧꯖꯤꯛ ꯎꯈ꯭ꯔꯨꯜꯗꯁꯨ ꯂꯤꯂꯥ ꯇꯧꯁꯦ, ꯎꯈ꯭ꯔꯨꯜ ꯃꯆꯥ ꯃꯌꯥꯝ꯫ ꯌꯦꯁ꯫ ꯎꯈ꯭ꯔꯨꯜꯒꯤ ꯋꯥꯔꯤ ꯑꯃ ꯃꯃꯥꯡꯗ ꯑꯩꯈꯣꯏ ꯑꯣꯖꯥ ꯅꯔꯅ ꯂꯤꯕꯤꯈꯤ꯫ ꯑꯩꯈꯣꯏ ꯎꯈ꯭ꯔꯨꯜꯗ ꯑꯣꯖꯥꯒꯤ ꯂꯤꯂꯥ ꯇꯤꯝꯁꯤꯒ ꯆꯠꯂꯒ ꯁꯥꯟꯅꯔꯨꯕ ꯃꯇꯝꯗ ꯃꯌꯥꯝꯅ ꯍꯔꯥꯎꯃꯟꯗꯅ ꯑꯍꯤꯡꯗ ꯍꯌꯦꯡꯁꯦ ꯑꯣꯖꯥ ꯍꯣꯏ ꯆꯠꯈꯤꯗꯣꯔꯦꯅ ꯄꯥꯈꯠꯇꯅ ꯑꯍꯤꯡꯁꯤ ꯍꯧꯍꯟꯅꯤꯡꯗꯦ ꯑꯗꯨꯅ ꯎꯅꯕ ꯂꯥꯛꯈꯤ ꯍꯥꯏꯕꯒꯤ ꯋꯥꯔꯤꯒ ꯂꯤꯕꯤꯈꯤ꯫ ꯑꯣꯖꯥꯒꯤ ꯀꯔꯤ ꯑꯗꯨꯃꯥꯏꯅ ꯌꯨꯅꯤꯛ ꯑꯣꯏꯕ ꯑꯦꯛꯁꯄꯤꯔꯤꯌꯦꯟꯁ ꯑꯃꯈꯛꯇ ꯍꯥꯏꯕꯤꯌꯨ꯫ ꯑꯦꯛꯁꯄꯤꯔꯤꯌꯦꯟꯁꯁꯤꯕꯨ ꯀꯩꯅꯣ? ꯂꯤꯂꯥꯁꯤ ꯌꯦꯡꯉꯨꯔꯦ꯫ ꯂꯤꯂꯥꯁꯤ ꯌꯦꯡꯉꯨ, ꯀꯨꯀꯤ ꯅꯨꯄꯤ ꯑꯃꯒ ꯅꯥꯒꯥ ꯅꯨꯄꯤ ꯑꯃꯒ ꯃꯩꯇꯩ ꯅꯨꯄꯥ ꯑꯃꯗ ꯂꯩꯔꯛꯄ꯫ ꯑꯣꯀꯦ꯫ ꯑꯗꯨꯗ ꯉꯁꯥꯏꯒꯤ ꯅꯥꯒꯥꯒꯤ ꯅꯨꯄꯤꯗꯨꯅ ꯉꯟꯇꯥꯒ ꯁꯤꯗꯣꯛꯈ꯭ꯔꯒ ꯃꯆꯥꯅꯨꯄꯥ ꯑꯃꯒ ꯊꯅꯔꯝꯃꯒ, ꯃꯗꯨꯒꯤ ꯃꯆꯥꯅꯨꯄꯥꯗꯨꯅ ꯀꯨꯀꯤ ꯅꯨꯄꯤꯗꯨꯒꯤ ꯅꯨꯄꯤꯗꯨ ꯃꯥꯜꯂꯦ ꯍꯥꯏꯗꯨꯅ ꯂꯩꯁꯥꯕꯤꯗꯨꯅ ꯂꯥꯛꯄꯗꯨꯗ "ꯏꯃꯥ!" ꯀꯥꯏꯅ ꯀꯧꯔꯒꯀꯣ, ꯃꯥꯒꯤ ꯏꯃꯥꯅ ꯀꯧꯕꯗꯨꯗ ꯈꯥꯡꯕ ꯉꯝꯗꯗꯅ ꯔꯥꯃꯦꯁꯣꯔꯒꯤ ꯑꯣꯖꯥ ꯅꯨꯄꯥꯗꯨꯒꯤ ꯃꯌꯨꯝꯗꯒ ꯂꯩꯔꯕꯀꯣ꯫ ꯃꯗꯩꯗ ꯃꯄꯥꯝ ꯆꯥꯅꯒ ꯉꯥꯡꯅꯕ ꯁꯛꯅꯕ ꯄꯨꯝꯅꯃꯛ ꯆꯤꯡꯗꯣꯛꯄ ꯃꯤꯑꯣꯏꯕꯒꯤꯀꯣ꯫ ꯃꯗꯨꯗꯒ ꯇꯧꯔꯒ ꯉꯁꯥꯏꯒꯤ ꯑꯗ ꯂꯩꯔꯝꯃꯤ ꯃꯤꯌꯥꯝꯗꯨꯅꯀꯣ, "ꯑꯩꯈꯣꯏ ꯀꯨꯀꯤ ꯅꯥꯒꯥ ꯍꯥꯏꯕꯁꯦ ꯈꯠꯅꯗꯨꯅ ꯂꯩꯒꯗꯕ ꯅꯠꯇꯦ, ꯅꯨꯡꯁꯤꯅꯒꯗꯧꯕꯅꯤ" ꯀꯥꯏꯕ ꯃꯤꯍꯨꯜ ꯑꯃ ꯂꯥꯛꯇꯅꯀꯣ꯫ ꯑꯁꯤꯒꯨꯝꯕ ꯃꯦꯁꯦꯖꯕꯨ ꯁꯟꯗꯣꯛꯏꯕ ꯂꯤꯂꯥꯁꯤꯕꯨ, ꯌꯦꯁ, ꯁꯤꯕꯨ ꯑꯩꯈꯣꯏ ꯌꯦꯡꯉꯝꯗ꯭ꯔꯗꯤ ꯑꯩꯈꯣꯏ ꯗꯣꯁ ꯄꯨꯔꯣꯏꯗ꯭ꯔꯥ? ꯑꯗꯨꯅꯗꯤ ꯉꯁꯤꯒꯤ ꯑꯍꯤꯡꯁꯦ ꯑꯩꯈꯣꯏ ꯃꯁꯤꯕꯨ ꯄꯣꯔꯛꯏꯕ ꯅꯨꯄꯥꯗꯣ ꯍꯧꯗꯣꯛꯁꯤ ꯀꯥꯏꯅꯀꯣ꯫ ꯑꯗꯩ ꯗꯥꯛꯇꯔꯅꯔ ꯑꯩꯈꯣꯏꯒꯤ ꯇꯥꯃꯣꯅꯔꯁꯦ ꯍꯧꯗꯣꯛꯏꯕꯅꯦꯕ꯫ ꯍꯧꯗꯣꯛꯏꯅꯦꯕ, ꯇꯥꯃꯣꯅꯔꯁꯦ ꯍꯧꯗꯣꯛꯑꯀꯥꯟꯗ ꯑꯩꯈꯣꯏꯗꯤ ꯄꯥꯎ ꯄꯥꯈꯠꯂꯨꯔꯕꯅꯦꯕ꯫ ꯑꯁꯤꯒꯨꯝꯕ ꯂꯤꯂꯥꯁꯦ ꯀꯃꯥꯏ ꯀꯃꯥꯏ ꯇꯧꯗꯅ ꯑꯁꯤꯒꯨꯝꯕ ꯃꯤꯐꯝ ꯁꯥꯎꯔꯕ ꯖꯥꯠꯂꯥ ꯀꯥꯏꯅ꯫ ꯁꯥꯎꯔꯤ ꯖꯥꯠꯂꯒ ꯈꯜꯂꯤꯅꯦꯕ ꯃꯌꯥꯝ, ꯈꯨꯟꯅ ꯁꯥꯎꯔ ꯖꯥꯠꯅꯣ꯫ ꯑꯗꯨꯒꯗꯤ ꯉꯁꯤꯒꯤ ꯑꯍꯤꯡꯁꯦ ꯑꯩꯈꯣꯏ ꯀꯩꯅꯣꯝ ꯇꯧꯔꯦ꯫ ꯃꯥꯡꯍꯟꯅꯤꯡꯗꯦ꯫ ꯑꯗꯨꯅ ꯑꯁꯤꯒꯨꯝꯕ ꯑꯍꯤꯡ ꯑꯃ ꯇꯔꯥꯏ ꯇꯔꯥꯏꯅ ꯍꯧꯈꯤꯕꯁꯦ ꯐꯠꯇꯦ꯫ ꯑꯗꯨꯅ ꯑꯩꯈꯣꯏ ꯃꯌꯥꯝꯁꯦ ꯌꯥꯔꯒꯗꯤ ꯋꯥꯔꯤ ꯁꯥꯔꯒ ꯃꯩ ꯇꯤꯛꯑꯒ ꯂꯦꯜꯂꯁꯤꯕ ꯍꯥꯏꯅ꯫ ꯑꯗꯨ ꯀꯅꯥꯅ ꯄꯤꯕꯅꯣ ꯍꯥꯏꯗꯤ, ꯁꯨꯃꯥꯡ ꯂꯤꯂꯥꯗꯨꯅ ꯄꯤꯕ ꯀꯩꯅꯣꯝꯅꯦ, ꯏꯝꯄꯦꯛ ꯑꯃꯅ ꯍꯥꯏꯒꯗ꯭ꯔꯥ? ꯃꯥꯅꯦ, ꯃꯥꯅꯦ꯫ ꯑꯗꯨ ꯀꯩꯅꯣꯝꯅꯦꯕꯀꯣ꯫ ꯑꯗꯨꯅ ꯁꯨꯃꯥꯡ ꯂꯤꯂꯥ ꯌꯥꯝ ꯀꯥꯟꯅꯩ꯫ ꯌꯦꯁ, ꯃꯦꯁꯦꯖ ꯄꯤꯕ ꯈꯛꯇ ꯅꯠꯇꯅ ꯑꯩꯈꯣꯏ ꯃꯌꯥꯝꯕꯨ ꯑꯃꯠꯇ ꯑꯣꯏꯅ ꯄꯨꯟꯁꯤꯟꯕ ꯍꯣꯠꯅꯕꯗ ꯁꯨꯃꯥꯡ ꯂꯤꯂꯥꯒꯤ ꯌꯥꯝ ꯆꯥꯎꯕ ꯔꯣꯜ ꯑꯃ ꯑꯗꯨꯝ ꯂꯧꯕ ꯌꯥꯔꯤ꯫ ꯃꯥꯅꯦ꯫ ꯁꯨꯃꯥꯡ ꯂꯤꯂꯥ ꯖꯩꯒ꯭ꯌꯅꯤ꯫ ꯁꯨꯃꯥꯡ ꯂꯤꯂꯥ ꯖꯩꯒ꯭ꯌꯅꯤ꯫ ꯃꯤ ꯈꯠꯅꯕꯗꯣ ꯈꯠꯅꯗꯅꯕꯒꯤꯗꯃꯛꯇ ꯖꯩꯒ꯭ꯌ ꯁꯨꯃꯥꯡ ꯂꯤꯂꯥꯅ ꯇꯧꯏ꯫ ꯂꯥꯏꯔꯤꯛ ꯍꯩꯔꯝꯗꯕ ꯅꯨꯄꯥꯗꯣ ꯍꯩꯅꯅꯕꯒꯤꯗꯃꯛꯇ ꯖꯩꯒ꯭ꯌ ꯁꯨꯃꯥꯡ ꯂꯤꯂꯥꯅ ꯇꯧꯏ꯫ ꯃꯅꯦꯝ ꯃꯀꯨꯒ ꯌꯥꯅꯗꯕ ꯃꯃꯧꯗꯨ ꯌꯥꯅꯅꯕꯒꯤ ꯍꯣꯠꯅꯕꯗ ꯁꯨꯃꯥꯡ ꯂꯤꯂꯥꯅ ꯇꯧꯏ ꯖꯩꯒ꯭ꯌ ꯀꯣ꯫ ꯑꯗꯨꯅ ꯁꯨꯃꯥꯡ ꯂꯤꯂꯥꯁꯤ ꯑꯩꯈꯣꯏꯒꯤ ꯏꯔꯥꯠ ꯊꯧꯅꯤꯅꯤ꯫ ꯑꯩꯈꯣꯏ ꯃꯥꯏꯀꯩ, ꯑꯐꯕ ꯃꯥꯏꯀꯩꯗ ꯆꯤꯡꯁꯤꯟꯅꯅꯕꯒꯤꯗꯃꯛꯇ ꯍꯣꯠꯅꯕ ꯑꯆꯧꯕ ꯈꯨꯠꯂꯥꯏ ꯑꯃꯅꯤ꯫ ꯑꯗꯨꯅ ꯑꯩꯈꯣꯏ ꯃꯃꯥꯡꯉꯩꯗꯗꯤ ꯄ꯭ꯔꯤꯟꯠ ꯃꯦꯗꯤꯌꯥ ꯂꯩꯇ꯭ꯔꯤꯉꯩ ꯃꯇꯝꯗ ꯁꯨꯃꯥꯡ ꯂꯤꯂꯥꯒꯤ ꯗꯥꯏꯇꯁꯦ ꯀꯌꯥꯃꯨꯛ ꯌꯥꯝꯅ ꯆꯥꯎꯔꯝꯕꯒꯦꯕꯨ, ꯇꯦꯂꯤꯚꯤꯖꯟ, ꯔꯦꯗꯤꯑꯣ, ꯈꯕꯔ ꯂꯩꯇ꯭ꯔꯤꯉꯩ ꯃꯃꯥꯡꯗ ꯇꯧꯔꯝꯕꯗꯨ ꯁꯨꯃꯥꯡ ꯂꯤꯂꯥꯅꯤ꯫ ꯃꯥꯅꯤ, ꯃꯥꯅꯤ꯫ ꯃꯥꯅ ꯃꯤꯗꯤꯌꯥ ꯑꯣꯏꯔꯝꯃꯤꯅꯤ꯫ ꯃꯤꯗꯤꯌꯥ ꯑꯣꯏꯔꯝꯃꯤꯅꯤ꯫ ꯑꯩꯈꯣꯏ ꯁꯨꯃꯥꯡ ꯂꯤꯂꯥꯁꯦ ꯁꯥꯟꯅ ꯆꯠꯂꯒ ꯁꯨꯔꯒꯨꯟꯕꯗꯒꯤ ꯑꯗꯨꯅ ꯃꯤꯗꯤꯌꯥꯗ ꯑꯊꯤꯡꯕ ꯊꯝꯒꯅꯨ ꯍꯥꯏꯕ ꯁꯨꯃꯥꯏꯅ ꯑꯩꯈꯣꯏ ꯁꯨꯃꯥꯡ ꯀꯨꯝꯍꯩꯗꯁꯨ ꯑꯊꯤꯡꯕꯒ ꯊꯝꯕꯤꯔꯤꯁꯦ꯫ ꯃꯥꯅꯦ꯫ ꯌꯥꯔꯒꯗꯤ ꯊꯝꯗꯕꯅꯗꯤ ꯐꯩ꯫ ꯊꯝꯗꯕ ꯐꯩ꯫ ꯁꯨꯃꯥꯡ ꯂꯤꯂꯥꯗꯤ ꯊꯝꯕ ꯐꯠꯇꯦ꯫ ꯁꯨꯃꯥꯡ ꯂꯤꯂꯥꯗꯤ ꯊꯝꯕ ꯐꯠꯇꯦ꯫ ꯑꯩ ꯍꯥꯏꯖꯩꯁꯤꯅꯤ, ꯍꯝꯕꯜ ꯑꯄꯤꯜ꯫ ꯌꯦꯁ꯫ ꯑꯩꯈꯣꯏ ꯇꯥꯡ 12ꯗꯒꯤ ꯁꯨꯃꯥꯡ ꯂꯤꯂꯥ ꯐꯦꯁꯇꯤꯚꯦꯜ ꯍꯧꯒꯗꯧꯔꯦ꯫ ꯃꯁꯤ ꯑꯩ ꯀꯥꯎꯟꯁꯤꯜꯒꯤ ꯑꯣꯏꯅ ꯑꯗꯨꯒꯤ ꯑꯣꯏꯅ ꯍꯥꯏꯕ ꯅꯠꯇꯦꯀꯣ, ꯑꯦꯖ ꯑꯦ ꯁꯨꯃꯥꯡ ꯂꯤꯂꯥ ꯑꯥꯔꯇꯤꯁ, ꯗꯤꯔꯦꯛꯇꯔ ꯑꯃ ꯑꯣꯏꯅ ꯑꯩ ꯍꯥꯏꯖꯕꯅꯤ, ꯍꯝꯕꯜ ꯑꯄꯤꯜ꯫ ꯌꯦꯁ꯫ ꯑꯩꯈꯣꯏꯅ ꯇꯧꯒꯗꯣꯏ ꯄꯣꯠꯁꯦ ꯍꯧꯖꯤꯛ ꯌꯦꯡꯕꯤꯌꯨ ꯍꯥꯏꯕ꯫ ꯂꯤꯂꯥ ꯑꯣꯐꯤꯁ ꯑꯣꯐꯤꯁꯇ ꯆꯠꯂꯒ ꯅꯠꯇ꯭ꯔꯒ ꯃꯥꯏ ꯃꯥꯏꯒꯤ ꯃꯅꯥꯛ ꯃꯅꯥꯛ ꯅꯛꯄ ꯑꯣꯐꯤꯁ ꯅꯠꯇ꯭ꯔꯒ ꯃꯣꯏ ꯃꯣꯏ ꯅꯦꯛꯆꯕ ꯍꯣꯜꯗꯨꯗ ꯆꯠꯂꯒ ꯌꯦꯡꯕꯤꯌꯣꯕ꯫ ꯁꯨꯃꯥꯡ ꯂꯤꯂꯥ ꯀꯂꯥꯀꯥꯔꯁꯤꯡꯅ ꯀꯌꯥꯝ ꯀꯟꯅ ꯁ꯭ꯇꯗꯤ ꯇꯧꯒꯦ ꯑꯝꯇ ꯌꯦꯡꯕꯤꯌꯨ꯫ ꯀꯌꯥꯝ ꯀꯟ ꯀꯟꯅ ꯇꯧꯒꯦꯁꯦꯀꯣ꯫ ꯃꯅꯤꯄꯨꯔꯗ ꯂꯩꯔꯤꯕ ꯂꯥꯏꯔꯤꯛ MCS ꯊꯥꯒꯗꯕ, IAS ꯊꯥꯒꯗꯕ, ꯑꯗꯨ ꯇꯧꯒꯗꯕ, ꯚꯣꯠ ꯂꯦꯞꯀꯗꯕ ꯃꯤ ꯑꯃꯅ ꯍꯣꯠꯅꯕꯒꯤ ꯆꯥꯡꯗꯒꯤ ꯑꯩꯈꯣꯏ ꯁꯨꯃꯥꯡ ꯂꯤꯂꯥꯒꯤ ꯑꯦꯛꯇꯔ ꯑꯃ ꯑꯣꯏꯒꯗꯕ ꯃꯤꯗꯨꯅ ꯍꯣꯠꯅꯕꯒꯤ ꯆꯥꯡ ꯍꯟꯊꯔꯝꯃꯒꯗꯤ ꯑꯩ ꯋꯤꯗ꯭ꯔꯣ ꯇꯧꯕꯤꯒꯦ꯫ ꯌꯥꯝ ꯀꯟꯅ ꯍꯣꯠꯅꯈ꯭ꯔꯖꯥꯠꯅꯤ꯫ ꯑꯗꯨꯅ ꯑꯩꯈꯣꯏꯁꯦ ꯑꯆꯧꯕ ꯄꯔꯤꯈꯥ ꯑꯃꯅꯦꯕ꯫ ꯌꯦꯁ, ꯌꯥꯝ ꯆꯥꯎꯕ ꯄꯔꯤꯈꯥ ꯑꯃꯅꯤ꯫ ꯌꯥꯝ ꯆꯥꯎꯕ ꯄꯔꯤꯈꯥ ꯂꯥꯛꯂꯤꯕ ꯑꯃꯅꯦꯕ꯫ ꯐꯦꯕ꯭ꯔꯨꯋꯥꯔꯤꯒꯤ ꯇꯥꯔꯤꯛ 12ꯗ 12ꯗꯒꯤꯅ ꯇꯧꯗꯣꯏꯁꯦ ꯃꯌꯥꯝꯅ ꯑꯆꯧꯕ ꯄꯔꯤꯈꯥ ꯑꯃꯅꯤ꯫ ꯑꯆꯧꯕ ꯃꯁꯤꯒꯤ ꯄꯔꯤꯈꯥ ꯑꯃꯅꯤ꯫ ꯄ꯭ꯔꯤꯄꯦꯔꯦꯁꯟ ꯍꯧꯈ꯭ꯔꯕꯅꯦ ꯍꯧꯖꯤꯛ꯫ ꯍꯧꯈ꯭ꯔꯕꯅꯦ꯫ ꯃꯁꯤꯗ ꯄꯔꯤꯈꯥꯒꯤꯗꯃꯛꯇꯒ ꯊꯤꯡꯉꯛꯑꯗꯤꯀꯣ, ꯀꯩꯅꯣꯅꯦ ꯍꯥꯏ ꯋꯥꯁꯤꯕꯣ? ꯅꯣꯏꯒꯤ ꯅꯣꯠ ꯇꯧꯕ ꯌꯥꯕ ꯄꯔꯤꯈꯥꯗꯨꯒ ꯑꯩꯈꯣꯏ ꯅꯣꯠ ꯇꯧꯕ ꯌꯥꯗꯕ ꯄꯔꯤꯈꯥꯁꯤꯒ ꯀꯅꯥ ꯂꯨꯒꯦ ꯍꯥꯏꯅꯤꯡꯉꯦ? ꯀꯅꯥ ꯂꯨꯒꯦ ꯍꯥꯏꯅꯤ? ꯌꯥꯝ ꯆꯨꯝꯕ ꯋꯥꯐꯝꯅꯤ, ꯑꯣꯖꯥ꯫ ꯑꯗꯣ ꯑꯣꯖꯥ, ꯑꯣꯖꯥꯁꯦ ꯑꯩꯈꯣꯏꯒꯤ ꯁꯨꯃꯥꯡ ꯀꯨꯝꯍꯩꯒꯤ ꯑꯦꯛꯇꯔ ꯑꯃ ꯑꯣꯏꯇꯥꯔꯒꯁꯨ ꯑꯣꯖꯥꯒꯤ ꯀꯦꯔꯤꯌꯔꯁꯦ ꯑꯌꯥꯝꯕꯅ ꯑꯗꯨꯝ 99% ꯍꯥꯏꯕ ꯇꯥꯔꯦ, ꯀꯃꯦꯗꯤꯌꯟ ꯑꯃ ꯑꯣꯏꯔꯕꯅꯤꯅ ꯑꯣꯖꯥꯅ ꯕꯦꯁ ꯀꯃꯦꯗꯤꯌꯟ ꯀꯔꯝꯕ ꯆꯍꯤꯗꯅꯣꯗꯤ ꯅꯤꯡꯁꯤꯡꯖꯗ꯭ꯔꯦ꯫ ꯍꯣꯏ꯫ ꯑꯩꯈꯣꯏꯅ ꯔꯦꯗꯤꯑꯣꯗ ꯇꯥꯖꯧ ꯍꯥꯏꯇꯥꯔꯦ꯫ ꯑꯣꯖꯥꯅ ꯕꯦꯁ ꯀꯃꯦꯗꯤꯌꯟꯒꯤ ꯇꯥꯏꯇꯜ ꯐꯪꯕ ꯃꯇꯝꯗ ꯑꯣꯖꯥꯅ ꯍꯥꯏꯕꯤꯈꯤꯕꯁꯤ, ꯑꯣꯖꯥꯗ ꯐꯥꯒꯤ ꯍꯥꯏꯕꯁꯤ ꯀꯩꯅꯣ ꯍꯥꯏꯕ ꯃꯇꯝꯗ ꯑꯣꯖꯥꯅ, "ꯐꯥꯒꯤꯁꯦ ꯀꯩꯁꯨ ꯅꯠꯇꯦ, ꯊꯃꯣꯏ ꯃꯈꯨꯝ ꯍꯥꯡꯕꯅꯦꯅ"꯫ ꯍꯣꯏ, ꯑꯗꯨ ꯉꯁꯤꯕꯨ ꯅꯤꯡꯁꯤꯡꯖꯔꯤ ꯍꯥꯏꯇꯥꯔꯦ꯫ ꯌꯦꯁ, ꯌꯦꯁ, ꯌꯦꯁ꯫ ꯀꯔꯤ ꯑꯥꯏꯗꯤꯌꯥꯅꯣ ꯑꯣꯖꯥ, ꯊꯃꯣꯏ ꯃꯈꯨꯝ ꯍꯥꯡꯕꯅꯤ ꯍꯥꯏꯅꯤꯡꯉꯤꯁꯤ, ꯁꯤꯒꯤ ꯃꯦꯁꯦꯖꯁꯦ? ꯊꯃꯣꯏ ꯃꯈꯨꯝ ꯍꯥꯡꯕ ꯍꯥꯏꯗꯤ ꯑꯩꯈꯣꯏꯒꯤ ꯊꯃꯣꯏꯁꯤꯗ ꯌꯥꯅꯤꯡꯗꯕ ꯄꯣꯠ ꯑꯃ ꯑꯗꯨꯝ ꯂꯩꯔꯝꯕꯗꯣ꯫ ꯌꯦꯁ꯫ ꯌꯥꯅꯤꯡꯗꯕ ꯄꯣꯠ ꯑꯗꯣ ꯈꯪꯌꯥ ꯌꯥꯅꯤꯡꯕꯗꯣ꯫ ꯑꯗꯨꯅꯦ ꯃꯈꯨꯝ ꯍꯥꯡꯕ ꯍꯥꯏꯁꯦ꯫ ꯑꯩ ꯊꯃꯣꯏꯁꯦ ꯄꯨꯀꯣꯛ ꯈꯔ ꯂꯩꯁꯥꯕꯤ ꯑꯃꯅꯒꯀꯣ, ꯑꯗꯨ ꯄꯥꯈꯪꯗꯣ, ꯑꯗꯨ ꯄꯥꯈꯪꯗꯣ ꯑꯩ ꯍꯥꯏꯔꯛꯄ ꯃꯇꯝꯗ, "ꯑꯁ, ꯄꯥꯝꯗꯦ, ꯊꯤꯃꯜꯂꯦ, ꯑꯗꯨ ꯇꯧꯋꯦ, ꯑꯗꯥ ꯇꯧꯋꯦ", ꯑꯗꯨ ꯁꯨꯝ ꯍꯥꯏꯔꯛꯄꯗꯣꯀꯣ꯫ ꯑꯗꯨ ꯃꯥꯕꯨ ꯌꯥꯅꯤꯡꯅꯕꯒꯤ ꯋꯥ ꯑꯃꯀꯣ, ꯃꯥꯅ ꯁꯨ ꯎꯁꯜꯂꯨꯗꯕ, ꯂꯩꯁꯥꯕꯤꯗꯨꯅ ꯁꯨ ꯎꯁꯜꯂꯨꯗꯕ ꯀ꯭ꯋꯥꯂꯤꯇꯤ ꯑꯃ ꯊꯛ ꯂꯥꯎ ꯍꯥꯏꯔꯛꯄꯗꯣ, ꯊꯛ ꯂꯥꯎ ꯌꯥꯅꯤꯡꯉꯛꯄꯗꯣ꯫ ꯑꯗꯨꯒ ꯆꯞ ꯃꯥꯟꯅꯩꯌꯦꯕꯀꯣ꯫ ꯅꯣꯛꯅꯤꯡꯕꯒꯤ ꯋꯥ ꯍꯥꯏꯕꯁꯤ ꯃꯤꯌꯥꯝꯅ ꯈꯪꯗ꯭ꯔꯕ ꯄꯣꯠꯇꯨꯗ ꯍꯥꯏꯔꯨ ꯌꯥꯄꯣꯠꯇꯦꯕꯀꯣ꯫ ꯃꯤꯌꯥꯝꯅ ꯈꯪꯉꯕ ꯏꯔꯥꯏ ꯂꯥꯏꯕ ꯄꯣꯠ ꯑꯃ ꯊꯛ ꯂꯥꯎ ꯍꯥꯏꯕꯗ ꯊꯃꯣꯏꯗ ꯌꯥꯅꯤꯡꯉꯛꯄꯗꯨꯅꯦ ꯊꯃꯣꯏ ꯃꯈꯨꯝ ꯍꯥꯡꯕ ꯍꯥꯏꯁꯦ꯫ ꯐꯥꯒꯤꯁꯤ ꯀꯔꯤꯝ ꯅꯠꯇꯦ, ꯌꯥꯝ ꯗꯔꯀꯥꯔ ꯂꯩꯖꯥꯠꯅꯤ꯫ ꯂꯥꯏꯐꯇ ꯐꯥꯒꯤ ꯌꯥꯝ ꯃꯊꯧ ꯌꯥꯝ ꯇꯥꯏ꯫ ꯐꯥꯒꯤꯁꯤ ꯃꯊꯧ ꯌꯥꯝ ꯇꯥꯏ꯫ ꯐꯥꯒꯤꯁꯤ ꯀꯩꯅꯣ ꯍꯥꯏ ꯇꯥꯔꯒꯗꯤ, ꯐꯥꯒꯤ ꯌꯥꯎꯗꯕ ꯄꯨꯟꯁꯤꯁꯤ ꯀꯩ ꯍꯥꯏ ꯇꯥꯔꯒꯦ, ꯌꯨꯝ ꯑꯃ ꯐꯖꯅ ꯁꯥꯔꯀꯥꯟꯗ ꯊꯣꯡꯁꯨ ꯊꯣꯡꯅꯥꯎꯁꯨ ꯄꯥꯟꯗꯕꯗꯣ, ꯑꯗꯨ ꯐꯥꯒꯤ ꯌꯥꯎꯗꯕ ꯌꯨꯝ꯫ ꯌꯦꯁ꯫ ꯐꯥꯒꯤ ꯌꯥꯎꯗꯕ ꯄꯨꯟꯁꯤꯅꯦꯕ꯫ ꯌꯦꯡꯉꯨꯅꯦ, ꯌꯨꯝ ꯑꯃ ꯐꯖꯅ ꯁꯥꯔꯁꯦꯕ, ꯊꯣꯡꯁꯨ ꯊꯣꯡꯅꯥꯎꯁꯨ ꯄꯥꯟꯗꯗꯤ ꯀꯥꯏ ꯆꯪꯗꯣꯏꯅꯣ, ꯀꯥꯏ ꯊꯣꯛꯇꯣꯏꯅꯣ? ꯃꯥꯅꯦ꯫ ꯅꯨꯡꯁꯤꯠꯅ ꯀꯥꯏ ꯆꯪꯉꯛꯀꯗꯣꯔꯤ? ꯑꯗꯨꯅ ꯐꯥꯒꯤ ꯌꯥꯎ ꯇꯥꯔꯗꯤ, ꯐꯥꯒꯤ ꯌꯥꯎꯗꯕ ꯃꯤꯑꯣꯏꯕꯒꯤ ꯄꯨꯟꯁꯤꯁꯤ ꯀꯔꯤ ꯄ꯭ꯔꯃꯥꯟ ꯇꯧ ꯌꯥꯏꯀꯣ? ꯌꯨꯝꯗꯤ ꯁꯥꯔꯒ ꯊꯣꯡꯁꯨ ꯊꯣꯡꯅꯥꯎꯁꯨ ꯄꯥꯟꯗꯕ ꯌꯨꯝ ꯊꯣꯡꯁꯨ ꯑꯃꯅꯦꯕ꯫ ꯊꯣꯡꯅꯥꯎ꯫ ꯑꯣꯀꯦ, ꯑꯗꯣ ꯑꯣꯖꯥꯒꯤ ꯉꯁꯥꯏꯒꯤ ꯑꯩꯈꯣꯏꯒꯤ ꯕꯦꯁ ꯀꯃꯦꯗꯤꯌꯟ ꯇꯥꯕꯁꯦ, ꯍꯣꯏ꯫ ꯍꯧꯖꯤꯛ ꯐꯥꯎꯕꯗ 25 ꯂꯩꯔꯦ꯫ ꯐꯥꯔꯁ ꯑꯃꯗꯤ ꯁꯦꯀꯦꯟ ꯕꯦꯁ ꯀꯃꯦꯗꯤꯌꯟ ꯇꯥꯕꯁꯤꯗ, ꯁꯤꯒꯤ 25ꯒꯤ ꯃꯔꯛꯁꯤꯗ ꯑꯣꯖꯥꯒꯤ ꯈ꯭ꯋꯥꯏ ꯄꯥꯝꯖꯕ ꯀꯦꯔꯦꯛꯇꯔꯁꯤꯡ ꯍꯥꯏꯇꯥꯔꯒꯗꯤ, ꯀꯃꯦꯗꯤꯌꯟ ꯃꯌꯥꯝꯁꯤꯒꯤ ꯃꯅꯨꯡꯗ ꯀꯔꯝꯕ ꯂꯤꯂꯥꯒꯤ ꯀꯔꯝꯕ ꯀꯃꯦꯗꯤꯌꯟꯅ ꯑꯣꯖꯥꯒꯤ ꯑꯣꯏꯅ ꯈ꯭ꯋꯥꯏꯗꯒꯤ ꯀ꯭ꯂꯣꯖ ꯑꯣꯏꯕ, ꯊꯃꯣꯏꯗ ꯈ꯭ꯋꯥꯏꯗꯒꯤ ꯑꯁꯤ ꯅꯨꯡꯉꯥꯏꯈꯤ, ꯈ꯭ꯋꯥꯏꯗꯒꯤ ꯑꯩꯒꯤ ꯕꯦꯁ ꯄꯔꯐꯣꯔꯃꯦꯟꯁꯅꯤ ꯀꯥꯏꯅ ꯑꯣꯖꯥꯅ ꯈꯟꯖꯕꯁꯦ ꯀꯔꯝ ꯀꯔꯝꯕ ꯑꯣꯏꯕꯤ? ꯑꯗꯔꯋꯥꯏꯁ ꯑꯅꯤꯗꯤ ꯃꯤꯌꯥꯝꯅ ꯑꯗꯨꯝ ꯈꯪꯉꯒ ꯂꯩꯔꯕꯅꯤ, ꯔꯤꯀꯛꯅꯥꯏꯁ ꯇꯧꯔꯒ, ꯏꯒꯤ ꯃꯉꯥꯎꯒꯤ ꯑꯣꯖꯥ ꯇꯣꯜꯍꯟ, ꯑꯙꯤꯀꯥꯔꯒꯤ ꯗꯣꯂꯥꯟ ꯁꯅꯥ꯫ ꯗꯣꯂꯥꯟ ꯁꯅꯥ ꯑꯅꯤꯁꯤꯗꯤ ꯃꯥꯁꯇꯔꯄꯤꯁ ꯑꯣꯏꯔꯕꯅꯤ꯫ ꯑꯗꯨꯕꯨ ꯑꯣꯖꯥꯒꯤ ꯃꯥꯏꯀꯩꯗꯒꯤꯗꯤ ꯃꯌꯥꯝꯁꯤ ꯃꯔꯛꯇ ꯀꯔꯝꯕ ꯍꯥꯏꯕꯤꯅꯤꯡꯉꯤ? ꯑꯩꯗꯤ ꯁꯨꯝ ꯇꯁꯦꯡꯕ ꯍꯥꯏꯇꯥꯔꯗꯤ, ꯑꯩꯗꯤ ꯑꯩꯅ ꯑꯣꯖꯥ ꯇꯣꯜꯍꯟ ꯁꯥꯕꯁꯦ ꯌꯥꯝ ꯄꯥꯝꯖꯩ꯫ ꯑꯣꯀꯦ꯫ ꯑꯣꯖꯥ ꯇꯣꯜꯍꯟ ꯁꯥꯕꯁꯦ, ꯑꯣꯖꯥ ꯇꯣꯜꯍꯟꯁꯤꯒꯤ ꯅꯨꯡꯉꯥꯏꯕꯀꯣ, ꯑꯗꯩ ꯃꯟꯇ꯭ꯔꯤꯗꯒꯁꯤ ꯊꯤꯅ ꯍꯦꯛꯇ ꯆꯩꯕ ꯉꯝꯕ ꯑꯣꯖꯥ ꯑꯃꯒꯤ ꯀꯦꯔꯦꯛꯇꯔ꯫ ꯌꯦꯁ꯫ ꯑꯣꯖꯥ ꯑꯃ, ꯃꯥꯅ ꯑꯇꯩ ꯑꯇꯩꯗ ꯁꯣꯜꯂꯨꯔꯒꯁꯨꯀꯣ, "ꯍꯩ, ꯑꯩ ꯑꯣꯖꯥꯅꯤꯅꯦ, ꯁꯥꯇ꯭ꯔ ꯀꯌꯥ ꯁꯦꯝꯃꯤꯕ?" ꯀꯥꯏꯅ ꯍꯥꯏꯕ ꯃꯥꯅ ꯑꯣꯖꯥ ꯑꯃꯗ ꯌꯥꯎꯕ ꯀ꯭ꯋꯥꯂꯤꯇꯤꯗꯨꯅꯀꯣ, ꯃꯥꯅ ꯑꯣꯖꯥ ꯑꯃꯅꯦ ꯈꯟꯖꯔꯀꯥꯟꯗ ꯃꯤꯉꯣꯟꯗ ꯆꯩꯕ ꯉꯝꯕꯗꯣ꯫ ꯑꯣꯖꯥ ꯍꯥꯏꯕꯗꯒꯤ ꯂꯣꯏ ꯊꯣꯛꯄ ꯅꯠꯇ꯭ꯔꯣ? ꯍꯥꯏꯅ ꯏꯟꯖꯤꯅꯤꯌꯥꯔꯁꯨ, ꯗꯣꯛꯇꯔꯁꯨ ꯏꯟꯖꯤꯅꯤꯌꯥꯔꯗꯒꯤ ꯊꯣꯛꯏ, ꯃꯟꯇ꯭ꯔꯤꯁꯨ ꯑꯣꯖꯥꯗꯒꯤ ꯊꯣꯛꯏ, ꯑꯦꯕ꯭ꯔꯤꯊꯤꯡ ꯅꯣꯏ ꯑꯣꯖꯥꯗꯒꯤ ꯂꯣꯏ ꯂꯥꯛꯄ ꯅꯠꯇ꯭ꯔꯣ ꯀꯥꯏꯅ ꯑꯣꯖꯥ ꯑꯃꯒꯤ ꯆꯥꯎꯊꯣꯛꯆꯕꯒꯤ ꯅꯨꯡꯉꯥꯏꯕ ꯑꯃꯈꯛ ꯂꯩꯕꯗꯣ, ꯑꯗꯨꯒꯤ ꯀꯦꯔꯦꯛꯇꯔꯗꯣ ꯑꯩ ꯌꯥꯝ ꯄꯥꯝꯖꯕꯅꯦꯕ ꯑꯗꯨ꯫ ꯑꯗꯒꯤꯗꯤ ꯁꯥꯇ꯭ꯔ ꯁꯥꯇ꯭ꯔꯤꯒꯁꯤ ꯂꯩꯅꯀꯣ, ꯃꯆꯥ ꯃꯆꯥ ꯄꯤꯁꯛ ꯄꯤꯁꯛꯇꯒꯤ ꯁꯦꯝꯒꯠꯅꯕ ꯍꯣꯠꯅꯕꯗ ꯃꯥꯅ ꯂꯧꯕ ꯊꯧꯗꯥꯡ ꯀꯥꯏꯅ, ꯑꯗꯨꯗꯨꯒꯤ ꯊꯧꯗꯥꯡ ꯃꯌꯥꯝꯗꯣ ꯑꯩꯅ ꯁꯃꯥꯖꯗ ꯎꯠꯄ ꯌꯥꯝ ꯄꯥꯝꯕ ꯃꯇꯝ ꯑꯃ ꯑꯣꯏꯈꯤ꯫ ꯑꯗꯨꯒꯤ ꯔꯣꯜꯗꯣ ꯈ꯭ꯋꯥꯏ ꯄꯥꯝꯖꯩ꯫ ꯁꯤ ꯃꯌꯥꯝꯁꯦ ꯄꯥꯝꯖꯕꯗꯨꯅꯁꯨ ꯑꯣꯏꯔꯝꯗꯧ ꯃꯥꯜꯂꯤ ꯑꯣꯖꯥ꯫ ꯑꯩꯈꯣꯏ ꯏꯔꯣꯝ ꯃꯩꯖ꯭ꯔꯥꯎꯗ ꯑꯣꯖꯥꯒꯤ ꯈꯨꯜꯗ ꯍꯥꯏꯕ ꯇꯥꯔꯦ, ꯍꯣꯏ꯫ ꯁ꯭ꯀꯨꯜ ꯑꯃ ꯍꯥꯏꯇꯥꯔꯦ, ꯑꯣꯖꯥ ꯇꯣꯜꯍꯟ ꯁ꯭ꯀꯨꯜꯅ ꯃꯌꯥꯝꯅ ꯈꯪꯅꯕ꯫ ꯑꯗꯨ ꯏꯔꯣꯝ ꯃꯩꯖ꯭ꯔꯥꯎ ꯃꯣꯗꯦꯜ ꯁ꯭ꯀꯨꯜ ꯍꯥꯏꯕ ꯃꯥꯜꯂꯤꯀꯣ ꯑꯣꯖꯥ? ꯍꯣꯏ, ꯃꯩꯖ꯭ꯔꯥꯎ model English school. Model English school. ꯑꯣꯖꯥꯅ ꯂꯤꯡꯈꯠꯄꯤꯕꯅꯤꯀꯣ ꯑꯣꯖꯥ ꯁ꯭ꯀꯨꯜꯁꯦ? ꯃꯥꯅꯦ, ꯏꯈꯨꯔꯥꯁꯤꯡꯅ ꯂꯤꯡꯈꯠꯂꯝꯗꯦ, ꯑꯩꯒꯤ ꯑꯣꯏꯍꯧꯕ꯫ ꯑꯣꯀꯦ꯫ ꯑꯩꯅ ꯂꯧꯗ ꯌꯥꯗ ꯂꯧꯍꯧꯕ ꯍꯥꯏꯇꯥꯔꯦ꯫ ꯑꯗꯣ ꯑꯣꯖꯥ ꯌꯥꯝ ꯑꯣꯏꯕ ꯄꯥꯝꯖꯕ ꯍꯥꯏꯇꯥꯔꯦꯅꯦ ꯑꯣꯖꯥ꯫ ꯉꯁꯥꯏ ꯑꯣꯖꯥ ꯇꯣꯜꯍꯟꯁꯨ ꯑꯣꯏꯕꯤꯔꯨꯔꯕꯅꯤꯅ꯫ ꯃꯥꯅꯦ꯫ ꯃꯔꯛ ꯃꯔꯛꯇꯒꯁꯨ ꯑꯩꯈꯣꯏ ꯑꯉꯥꯡꯁꯤꯡꯒ ꯂꯥꯏꯔꯤꯛꯀ, ꯍꯥꯏꯗꯤ ꯂꯥꯏꯔꯤꯛꯃꯛ ꯅꯠꯇ꯭ꯔꯒꯁꯨ ꯑꯩꯈꯣꯏ ꯀꯔꯤ ꯀꯔꯤ ꯈꯤꯇꯪ ꯄꯥꯎꯇꯥꯛ ꯄꯤꯕꯤꯕ, ꯇꯥꯛꯄꯤꯕ ꯑꯗꯨꯝ ꯌꯥꯎꯕꯤꯕ꯭ꯔꯥ, ꯀꯃꯥꯏꯅ ꯇꯧꯋꯤ? ꯌꯥꯎꯔꯤꯅꯦ꯫ ꯑꯩ ꯃꯔꯛ ꯃꯔꯛꯇ ꯑꯩꯅꯒ ꯁꯨꯝ ꯃꯣꯏ ꯃꯌꯥꯝꯗꯨꯒ ꯃꯤ ꯚꯥꯞ ꯁꯨꯛꯇꯥ ꯇꯥꯗꯕ ꯁꯕꯖꯦꯛ ꯑꯃ ꯍꯥꯏꯇꯥꯔꯦꯀꯣ꯫ ꯍꯣꯏ, ꯍꯣꯏ꯫ ꯚꯥꯞ ꯁꯨꯛꯇꯥ ꯇꯥꯕ ꯉꯝꯗ꯭ꯔꯕ, ꯑꯣꯖꯥꯐꯥꯎ ꯚꯥꯞ ꯇꯥꯕ ꯉꯝꯗ꯭ꯔꯁꯨ ꯑꯩꯅ ꯃꯣꯏꯗ ꯚꯥꯞ ꯇꯥꯍꯟꯕ ꯉꯝꯕꯒꯤ ꯑꯀꯜ ꯂꯩꯌꯦꯕꯀꯣ꯫ ꯑꯉꯥꯡꯁꯦ, ꯑꯉꯥꯡ ꯏꯃꯥ ꯍꯥꯏꯕꯁꯤ ꯀꯅꯥꯅꯣ? ꯏꯄꯥ ꯍꯥꯏꯕꯁꯤꯅ ꯀꯅꯥꯅꯣ? ꯑꯗꯨꯅ ꯏꯃꯥ ꯏꯄꯥꯅ ꯀꯩ ꯊꯧꯗꯥꯡ ꯂꯧꯏ ꯀꯥꯏꯅ ꯑꯩꯅ ꯃꯣꯏꯅ ꯍ꯭ꯌꯨꯃꯦꯅꯤꯇꯤ, ꯍ꯭ꯌꯨꯃꯦꯅꯤꯖꯝꯒꯤ ꯋꯥꯔꯤ ꯔꯤꯂꯦꯁꯟꯒꯁꯦ ꯑꯩꯅ ꯁꯥꯕꯤꯕ ꯃꯇꯝꯗ ꯑꯉꯥꯡꯁꯦ ꯃꯊꯟꯇ ꯀꯞꯄꯛꯄꯒ ꯌꯥꯎꯋꯦꯕ꯫ ꯑꯣꯀꯦ꯫ ꯀꯔꯤꯒꯤꯅꯣ ꯍꯥꯏꯔꯀꯥꯟꯗ ꯕꯕꯥꯅ ꯑꯥꯗ ꯊꯕꯛ ꯀꯟꯅ ꯁꯨꯔꯒ ꯑꯩꯁꯦ ꯄꯩꯁꯥ ꯊꯥꯔꯛꯏꯅꯤꯀꯣ ꯍꯥꯏꯁꯦ ꯁꯥꯔꯒꯤ ꯋꯥꯔꯤꯁꯤꯗ ꯈꯪꯉꯤ ꯀꯥꯏꯅ ꯍꯥꯏꯌꯦꯕꯀꯣ꯫ ꯑꯗꯨ ꯔꯤꯌꯦꯂꯥꯏꯁ ꯇꯧꯍꯟꯕ ꯍꯥꯏꯇꯥꯔꯦ ꯑꯉꯥꯡꯁꯦ꯫ ꯔꯤꯌꯦꯂꯥꯏꯁ ꯇꯧꯔꯛꯄꯀꯣ꯫ ꯅꯪꯅ ꯁꯤꯗ ꯀꯣꯏꯆꯦꯜ ꯆꯦꯜ ꯂꯩꯔꯦꯀꯣ꯫ ꯑꯩꯅ ꯍꯥꯏꯕꯗꯤ ꯑꯣꯖꯥꯗ ꯅꯪ ꯄꯔꯥꯁꯨ ꯐꯥꯗ꯭ꯔꯦ꯫ ꯅꯣꯏ ꯃꯥꯅꯗꯤ ꯑꯥꯗ ꯅꯪ ꯆꯨꯖꯥꯛ ꯂꯣꯏ ꯀꯃꯥꯏꯅ ꯇꯧꯏ? ꯆꯨꯖꯥꯛ ꯕꯣꯔꯥ ꯑꯃ ꯅꯪ ꯆꯨꯖꯥꯛ ꯕꯣꯔꯥ ꯑꯃ ꯂꯩꯔꯀꯥꯟꯗ, ꯌꯣꯜꯂꯀꯥꯟꯗ ꯅꯪꯒꯤ ꯐꯤ ꯊꯥꯔꯛꯀꯅꯤꯅ ꯇꯧꯍꯧꯏ꯫ ꯆꯨꯖꯥꯛꯇꯨ ꯑꯣꯏꯅꯕꯗ ꯅꯪ ꯀꯌꯥꯝ ꯋꯥꯏ꯫ ꯑꯗꯨ ꯃꯥꯅ ꯄꯨꯈꯠꯂꯛꯄꯗ ꯕꯁꯇꯒ ꯁꯤꯒ ꯇꯧꯕꯤꯗꯗꯅ, ꯕꯁꯀꯤ ꯍꯦꯟꯗꯃꯦꯟꯗꯨꯅ, "ꯅꯪ ꯆꯨꯖꯥꯛꯁꯦ ꯁ꯭ꯋꯥꯏ ꯊꯝꯕ ꯌꯥꯔꯣꯏ" ꯀꯥꯏꯅ ꯀꯥꯎꯊꯕꯤꯕ꯫ ꯑꯗꯨ ꯇꯧꯕꯤꯕ, ꯑꯗꯨꯒꯨꯝꯕ ꯃꯌꯥꯝꯗꯨ ꯄꯨꯔꯒ ꯅꯪ ꯋꯥꯅ ꯋꯥꯅ ꯇꯦꯛꯊꯣꯛꯑ ꯄꯨꯔꯒ ꯅꯃꯥꯗꯨꯅ ꯄꯩꯁꯥꯗꯨ ꯄꯥꯏꯔꯀꯥꯟꯗ ꯁ꯭ꯋꯥꯏꯗ ꯍꯨꯃꯥꯡ ꯆꯣꯠ ꯆꯣꯠ ꯇꯧꯔ ꯂꯥꯛꯑꯒ ꯅꯪꯒꯤꯗꯃꯛꯇꯅꯦ ꯄꯣꯔꯛꯄ꯫ ꯑꯗꯣ ꯑꯣꯖꯥꯁꯦ ꯔꯤꯌꯦꯜ ꯂꯥꯏꯐꯇꯗꯤ ꯌꯥꯝ ꯁꯤꯔꯤꯌꯁ ꯑꯣꯏꯕꯤꯕ꯭ꯔꯥ, ꯀꯃꯥꯏꯅ ꯇꯧꯋꯤ? ꯑꯩ ꯁꯤꯔꯤꯌꯁ ꯑꯣꯏ꯫ ꯁꯤꯔꯤꯌꯁ ꯑꯣꯏ꯫ ꯑꯩꯗꯤ ꯌꯥꯝ ꯁꯤꯔꯤꯌꯁ ꯑꯣꯏ, ꯑꯩ ꯌꯥꯝ ꯀꯞꯀꯜꯂꯦ꯫ ꯑꯩꯁꯦ ꯌꯥꯝ ꯀꯞꯀꯜꯂꯦ ꯁꯥꯔ, ꯃꯤꯅꯗꯤ ꯀꯞꯄ ꯃꯥꯟꯗꯕ ꯋꯥꯅꯤ, ꯑꯩ ꯏꯊꯟꯗ ꯌꯥꯝ ꯀꯞꯄꯦꯕ ꯑꯩꯁꯤꯀꯣ꯫ ꯈꯤꯇꯪ ꯃꯤꯒꯤ ꯅꯨꯡꯉꯥꯏꯇꯕ ꯎ ꯌꯥꯗꯦ, ꯑꯃ ꯇꯧ ꯌꯥꯗꯦ, ꯑꯗꯩ ꯊꯃꯣꯏꯁꯦ ꯌꯥꯝ ꯀꯩꯅꯣ, ꯄꯤ ꯌꯥꯝ ꯅꯧꯕ꯫ ꯄꯤ ꯌꯥꯝ ꯅꯧꯋꯦꯕꯀꯣ꯫ ꯑꯣꯖꯥꯅ ꯂꯤꯂꯥ ꯑꯃꯗꯁꯨ ꯍꯥꯏ, "ꯑꯩꯁꯦ ꯄꯤ ꯌꯥꯝ ꯅꯧꯒꯜꯂꯤꯀꯣ" ꯀꯥꯏ꯫ ꯑꯗꯣ ꯑꯩ ꯑꯆꯨꯝꯕ ꯋꯥꯗꯣ ꯑꯣꯏꯕꯩꯔ ꯍꯥꯏꯗꯣꯛꯆꯔꯒꯦ꯫ ꯍꯥꯏꯗꯣꯛꯑꯒꯦ꯫ ꯑꯩ ꯐꯥꯒꯤ ꯁ꯭ꯀ꯭ꯔꯤꯞꯇꯒ ꯅꯠꯇ꯭ꯔꯦꯕ꯫ ꯁ꯭ꯀ꯭ꯔꯤꯞꯇꯒ ꯅꯠꯇꯦ꯫ ꯆꯥꯟꯅꯔꯨꯕ ꯍꯥꯏꯇꯥꯔꯦ, ꯍꯥꯏꯗꯣꯛꯈꯤꯕ ꯑꯗꯨꯝ꯫ ꯑꯗꯨꯃꯥꯏꯅ ꯍꯥꯏꯕ ꯃꯇꯝꯗ ꯑꯉꯥꯡꯁꯦ ꯚꯥꯞ ꯇꯥꯕ ꯑꯗꯨꯃꯥꯏꯅ ꯌꯥꯎꯋꯦ꯫ ꯇꯥꯍꯟꯕ ꯉꯝꯕ ꯌꯥꯝ ꯌꯥꯎꯋꯦꯕ꯫ ꯑꯣꯀꯦ, ꯌꯥꯝ ꯅꯨꯡꯉꯥꯏꯖꯩ ꯑꯣꯖꯥ꯫ ꯑꯩꯈꯣꯏꯒꯤ ꯁꯦꯇꯔꯗꯦ ꯅꯥꯏꯠ ꯁꯣꯒꯤ ꯌꯥꯝ ꯃꯔꯨꯑꯣꯏꯕ ꯇꯥꯡꯀꯛ ꯍꯥꯏꯕ ꯇꯥꯔꯦ, ꯀ꯭ꯋꯤꯛ ꯐꯥꯌꯔ ꯔꯥꯎꯟ ꯍꯥꯏꯗꯅ ꯑꯣꯖꯥꯗ ꯑꯩ ꯀꯣꯏꯁꯟꯁꯦ ꯊꯨꯅ ꯊꯨꯅ ꯍꯪꯖꯕ, ꯑꯣꯖꯥꯅꯁꯨ ꯋꯥꯈꯜꯒ ꯈꯟꯗꯕꯤꯗ ꯊꯨꯅ ꯊꯨꯅ ꯈꯨꯝꯕꯤꯕꯒꯤ ꯔꯥꯎꯟꯗꯨꯅꯤ ꯑꯣꯖꯥ꯫ ꯑꯗꯨ ꯂꯥꯛꯆꯔꯒꯦ ꯑꯣꯖꯥ꯫ Okay, quick fire round with ꯑꯣꯖꯥ ꯇꯣꯜꯍꯟ, ꯑꯣꯖꯥ ꯁꯧꯔꯛꯄ ꯍꯦꯃꯟꯇ꯫ ꯑꯍꯥꯟꯕ ꯀꯣꯏꯁꯟꯁꯦ ꯑꯣꯖꯥ, ꯑꯣꯖꯥꯅ ꯍꯧꯖꯤꯛ ꯐꯥꯎꯕꯗ ꯊꯨꯒꯥꯏꯈꯤꯕ ꯔꯨꯜ ꯍꯥꯏꯇꯥꯔꯦ, ꯄꯨꯟꯁꯤꯒꯤ ꯔꯨꯜꯗ ꯊꯨꯒꯥꯏꯕꯗ ꯄ꯭ꯔꯥꯎꯗ ꯇꯧꯖꯕ ꯍꯥꯏꯇꯥꯔꯦꯅꯦ, "ꯁꯤ ꯔꯨꯜꯁꯦ ꯑꯩ ꯊꯨꯒꯥꯏ ꯇꯧꯖꯩ, ꯑꯩ ꯌꯥꯝ ꯊꯤ ꯅꯨꯡꯉꯥꯏꯖꯩ" ꯈꯟꯖꯕꯁꯦ ꯀꯔꯤ ꯔꯨꯜ ꯊꯨꯒꯥꯏꯕꯤꯒꯦ? ꯂꯤꯂꯥꯗ ꯆꯣꯡꯊꯣꯛ ꯆꯣꯡꯁꯤꯟ ꯇꯧꯕꯗ ꯑꯩ ꯊꯨꯒꯥꯏꯈꯤꯕꯁꯦ ꯁꯨ ꯅꯨꯡꯉꯥꯏ ꯂꯩꯇ꯭ꯔꯦ꯫ ꯆꯣꯡꯊꯣꯛ ꯆꯣꯡꯁꯤꯟ ꯇꯧꯕ? ꯑꯣ꯫ ꯑꯣꯀꯦ꯫ ꯂꯤꯂꯥꯗ ꯆꯣꯡꯊꯣꯛ, ꯑꯃꯗꯧ ꯌꯥꯎꯔꯝ, ꯑꯃꯗꯧ ꯌꯥꯎꯔꯝ ꯇꯧꯕꯁꯦ ꯑꯩ ꯇꯧꯈꯤꯗꯦꯕ꯫ ꯑꯣꯀꯦ, ꯇꯧꯈꯤꯗꯦꯕ꯫ ꯑꯩ ꯑꯗꯨꯃ ꯊꯨꯒꯥꯏꯈ꯭ꯔꯦ꯫ ꯑꯣꯀꯦ, ꯑꯗꯣ ꯑꯣꯖꯥꯒꯤ ꯃꯔꯝꯗ ꯍꯥꯏꯇꯥꯔꯦꯀꯣ, ꯃꯅꯤꯄꯨꯔ ꯄꯨꯝꯕꯗ ꯑꯩꯈꯣꯏꯒꯤ ꯁꯟꯗꯣꯛꯈꯤꯕ ꯅ꯭ꯌꯨꯁ, ꯑꯔꯥꯟꯕ ꯄꯥꯎ ꯍꯥꯏꯇꯥꯔꯦꯅꯦ, ꯀꯔꯤ ꯄꯥꯎꯗꯤ ꯁꯟꯗꯣꯛꯄ ꯂꯩꯕꯤꯒꯦ? ꯑꯩꯒꯤ ꯄꯥꯎꯗ ꯁꯟꯗꯣꯛꯄꯁꯦ, ꯃꯤꯅꯒ ꯁꯟꯗꯣꯛꯈꯤꯕꯁꯦ, ꯊꯣꯏꯅ ꯁꯟꯗꯣꯛꯈꯤꯗꯕ꯭ꯔꯥꯗꯤ ꯈꯜꯂꯤ꯫ ꯑꯣꯀꯦ꯫ ꯑꯣꯀꯦ, ꯃꯊꯪꯁꯤ, ꯑꯣꯖꯥꯒꯤ ꯃꯔꯝꯗ ꯉꯁꯥꯏꯗꯤ ꯋꯥꯔꯤ ꯃꯌꯥꯝ ꯁꯥꯟꯅꯖꯔꯦ ꯑꯣꯖꯥ꯫ ꯑꯣꯖꯥꯒꯤ ꯃꯔꯝꯗ ꯍꯧꯖꯤꯛ ꯐꯥꯎꯕꯗ ꯑꯣꯖꯥꯅ ꯃꯌꯥꯝꯗꯁꯨ ꯇꯣꯏꯅ ꯍꯥꯏꯗꯣꯛꯇꯕ, ꯃꯌꯥꯝꯅꯁꯨ ꯊꯣꯏꯅ ꯈꯪꯉꯝꯃꯣꯏꯅ ꯈꯟꯕ ꯋꯥꯐꯝ ꯑꯍꯨꯝ ꯈꯛꯇꯪ ꯍꯥꯏꯕꯤꯌꯨ ꯍꯥꯏꯇꯥꯔꯒꯗꯤ ꯀꯔꯤ ꯀꯔꯤ ꯍꯥꯏꯕꯤꯅꯤꯡꯉꯤ? ꯑꯩꯅꯁꯨ ꯃꯤꯉꯣꯟꯗꯗꯤ ꯍꯥꯏꯗꯣꯛꯇꯕ꯫ ꯍꯥꯏꯗꯣꯛꯇꯕ, ꯄꯥꯛꯅ ꯍꯥꯏꯗꯣꯛꯇꯕ ꯍꯥꯏꯇꯥꯔꯦ꯫ ꯑꯩꯅ ꯄꯥꯛ ꯍꯥꯏꯗꯣꯛꯇꯕꯁꯤꯀꯣ, ꯂꯤꯂꯥ ꯍꯥꯏꯕꯁꯦ, ꯅꯣꯏꯒꯤ, ꯑꯩꯈꯣꯏꯒꯤ ꯂꯤꯂꯥ ꯍꯥꯏꯕꯁꯦ ꯑꯩꯈꯣꯏꯒꯤ ꯀꯩꯅꯣ ꯅꯠꯇꯦꯀꯣ, ꯑꯩꯈꯣꯏꯒꯤ ꯑꯩꯅ ꯇꯧꯖꯔꯤꯕ ꯄꯣꯠꯁꯦ ꯄꯨꯟꯁꯤꯗ ꯊꯣꯛꯄ ꯄꯣꯠ ꯑꯃꯅꯤ꯫ ꯑꯩꯁꯦ ꯑꯩ ꯍꯥꯏꯗꯣꯛꯇꯦꯀꯣ꯫ ꯍꯥꯏꯗꯣꯛꯇꯦ꯫ ꯍꯥꯏꯗꯣꯛꯇꯦꯀꯣ꯫ ꯑꯣꯀꯦ, ꯑꯃ, ꯑꯅꯤꯁꯨꯕ꯫ ꯑꯗꯒꯤꯗꯤ ꯑꯅꯤꯁꯨꯕꯗꯅꯦꯀꯣ, ꯂꯤꯂꯥ ꯇꯧꯕ ꯃꯤꯁꯦ ꯃꯕꯨꯛ ꯐꯠꯇꯕ ꯌꯥꯗꯦ꯫ ꯑꯣꯖꯥꯁꯦ ꯄꯨꯛ ꯐꯠꯇꯦ ꯍꯥꯏꯕꯤꯅꯤꯡꯗꯣꯏꯔꯣ? ꯅꯠꯇꯦ, ꯃꯕꯨꯛ ꯐꯠꯇꯕ ꯌꯥꯗꯦꯗꯤꯅꯦ, ꯃꯕꯨꯛ ꯐꯠꯇꯕ ꯌꯥꯗꯦꯗꯤ ꯑꯩꯈꯣꯏꯒꯤ ꯄꯨꯛ ꯐꯠꯇꯕ ꯃꯤꯅ ꯇꯧꯕ ꯌꯥꯗꯦ꯫ ꯑꯣꯀꯦ, ꯄꯨꯛ ꯐꯒꯗꯕꯅꯤ ꯍꯥꯏꯕ꯫ ꯄꯨꯛ ꯐꯒꯗꯕꯅꯦꯕ꯫ ꯑꯣꯀꯦ꯫ ꯄꯨꯛ ꯐꯠꯇꯕ ꯃꯤ ꯑꯝꯇ ꯂꯤꯂꯥ ꯌꯥꯎ ꯌꯥꯗꯦ꯫ ꯌꯦꯁ꯫ ꯃꯕꯨꯛ ꯐꯕ ꯃꯤ ꯊꯃꯣꯏ ꯁꯦꯡꯒꯗꯕꯅꯤ, ꯄꯨꯛ ꯐꯒꯗꯕꯅꯤ꯫ ꯑꯐꯥꯎꯕ ꯃꯤ ꯑꯣꯏꯕꯁꯦ ꯃꯕꯨꯛ ꯐꯠꯇꯕ ꯃꯤ ꯑꯝꯇꯅ ꯅꯦꯚꯔ ꯑꯣꯏ ꯉꯝꯃꯣꯏ꯫ ꯑꯣꯀꯦ꯫ ꯃꯤꯅ ꯌꯥꯕ ꯃꯤꯁꯦ ꯃꯕꯨꯛ ꯐꯠꯇꯕ ꯑꯝꯇ ꯌꯥꯕ ꯉꯝꯃꯣꯏ꯫ ꯃꯕꯨꯛ ꯄꯨꯛ ꯐꯒꯗꯕꯅꯤ꯫ ꯑꯣꯀꯦ, ꯑꯍꯨꯝꯁꯨꯕꯁꯦ ꯍꯥꯏꯕꯤꯔꯣ, ꯑꯍꯨꯝꯁꯨꯕ, ꯑꯍꯨꯝꯁꯨꯕ꯫ ꯑꯍꯨꯝꯁꯨꯕꯁꯤꯅꯅꯦ, ꯑꯩꯈꯣꯏ ꯈ꯭ꯋꯥꯏꯗꯒꯤ ꯂꯨꯕꯗꯤꯀꯣ, ꯑꯗꯨꯅ ꯌꯥꯝ ꯆꯨꯝꯃꯁꯨꯅꯦ, ꯌꯥꯝꯅ ꯆꯨꯝꯃꯦꯅ ꯈꯟꯖꯕ ꯋꯥꯐꯝꯁꯦ, ꯍꯣꯏ꯫ ꯍꯧꯅ ꯍꯦꯛꯇ ꯍꯥꯏꯔꯨꯅꯨ꯫ ꯍꯧꯅ ꯍꯦꯛꯇ ꯑꯩꯈꯣꯏꯒꯤ ꯏꯄꯥ ꯏꯄꯥꯁꯤꯡꯅ ꯍꯥꯏꯕꯗ, ꯆꯨꯝꯃꯁꯨ ꯅꯃꯤꯠꯃꯛꯅ ꯍꯦꯛ ꯎꯔꯁꯨ, ꯑꯩꯈꯣꯏꯒꯤ ꯁꯟꯅ ꯎꯔꯣꯛ ꯊꯣꯡ ꯂꯥꯝꯕ ꯎꯏꯁꯨ ꯍꯥꯏꯔꯨꯅꯨ, ꯑꯃꯥꯕꯁ꯭ꯌꯥ ꯑꯍꯤꯡꯗꯥꯏꯗꯣ꯫ ꯑꯣꯀꯦ꯫ ꯑꯗꯨꯅꯤ꯫ ꯑꯣꯀꯦ, ꯑꯣꯀꯦ, ꯃꯊꯪꯗ ꯂꯥꯛꯆꯒꯦ ꯑꯣꯖꯥ, ꯃꯊꯪꯒꯤ ꯀ꯭ꯋꯦꯁꯆꯟꯁꯤ ꯑꯣꯖꯥꯒꯤ ꯐꯦꯚꯔꯦꯠ ꯀꯣꯃꯤꯛ ꯑꯥꯔꯇꯤꯁ, ꯀꯃꯦꯗꯤꯌꯟꯁꯦ, ꯍꯧꯖꯤꯛꯀꯤ ꯂꯩꯔꯤꯕ ꯀꯟꯇꯦꯝꯄꯔꯔꯤꯁꯤꯗ ꯀꯅꯥ ꯑꯣꯏꯕꯤꯒꯦ? ꯍꯧꯖꯤꯛꯀꯤ ꯂꯩꯔꯤꯕ ꯀꯟꯇꯦꯝꯄꯔꯔꯤꯁꯤꯗꯗꯤ ꯑꯩꯅ ꯁꯨꯝ ꯌꯦꯡꯉꯛꯄ ꯃꯇꯝꯗ ꯑꯩꯈꯣꯏ ꯍꯧꯖꯤꯛ ꯂꯩꯔꯤꯕ ꯀꯟꯇꯦꯝꯄꯔꯔꯤꯁꯤꯗꯗꯤ ꯀꯔꯤ ꯍꯥꯏꯗꯣꯏꯅꯣ ꯈꯪꯗ꯭ꯔꯦ꯫ ꯍꯧꯖꯤꯛꯀꯤ ꯑꯉꯥꯡꯁꯤꯡꯁꯤꯗꯗꯤ ꯑꯩꯅ ꯁꯨꯝ ꯌꯦꯡꯉꯛꯄ ꯃꯇꯝꯗ ꯑꯩꯈꯣꯏꯒꯤ ꯄꯤꯁ ꯃꯦꯀꯔꯒꯤ ꯑꯉꯥꯡ ꯁꯟꯇꯣꯁꯇꯣ꯫ ꯁꯟꯇꯣꯁꯁꯦ꯫ ꯑꯗꯨꯒ ꯀꯩꯅꯣꯁꯤꯒ ꯑꯩ ꯄꯥꯝꯃꯦ꯫ ꯑꯣꯀꯦ꯫ ꯑꯩꯈꯣꯏꯒꯤ ꯁꯨꯔꯖꯤꯠ ꯁꯥꯏꯈꯣꯝꯗꯨꯒ ꯄꯥꯝꯃꯦ꯫ ꯁꯨꯔꯖꯤꯠ ꯁꯥꯏꯈꯣꯝꯒ꯫ ꯃꯣꯏꯁꯤꯡꯗꯨ ꯈꯔ ꯑꯩ ꯀꯩꯅꯣ ꯇꯧꯋꯦꯅ ꯈꯜꯂꯤ꯫ ꯑꯣꯖꯥꯅ ꯇꯧꯕꯤꯈꯤꯕ ꯖꯣꯛꯇ ꯍꯥꯏꯇꯥꯔꯦ, ꯂꯤꯂꯥꯗ, ꯃꯤꯅ ꯅꯣꯛꯈꯤꯗꯕ ꯇꯥꯏꯃꯤꯡ ꯌꯥꯎꯔꯛ ꯇꯥꯔꯗꯤ ꯃꯇꯝꯗꯨꯗ ꯑꯣꯖꯥ ꯀꯔꯤ ꯐꯤꯜ ꯇꯧꯕꯤ? ꯑꯁ, ꯌꯥꯝ ꯏꯀꯥꯏꯔꯖꯥꯠꯅꯤꯗ꯫ ꯒꯥꯔꯤ ꯁ꯭ꯇꯥꯔꯠ ꯍꯧꯗꯕꯒ ꯆꯞ ꯃꯥꯟꯅꯩ꯫ ꯒꯥꯔꯤ ꯁ꯭ꯇꯥꯔꯠ ꯌꯥꯡꯅ ꯆꯦꯜꯂꯝꯃꯒ ꯁ꯭ꯇꯥꯔꯠ ꯍꯧꯗꯕꯗ ꯅꯤꯡ ꯀꯥꯏꯕ ꯑꯃ ꯂꯩꯗꯥꯏ? ꯑꯗꯨꯅꯤ꯫ ꯑꯣꯀꯦ, ꯑꯣꯖꯥꯒꯤ ꯄꯨꯟꯁꯤꯗ, ꯑꯣꯖꯥꯒꯤ ꯄꯨꯟꯁꯤ ꯋꯥꯔꯤꯁꯦ ꯂꯥꯏꯔꯤꯛ ꯑꯣꯏꯅ ꯏꯊꯣꯛ ꯇꯥꯔꯒꯗꯤ, ꯕꯥꯏꯑꯣꯒ꯭ꯔꯥꯐꯤ ꯑꯣꯏꯅ, ꯂꯥꯏꯔꯤꯛꯁꯤꯒꯤ ꯃꯃꯤꯡ ꯀꯔꯤ ꯊꯣꯟꯕꯤꯅꯤꯡꯉꯤ, ꯑꯣꯖꯥ? ꯑꯗꯣ ꯂꯥꯏꯔꯤꯛꯁꯦ ꯑꯩꯅ ꯑꯣꯖꯥꯒꯤ ꯄꯨꯟꯁꯤꯗ꯫ ꯑꯩꯒꯤ ꯄꯨꯟꯁꯤꯗꯀꯣ, ꯑꯩꯒꯤ ꯕꯥꯏꯑꯣꯒ꯭ꯔꯥꯐꯤꯒ ꯏꯊꯣꯛ ꯇꯥꯔꯒꯗꯤꯀꯣ, ꯑꯩ ꯂꯥꯏꯔꯤꯛꯁꯤꯒꯤ ꯃꯃꯤꯡꯁꯦ ꯑꯩꯈꯣꯏꯒꯤ ꯊꯥꯖꯔꯨꯗꯅ ꯐꯪꯕ ꯁꯅꯥ ꯃꯇꯨꯝ ꯀꯥꯏꯅ ꯇꯧꯋꯦ꯫ ꯑꯩ ꯁꯨꯡꯊꯥ ꯊꯥꯖꯔꯨꯗꯦ꯫ ꯊꯥꯖꯔꯨꯗꯦ꯫ ꯑꯣꯀꯦ, ꯃꯊꯪꯁꯦ ꯑꯣꯖꯥ, ꯑꯣꯖꯥꯁꯦ ꯀꯅꯥꯅꯣꯝꯅ ꯅꯣꯡꯃꯩꯅ ꯅꯝꯃꯦ꯫ ꯑꯣꯖꯥꯗ ꯑꯣꯞꯁꯟ ꯑꯅꯤꯈꯛ ꯄꯤ꯫ ꯑꯣꯞꯁꯟꯁꯤ ꯑꯅꯤꯁꯤ ꯃꯅꯨꯡꯗ ꯑꯃ ꯈꯟꯒꯗꯕꯅꯤ, ꯈꯟꯗ꯭ꯔꯒꯗꯤ ꯅꯣꯡꯃꯩ ꯃꯔꯨ ꯆꯥꯗꯣꯏꯅꯤꯀꯣ ꯑꯣꯖꯥ꯫ ꯑꯗꯨꯅ ꯑꯣꯞꯁꯟꯁꯦ, ꯑꯍꯥꯟꯕ ꯑꯣꯞꯁꯟꯁꯤ ꯁꯨꯃꯥꯡ ꯂꯤꯂꯥ ꯊꯥꯗꯣꯛꯄ ꯑꯃ꯫ ꯑꯅꯤꯁꯨꯕ ꯑꯣꯞꯁꯟꯁꯤꯅ ꯀꯣꯃꯦꯗꯤ ꯇꯧꯕ ꯊꯥꯗꯣꯛꯄ ꯑꯃ꯫ ꯀꯔꯝꯕ ꯊꯥꯗꯣꯛꯄꯤꯒꯅꯤ? ꯒꯟ ꯄꯣꯏꯟꯇꯅꯤꯀꯣ ꯑꯣꯖꯥ꯫ ꯒꯟ ꯄꯣꯏꯟꯇ ꯍꯥꯏꯔꯛꯄꯀꯣ꯫ ꯑꯃ ꯆꯨꯁ ꯇꯧ ꯇꯥꯔꯦ꯫ ꯑꯗꯣ ꯅꯣꯡꯃꯩ ꯅꯝꯕ ꯊꯥꯗꯣꯛꯄꯤ꯫ ꯅꯣꯡꯃꯩ ꯅꯝꯕ ꯑꯣꯏꯅ ꯊꯥꯗꯣꯛꯄꯤ꯫ ꯑꯩ ꯑꯅꯤꯗꯨ ꯈꯟꯕ ꯉꯝꯃꯣꯏ꯫ ꯑꯗꯨ ꯅꯣꯡꯃꯩ ꯅꯝꯕ ꯑꯣꯏꯅ ꯊꯥꯗꯣꯛꯄꯤꯌꯨ ꯍꯥꯏꯅꯦ꯫ ꯑꯣꯀꯦ꯫ ꯑꯣꯖꯥꯁꯦ ꯍꯌꯦꯡ ꯑꯌꯨꯛ ꯍꯧꯒꯠꯂꯛꯄꯁꯤꯗꯅꯦ ꯑꯣꯖꯥ꯫ ꯑꯣꯖꯥꯁꯦ ꯑꯣꯖꯥ ꯍꯦꯃꯟꯇ ꯑꯣꯏꯅ ꯍꯧꯒꯠꯂꯣꯏꯗꯣꯏꯅꯤꯀꯣ ꯑꯣꯖꯥ꯫ ꯍꯌꯦꯡꯁꯦ ꯍꯧꯒꯠꯂꯛꯄꯗ ꯑꯇꯣꯞꯄ ꯃꯤ ꯑꯃ ꯑꯣꯏꯅ ꯍꯧꯒꯠꯂꯛꯇꯣꯏꯅꯤ꯫ ꯍꯥꯏꯔꯤꯕ ꯃꯤꯑꯣꯏꯁꯤꯅ ꯍꯧꯒꯠꯂꯛ ꯇꯥꯔꯒꯗꯤ ꯑꯣꯖꯥꯅ ꯀꯔꯤ ꯗꯥꯏꯂꯣꯛ, ꯀꯔꯤ ꯋꯥꯍꯩꯒ ꯍꯥꯏꯗꯧ ꯃꯥꯜꯂꯤ ꯍꯦꯛ ꯍꯧꯒꯠꯄꯒꯀꯣ? ꯍꯦꯛ ꯍꯧꯒꯠ- ꯑꯍꯥꯟꯕꯁꯦ ꯆꯥꯔꯂꯤ ꯆꯦꯄ꯭ꯂꯤꯟ ꯑꯣꯏꯅ ꯍꯧꯒꯠꯂꯛ ꯇꯥꯔꯗꯤ ꯀꯔꯤ ꯍꯥꯏꯗꯧ ꯃꯥꯜꯂꯤ? ꯆꯥꯔꯂꯤ ꯆꯦꯄ꯭ꯂꯤꯟ ꯑꯣꯏꯅ ꯍꯥꯏꯗꯣꯛ ꯇꯥꯔꯗꯤ ꯑꯩꯈꯣꯏꯒꯤ ꯀꯔꯤ ꯍꯥꯏꯗꯣꯏꯅꯣ? ꯀꯔꯤ ꯍꯥꯏꯗꯣꯏꯅꯣ ꯈꯪꯗꯦ꯫ ꯑꯣꯀꯦ꯫ ꯆꯥꯔꯂꯤ ꯆꯦꯄ꯭ꯂꯤꯟ ꯑꯣꯏꯅꯒ ꯁꯠꯀ ꯍꯧꯒꯠꯂꯛ ꯇꯥꯔꯒꯗꯤꯀꯣ, ꯑꯩ ꯃꯩꯇꯩꯂꯣꯟ ꯉꯥꯡꯅꯤ꯫ ꯑꯣꯀꯦ꯫ ꯍꯤꯠꯂꯔ ꯑꯣꯏꯅ ꯍꯧꯒꯠꯄꯤꯔꯛ ꯇꯥꯔꯗꯤ ꯀꯃꯥꯏꯅ ꯇꯧꯅꯤ? ꯍꯤꯠꯂꯔ ꯑꯣꯏꯅ ꯍꯧꯒꯠꯂꯛ ꯇꯥꯔꯗꯤꯀꯣ, ꯑꯩ ꯅꯣꯏ ꯅꯍꯥꯟꯈꯩ ꯈꯜꯂꯝꯕꯗꯣ ꯑꯩ ꯉꯁꯤꯗꯩ ꯀꯩꯅꯣ ꯍꯣꯡꯉꯦ꯫ ꯑꯩ ꯉꯁꯤꯗꯩ ꯃꯤꯅꯨꯡꯁꯤ ꯌꯥꯝ ꯂꯩꯔꯦ ꯍꯥꯏꯇꯥꯔꯦ꯫ ꯑꯣꯀꯦ꯫ ꯃꯍꯥꯠꯃꯥ ꯒꯥꯟꯙꯤ ꯑꯣꯏꯅ ꯍꯧꯒꯠꯄꯤꯔꯛꯑꯗꯤ? ꯃꯍꯥꯠꯃꯥ ꯒꯥꯟꯙꯤ꯫ ꯕꯥꯄꯨꯖꯤ, ꯑꯣꯖꯥꯒꯤꯗꯤ ꯕꯥꯄꯨꯖꯤꯒꯁꯨ ꯃꯔꯤ ꯂꯩꯅꯕꯅꯤ꯫ ꯃꯍꯥꯠꯃꯥ ꯒꯥꯟꯙꯤ ꯑꯣꯏꯅ ꯐꯛ ꯍꯧꯒꯠꯂꯛ ꯇꯥꯔꯒꯗꯤꯀꯣ, ꯑꯩꯅ ꯇꯧꯔꯝꯕ ꯂꯩꯕꯥꯛꯁꯤꯗꯤ ꯃꯥꯡꯉꯦꯗꯅ ꯍꯥꯏꯅ ꯍꯥꯏꯅꯤ꯫ ꯑꯣꯀꯦ, ꯑꯩꯈꯣꯏꯒꯤ ꯃꯅꯤꯄꯨꯔꯒꯤ ꯂꯝꯌꯥꯟꯕ ꯑꯣꯖꯥ ꯏꯔꯥꯕꯣꯠ ꯑꯣꯏꯅ ꯍꯧꯒꯠꯄꯤꯔꯛ ꯇꯥꯔꯒꯗꯤ ꯀꯔꯤ ꯍꯥꯏꯕꯤ? ꯍꯧꯖꯤꯛ ꯊꯛ ꯂꯥꯎ ꯍꯧꯒꯠꯂꯛꯄꯗ ꯑꯩꯅ ꯍꯧꯒꯠꯂꯛꯄꯗ, "ꯑꯣ, ꯑꯩ ꯅꯍꯥꯟꯈꯩ ꯂꯧ ꯈꯥꯎꯁꯦ ꯍꯥꯏꯔꯝꯕꯁꯤ ꯃꯦꯆꯤꯟꯅ ꯂꯣꯏ ꯈꯥꯎꯔꯦ" ꯍꯥꯏꯅꯤ꯫ ꯑꯣꯀꯦ꯫ ꯑꯩꯈꯣꯏ ꯍꯥꯟꯅꯒꯤ ꯑꯩꯈꯣꯏꯒꯤ ꯀꯃꯦꯗꯤꯌꯟ ꯍꯥꯏꯕ ꯇꯥꯔꯦ ꯑꯣꯖꯥ, ꯑꯩꯈꯣꯏꯒꯤ ꯌꯥꯝ ꯃꯔꯨ ꯑꯣꯏꯕ ꯑꯩꯈꯣꯏꯒꯤ ꯀꯃꯦꯗꯤꯌꯟ ꯑꯍꯨꯝꯈꯛ ꯍꯥꯏꯇꯥꯔꯦ, ꯂꯥꯏꯑꯣꯏꯈ꯭ꯔꯕ ꯉꯥꯛꯇꯅꯤ꯫ ꯃꯈꯣꯏ ꯑꯍꯨꯝꯁꯤ, ꯂꯥꯏꯑꯣꯏꯈ꯭ꯔꯕ ꯑꯍꯨꯝꯁꯤꯗꯒꯤ ꯑꯃꯈꯛ ꯑꯣꯖꯥꯅ ꯑꯃꯨꯛ ꯍꯜꯂꯛꯄꯒꯤ ꯇꯥꯟꯖꯥ ꯍꯥꯏꯇꯥꯔꯦꯅꯦ, ꯃꯣꯏꯁꯤ ꯄꯨꯔꯛꯄ ꯉꯝꯕꯒꯤ ꯁꯛꯇꯤꯒ ꯐꯪ ꯇꯥꯔꯒꯗꯤ ꯀꯅꯥ ꯄꯨꯕꯤꯔꯛꯀꯅꯤ? ꯃꯤꯑꯣꯏ ꯑꯍꯨꯝꯁꯦ ꯍꯥꯏꯖꯔꯛꯀꯦ꯫ ꯇꯈꯦꯜꯂꯝꯕꯝ ꯑꯣꯖꯥ ꯆꯥꯎꯕ, ꯑꯣꯏꯅꯥꯝ ꯑꯣꯖꯥ ꯕꯥꯕꯨ, ꯃꯌꯥꯡ ꯏꯝꯐꯥꯜ ꯑꯣꯖꯥ ꯇꯣꯝꯕꯤ, ꯑꯍꯨꯝꯁꯤ ꯃꯅꯨꯡꯗ ꯑꯃꯈꯛꯇꯪ ꯄꯨꯔꯛꯄ ꯌꯥꯅꯤ ꯍꯥꯏ ꯇꯥꯔꯗꯤ ꯀꯅꯥ ꯄꯨꯕꯤꯔꯛꯀꯅꯤ ꯑꯣꯖꯥ? ꯑꯃꯈꯛꯇꯪ ꯄꯨꯔꯛꯅꯤ ꯍꯥꯏ ꯇꯥꯔꯗꯤ ꯑꯩ ꯑꯣꯖꯥ ꯕꯥꯕꯨꯁꯤ ꯄꯨꯔꯛꯀꯅꯤ꯫ ꯑꯣꯀꯦ, ꯑꯣꯖꯥ ꯕꯥꯕꯨꯁꯦ꯫ ꯑꯣꯖꯥ ꯕꯥꯕꯨꯁꯤ ꯄꯨꯔꯛꯀꯅꯤ꯫ ꯀꯔꯤ ꯋꯥꯈꯜ ꯂꯥꯛꯄꯤ? ꯋꯥꯍꯩ ꯈꯔ ꯍꯥꯏꯖꯔꯛꯀꯦ꯫ ꯍꯥꯏꯔꯤꯕ ꯋꯥꯍꯩꯁꯦ ꯇꯥꯕꯗ ꯑꯣꯖꯥꯗ ꯄꯨꯛꯅꯤꯡꯗ ꯊꯣꯛꯂꯛꯄ ꯋꯥꯈꯜꯂꯣꯟꯗꯨ ꯐꯣꯡꯗꯣꯛꯄꯤꯌꯨ꯫ ꯄꯣꯂꯤꯇꯤꯛꯁ, ꯔꯥꯖꯅꯤꯇꯤ꯫ ꯔꯥꯖꯅꯤꯇꯤꯁꯦ, ꯑꯐꯕ ꯔꯥꯖꯅꯤꯇꯤ ꯂꯩꯇ꯭ꯔꯒꯗꯤ ꯂꯩꯕꯥꯛ ꯑꯐꯕ ꯑꯣꯏꯔꯣꯏ꯫ ꯑꯣꯀꯦ꯫ ꯁꯤꯅꯦꯃꯥ꯫ ꯁꯤꯅꯦꯃꯥꯁꯤ ꯐꯖꯅ ꯅꯝꯗ꯭ꯔꯒꯗꯤ ꯑꯩꯈꯣꯏꯒꯤ ꯁꯚ꯭ꯌꯇꯥꯁꯤ ꯈꯪꯉꯣꯏ꯫ ꯑꯣꯀꯦ꯫ ꯏꯂꯦꯛꯁꯟ꯫ ꯏꯂꯦꯛꯁꯟꯁꯤ ꯐꯖꯅ ꯇꯧꯗ꯭ꯔꯒꯗꯤꯀꯣ, ꯑꯐꯕ ꯈꯨꯟꯅꯥꯏ ꯊꯣꯛꯂꯛꯑꯣꯏ꯫ ꯑꯣꯀꯦ꯫ ꯀꯣꯃꯦꯗꯤ, ꯑꯣꯖꯥꯒꯤ ꯐꯦꯚꯔꯤꯠ꯫ ꯑꯗꯨꯅ ꯑꯩꯈꯣꯏ ꯉꯁꯥꯏꯒꯤ ꯀꯣꯃꯦꯗꯤꯌꯟ ꯍꯥꯏꯕꯁꯦ, ꯐꯥꯒꯤ ꯇꯧꯕ ꯃꯤꯁꯤꯡꯕꯨ ꯑꯩꯈꯣꯏꯒꯤ ꯏꯀꯥꯏ ꯈꯨꯝꯅꯗ꯭ꯔꯕꯣꯏꯗꯤ ꯑꯆꯨꯝꯕ ꯐꯪꯉꯔꯣꯏ꯫ ꯑꯣꯀꯦ꯫ ꯑꯔꯣꯏꯕꯁꯤ ꯑꯣꯖꯥ, ꯑꯣꯖꯥꯅ ꯀꯔꯤꯒꯨꯝꯕ ꯅꯣꯡꯃꯒꯤ ꯍꯥꯏꯇꯥꯔꯦ, ꯄꯨꯡ 24ꯈꯛꯀꯤ ꯃꯅꯤꯄꯨꯔꯒꯤ ꯆꯤꯐ ꯃꯤꯅꯤꯁꯇꯔ ꯑꯣꯏꯇꯥꯔꯒꯗꯤ ꯀꯔꯝꯕ ꯊꯕꯛ ꯑꯃꯈꯛꯇꯪ ꯇꯧꯕꯤꯔꯝꯒꯦꯅ ꯈꯜꯂꯤ? ꯑꯩꯅ ꯑꯃꯈꯛꯇꯪ ꯇꯧꯒꯗꯕ, ꯅꯣꯏ ꯑꯩꯈꯣꯏꯒꯤ ꯊꯣꯡ ꯁꯥꯔꯣꯏ, ꯀꯔꯤꯝ ꯁꯥꯔꯣꯏ, ꯑꯩꯅ ꯇꯧꯔꯒꯗꯕꯁꯦ, ꯅꯣꯏ ꯂꯩꯔꯤꯕ ꯃꯌꯥꯝꯁꯦ ꯉꯁꯤꯗꯒꯤ ꯑꯃꯨꯛꯇ ꯅꯨꯡꯁꯤꯅꯧꯅ ꯇꯧꯅꯤ꯫ ꯃꯌꯥꯝꯁꯦ ꯅꯨꯡꯁꯤꯅꯔꯣ ꯍꯥꯏꯗꯅ꯫ ꯑꯣꯀꯦ, ꯌꯥꯝ ꯅꯨꯡꯉꯥꯏꯖꯩ ꯑꯣꯖꯥ꯫ ꯉꯁꯤ ꯃꯅꯨꯡ ꯍꯨꯠꯅ ꯁꯦꯇꯔꯗꯦ ꯅꯥꯏꯠ ꯁꯣꯗ ꯑꯣꯖꯥꯅ ꯆꯤꯜꯂꯕ ꯃꯇꯝꯗꯒꯤ ꯃꯇꯝ ꯉꯥꯏꯍꯥꯛ ꯀꯥꯏꯊꯣꯛꯄꯤꯔꯒ ꯂꯦꯡꯊꯣꯛꯄꯤꯔꯒ ꯉꯁꯤꯒꯤ ꯊꯧꯔꯝꯁꯤꯕꯨ ꯊꯋꯥꯏ ꯍꯥꯞꯄꯤꯈꯤꯕ ꯃꯄꯨꯡ ꯐꯥꯍꯟꯕꯒꯤꯗꯃꯛꯇ ꯑꯣꯖꯥꯕꯨ ꯑꯃꯨꯛꯀ ꯍꯟꯅ ꯑꯔꯣꯏꯕꯗ ꯊꯥꯒꯠꯆꯕ ꯐꯣꯡꯗꯣꯛꯆꯔꯤ꯫ ꯌꯦꯁ꯫ ꯂꯣꯏꯁꯤꯜꯂꯛꯄꯁꯤ, this is Likla time, ꯂꯤꯛꯂꯥꯒꯤ ꯃꯥꯏꯀꯩꯗꯒꯤ ꯌꯥꯝ ꯆꯝꯕ ꯈꯨꯗꯣꯜ ꯑꯃꯈꯛ ꯍꯥꯏꯕ ꯇꯥꯔꯦ ꯑꯣꯖꯥ, ꯒꯤꯐ ꯍꯦꯝꯄꯔ ꯑꯃꯗꯤ ꯚꯥꯎꯆꯔꯁꯤ ꯑꯣꯖꯥꯗ ꯈꯨꯗꯣꯜ ꯇꯝꯖꯒꯦ꯫ Thank you so much, ꯑꯣꯖꯥ꯫ Thank you, thank you, thank you. ꯃꯁꯤꯅꯤ ꯉꯁꯤꯒꯤ ꯃꯅꯨꯡ ꯍꯨꯠꯅ ꯁꯦꯇꯔꯗꯦ ꯅꯥꯏꯠ ꯁꯣꯒꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ? ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ ID impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ facebook.com/ImpactTV ꯃꯅꯤꯄꯨꯔꯗ ꯖꯣꯏꯟ ꯇꯧꯕꯤꯔꯒ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫